ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯍꯌꯦꯡ ꯑꯣꯒꯁꯀꯤ ꯇꯥꯔꯤꯛ 16 ꯁꯒꯣꯜꯁꯦꯟ ꯅꯨꯃꯤꯠ ꯑꯁꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯦꯁꯦꯜ ꯁꯦꯁꯟ ꯑꯃ ꯄꯥꯡꯊꯣꯛꯀꯅꯤ ꯍꯥꯏꯅ ꯇꯧꯔꯝꯕꯅꯤ꯫ ꯁ꯭ꯄꯦꯁꯦꯜ ꯁꯦꯁꯟ ꯑꯁꯤ ꯃꯔꯨꯑꯣꯏꯅ ꯐ꯭ꯔꯦꯝꯋꯥꯔꯛ ꯑꯦꯒ꯭ꯔꯤꯃꯦꯟꯠ, ꯃꯅꯤꯄꯨꯔ ꯌꯨꯅꯤꯚꯔꯁꯤꯇꯤꯒꯤ ꯍꯧꯖꯤꯛ ꯂꯩꯔꯤꯕ ꯁꯠꯗꯥꯎꯟ ꯅꯠꯇ꯭ꯔꯒ ꯏꯝꯄꯥꯁ ꯑꯃꯗꯤ ꯕꯣꯔꯗꯔ ꯄꯤꯂꯔ ꯅꯝꯕꯔ 81ꯅꯆꯤꯡꯕ ꯏꯁꯨ ꯃꯌꯥꯝꯁꯤꯡ ꯑꯁꯤ ꯈꯟꯅꯒꯅꯤ ꯍꯥꯏꯕꯒꯤ ꯁ꯭ꯄꯦꯁꯦꯜ ꯑꯗꯨꯒꯨꯝꯂꯕ ꯑꯦꯁꯦꯝꯕ꯭ꯂꯤꯒꯤ ꯁꯦꯁꯟ ꯑꯁꯤ ꯑꯦꯔꯦꯟꯖ ꯇꯧꯔꯦ ꯍꯥꯏꯅ ꯂꯥꯎꯊꯣꯛꯈꯤꯕ ꯂꯩꯕꯅꯤ꯫ ꯁꯤ ꯃꯔꯨꯑꯣꯏꯅ ꯑꯣꯒꯁꯀꯤ ꯇꯥꯔꯤꯛ 10ꯗ ꯍꯥꯟꯅ ꯇꯧꯅꯤ ꯍꯥꯏꯗꯨꯅ ꯖꯨꯂꯥꯏꯒꯤ ꯇꯥꯔꯤꯛ 30ꯗ ꯐꯝꯈꯤꯕ ꯁ꯭ꯇꯦꯠ ꯀꯦꯕꯤꯅꯦꯠꯀꯤ ꯋꯥꯔꯦꯞꯅ ꯂꯧꯈꯤꯕꯅꯤ꯫ ꯑꯗꯨꯕꯨ ꯃꯇꯝ ꯑꯗꯨꯗ ꯁ꯭ꯄꯤꯀꯔꯁꯤ ꯑꯩꯈꯣꯏꯒꯤ ꯑꯣꯐꯤꯁꯤꯌꯦꯜ ꯇꯨꯔ ꯑꯃꯗ ꯂꯩꯈꯤꯕꯅ ꯃꯔꯝ ꯑꯣꯏꯗꯨꯅ ꯇꯥꯔꯤꯛ 16 ꯍꯌꯦꯡꯁꯤ ꯌꯩꯊꯣꯛꯈꯤꯕꯅꯤ꯫ ꯑꯗꯨꯕꯨ ꯉꯔꯥꯡ ꯑꯃꯨꯛ ꯁ꯭ꯇꯦꯠ ꯀꯦꯕꯤꯅꯦꯠꯅ ꯃꯁꯤ ꯄꯨꯡꯌꯩ ꯌꯩꯊꯣꯛꯈ꯭ꯔꯦ ꯍꯥꯏꯕꯒꯤ, ꯇꯧꯔꯔꯣꯏ ꯍꯥꯏꯕꯒꯤ ꯋꯥꯐꯝꯁꯤ ꯐꯣꯡꯗꯣꯛꯄ ꯂꯩꯔꯦ꯫ ꯃꯁꯤꯗ ꯇꯣꯉꯥꯟ ꯇꯣꯉꯥꯟꯕ ꯔꯤꯌꯦꯛꯁꯟ ꯃꯌꯥꯝꯗꯤ ꯂꯥꯛꯅꯔꯤ꯫ ꯑꯗꯨꯕꯨ ꯃꯅꯤꯄꯨꯔꯒꯤ ꯍꯧꯖꯤꯛ ꯑꯣꯏꯔꯤꯕ ꯌꯥꯝ ꯆꯥꯎꯕ ꯏꯁꯨ ꯑꯍꯨꯝꯁꯤꯒꯤ ꯃꯇꯥꯡꯗ ꯈꯟꯅꯅꯕꯒꯤꯗꯃꯛꯇ ꯀꯧꯕ ꯑꯦꯁꯦꯝꯕ꯭ꯂꯤꯒꯤ ꯃꯤꯐꯝꯅꯤꯅ ꯃꯁꯤ ꯃꯤꯌꯥꯝꯅꯁꯨ ꯑꯗꯨꯃꯛ ꯍꯥꯏꯔꯤꯕ ꯃꯤꯐꯝꯁꯦ ꯂꯩꯍꯟꯕꯗꯤ ꯄꯥꯝꯃꯤ꯫ ꯑꯗꯨꯕꯨ ꯂꯩꯉꯥꯛꯀꯤ ꯃꯥꯏꯀꯩꯗꯒꯤꯗꯤ ꯃꯅꯤꯄꯨꯔ ꯂꯩꯉꯥꯛꯀꯤ ꯁ꯭ꯄꯣꯛꯁꯄꯔꯁꯟꯁꯨ ꯑꯣꯏꯕꯤꯔꯤꯕ IPR ꯃꯤꯅꯤꯁꯇꯔꯅ ꯉꯔꯥꯡꯃꯛ ꯐꯣꯡꯗꯣꯛꯈꯤꯕꯁꯤ ꯍꯥꯏꯔꯤꯕ ꯐ꯭ꯔꯦꯝꯋꯥꯔꯛ ꯑꯦꯒ꯭ꯔꯤꯃꯦꯟꯠꯒ ꯃꯔꯤ ꯂꯩꯅꯅꯗꯤ 2017ꯒꯤ ꯗꯤꯁꯦꯝꯕꯔꯒꯤ ꯇꯥꯔꯤꯛ 22ꯗ ꯑꯣꯜꯔꯦꯗꯤ ꯃꯁꯤꯒꯤ ꯔꯦꯖꯣꯂꯨꯁꯟ ꯂꯧꯈꯤꯕ ꯂꯩꯔꯦ꯫ ꯍꯥꯏꯔꯤꯕ ꯔꯦꯖꯣꯂꯨꯁꯟꯗꯨ ꯍꯟꯗꯛꯇ ꯂꯣꯏꯈꯤꯕꯗ ꯉꯥꯏꯔꯤꯕ ꯖꯨꯂꯥꯏꯒꯤ ꯇꯥꯔꯤꯛ 23ꯗ ꯑꯃꯨꯛ ꯅꯣꯡꯖꯨꯒꯤ ꯃꯤꯐꯝꯗ ꯃꯁꯤ ꯑꯃꯨꯛ ꯔꯤꯑꯦꯐꯔꯝ ꯇꯧꯈꯤꯕ ꯂꯩꯔꯦ꯫ ꯃꯔꯝ ꯑꯗꯨꯅ ꯇꯉꯥꯏ ꯐꯗꯕ ꯂꯩꯇꯕ ꯑꯃꯗꯤ ꯊꯣꯏꯗꯣꯛꯅ ꯃꯤꯄꯥꯏꯅꯤꯡꯉꯥꯏ ꯂꯩꯇꯕꯅꯤꯅ ꯍꯥꯏꯔꯤꯕ ꯍꯌꯦꯡꯒꯤ ꯃꯤꯐꯝ ꯑꯁꯤ ꯄꯣꯁꯄꯣꯟ ꯇꯧꯕꯅꯤ ꯍꯥꯏꯕꯒꯤ ꯋꯥꯐꯝꯗꯤ ꯐꯣꯡꯗꯣꯛꯈꯤꯕꯗꯤ ꯂꯩꯔꯦ꯫ ꯍꯥꯏꯔꯤꯕ ꯄꯣꯁꯄꯣꯟ ꯇꯧꯈꯤꯕ ꯑꯁꯤꯗ ꯇꯣꯉꯥꯟ ꯇꯣꯉꯥꯟꯕ ꯄꯣꯂꯤꯇꯤꯀꯦꯜ ꯔꯤꯌꯦꯛꯁꯟ ꯑꯃꯗꯤ ꯁꯤꯚꯤꯜ ꯁꯣꯁꯥꯏꯇꯤꯒꯤ ꯔꯤꯌꯦꯛꯁꯟ ꯂꯥꯛꯄꯅ ꯃꯔꯝ ꯑꯣꯏꯗꯨꯅ ꯉꯁꯤꯒꯤ ꯗꯤꯁꯀꯁꯟ ꯑꯁꯤꯗ ꯈꯟꯅ ꯅꯩꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, BJP Manipur ꯄ꯭ꯔꯗꯦꯁꯀꯤ ꯁ꯭ꯄꯣꯛꯁꯄꯔꯁꯟ ꯑꯣꯏꯕꯤꯔꯤꯕ ꯑꯣꯖꯥ ꯗꯣꯛꯇꯔ R.K. ꯔꯟꯖꯟꯅꯤ꯫ ꯑꯍꯥꯟꯕꯗ ꯑꯣꯖꯥ ꯔꯟꯖꯟꯕꯨ ꯇꯔꯥꯝꯅ ꯑꯣꯛꯆꯔꯤ꯫ Welcome to the show. Appreciate your joining. Also joining us, United Committee ꯃꯅꯤꯄꯨꯔꯒꯤ ꯄ꯭ꯔꯁꯤꯗꯦꯟꯠ ꯑꯣꯏꯕꯤꯔꯤꯕ ꯑꯣꯖꯥ ꯁꯨꯅꯤꯜ ꯀꯔꯥꯝꯅꯤ꯫ ꯑꯣꯖꯥ ꯁꯨꯅꯤꯜꯕꯨꯁꯨ ꯇꯔꯥꯝꯅ ꯑꯣꯛꯆꯔꯤ꯫ Welcome to the show. Appreciate your joining too. And also joining us, Manipur Pradesh Congress Committeeꯒꯤ ꯁ꯭ꯄꯣꯛꯁꯄꯔꯁꯟ, also general secretary ꯑꯣꯏꯕꯤꯔꯤꯕ ꯑꯣꯖꯥ Kh. ꯗꯦꯕꯕ꯭ꯔꯇꯅꯤ꯫ ꯑꯣꯖꯥ ꯗꯦꯕꯕ꯭ꯔꯇꯕꯨꯁꯨ ꯇꯔꯥꯝꯅ ꯑꯣꯛꯆꯔꯤ꯫ Welcome to the show. Appreciate your joining too. ꯑꯍꯥꯟꯕ ꯀ꯭ꯋꯦꯁꯆꯟꯁꯤ ꯑꯣꯖꯥ ꯗꯦꯕꯕ꯭ꯔꯇꯗ ꯑꯗꯨꯃꯛ ꯂꯥꯛꯆꯒꯦ꯫ ꯉꯔꯥꯡ ꯑꯗꯨꯃꯛ ꯑꯩꯈꯣꯏꯒꯤ ꯂꯩꯉꯥꯛꯀꯤ ꯃꯥꯏꯀꯩꯗꯒꯤ ꯍꯌꯦꯡꯒꯤ ꯃꯤꯐꯝ ꯑꯁꯤ ꯌꯩꯊꯣꯛꯑꯒꯅꯤ ꯍꯥꯏꯅ ꯂꯥꯎꯊꯣꯛꯀꯗꯕ ꯄꯨꯡꯖꯥ ꯈꯔ ꯋꯥꯠꯂꯤꯉꯩ ꯃꯇꯝꯗꯒꯤ ꯀꯣꯡꯒ꯭ꯔꯦꯁꯀꯤ ꯃꯥꯏꯀꯩꯗꯒꯤ ꯃꯤꯐꯝꯁꯤ ꯌꯩꯊꯣꯛꯑꯅꯤ ꯍꯥꯏꯕꯒꯤ ꯌꯥꯝ ꯆꯥꯎꯕ ꯏꯟꯐꯣꯔꯃꯦꯁꯟꯒꯨꯝꯕ ꯂꯩꯕ ꯅꯠꯇ꯭ꯔꯒ ꯏꯟꯇꯨꯏꯁꯟ ꯂꯩꯕ ꯃꯥꯜꯂꯦ꯫ ꯑꯣꯜꯔꯦꯗꯤ ꯂꯩꯗꯧ ꯃꯥꯟꯗ꯭ꯔꯦ꯫ ꯃꯔꯝ ꯑꯗꯨꯅ ꯃꯁꯤꯒꯤ ꯃꯔꯥꯏꯕꯛ ꯂꯩꯇꯦ꯫ ꯍꯧꯖꯤꯛ ꯐꯥꯎꯕꯗ MLA 60ꯁꯤꯗ ꯍꯥꯏꯗꯤ ꯂꯦꯇꯔ ꯂꯥꯛꯄꯁꯨ ꯑꯝꯇ ꯂꯩꯇꯦ, ꯆꯦ ꯂꯥꯛꯄ ꯂꯩꯇꯕꯅꯤꯅ ꯃꯁꯤ ꯍꯌꯦꯡꯁꯤ, ꯍꯥꯏꯗꯤ ꯇꯥꯔꯤꯛ 16ꯁꯦ ꯂꯩꯔꯔꯣꯏ ꯍꯥꯏꯕꯒꯤ ꯋꯥꯐꯝ ꯂꯩꯔꯕ꯫ ꯑꯗꯨꯕꯨ ꯂꯩꯕꯥꯛꯀꯤ ꯏꯁꯨ ꯑꯆꯧꯕ ꯃꯌꯥꯝꯁꯦ ꯂꯩꯔꯒ ꯈꯟꯅꯒꯦꯗꯤ ꯍꯥꯏꯗꯗꯅ ꯈꯟꯅꯁꯤ, ꯃꯁꯤ ꯈꯟꯅꯁꯤ ꯍꯥꯏꯔꯒ ꯃꯁꯤꯗꯒꯤ ꯂꯩꯊꯣꯛꯇꯨꯅ ꯆꯦꯟꯕ ꯃꯥꯜꯂꯦ ꯍꯥꯏꯕꯒꯤ ꯇꯣꯉꯥꯟ ꯇꯣꯉꯥꯟꯕ ꯆꯥꯔꯖ ꯇꯧꯔꯤ꯫ ꯇꯁꯦꯡꯅ ꯃꯁꯤ ꯃꯃꯥꯡꯗ ꯔꯦꯖꯣꯂꯨꯁꯟꯁꯨ ꯂꯧꯈꯤꯕ ꯂꯩꯕꯅꯤꯅ, ꯃꯔꯨꯑꯣꯏꯅ ꯐ꯭ꯔꯦꯝꯋꯥꯔꯛ ꯑꯦꯒ꯭ꯔꯤꯃꯦꯟꯠꯀꯤ ꯃꯇꯥꯡꯗ ꯌꯦꯡ ꯇꯥꯔꯒꯗꯤ, ꯀꯔꯤꯒꯤꯗꯃꯛꯇ ꯃꯁꯤꯗꯩꯗ, ꯍꯥꯏꯗꯤ ꯆꯦꯜꯂꯦ ꯅꯠꯇ꯭ꯔꯒ ꯂꯩꯉꯥꯛꯅ ꯀꯤꯕꯗꯒꯤ ꯍꯥꯏꯔꯤꯕ ꯃꯤꯐꯝꯁꯤ ꯄꯣꯁꯄꯣꯟ ꯇꯧꯒꯗꯧꯔꯦ ꯍꯥꯏꯕꯒꯤ ꯋꯥꯐꯝꯁꯤ ꯐꯣꯡꯗꯣꯛꯈꯤꯕꯅ ꯃꯁꯤ ꯄꯣꯂꯤꯇꯤꯁꯥꯏꯖ ꯇꯧꯔꯕ꯭ꯔꯥ ꯍꯥꯏꯕꯒꯤ ꯋꯥꯐꯝꯗꯨꯅꯤ꯫ ꯑꯣꯖꯥ, ꯀꯔꯤ ꯋꯥꯐꯝ ꯊꯝꯕꯤꯅꯤ? ꯍꯧꯖꯤꯛꯀꯤ ꯌꯩꯊꯣꯛꯄꯒꯤ ꯍꯥꯏꯇꯥꯔꯦ, ꯌꯩꯊꯣꯛꯄꯒꯤ ꯔꯤꯖꯟ ꯄꯤꯔꯤꯕꯁꯤ ꯑꯩꯈꯣꯏꯒꯤ ꯁꯔꯀꯥꯔꯒꯤ ꯁ꯭ꯄꯣꯛꯁ ꯄꯔꯁꯟ ꯁ꯭ꯔꯤ, ꯀꯩꯅꯣ, ꯀꯦꯕꯤꯅꯦꯠ ꯃꯤꯅꯤꯁꯇꯔꯁꯨ ꯑꯣꯏꯕ ꯁ꯭ꯔꯤ ꯕꯤꯁ꯭ꯋꯖꯤꯠꯅ ꯄꯤꯔꯤꯕ ꯃꯥꯒꯤ ꯌꯨꯅꯤꯌꯟ ꯀꯦꯕꯤꯅꯦꯠꯀꯤ ꯋꯥꯔꯦꯞ ꯑꯃ ꯂꯧꯔꯕ ꯃꯇꯨꯡꯗ ꯁ꯭ꯇꯦꯟꯗꯤꯡ ꯀꯃꯤꯇꯤꯒꯤ ꯋꯥꯐꯝ ꯑꯗꯨ ꯑꯃꯨꯛ ꯍꯥꯎꯁꯇ ꯄꯨꯊꯣꯛꯂꯒꯅꯤ ꯍꯥꯏꯅ ꯁꯣꯁꯤꯌꯦꯜ ꯃꯤꯗꯤꯌꯥꯗ ꯁꯟꯗꯣꯛꯂꯛꯄ ꯑꯁꯤꯗ ꯒꯚꯔꯟꯃꯦꯟꯠ ꯑꯁꯤꯅꯁꯨ ꯈꯟꯅꯔꯒ ꯄꯣꯁꯄꯣꯟ ꯇꯧꯈꯤꯕꯅꯤ ꯍꯥꯏꯔꯤꯕ ꯋꯥꯐꯝꯁꯤꯗ ꯍꯥꯏꯔꯤꯕ ꯑꯩꯈꯣꯏꯒꯤ ꯀꯦꯟꯁꯦꯜ ꯇꯧꯕ ꯍꯥꯏꯇꯥꯔꯦ꯫ ꯍꯥꯎꯁ ꯑꯃ ꯂꯧꯒꯅꯤ, ꯀꯦꯕꯤꯅꯦꯠꯅ ꯗꯤꯁꯤꯖꯟ ꯂꯧꯔꯕ ꯑꯃ, ꯄꯣꯠ ꯑꯃ ꯄ꯭ꯔꯖꯥꯗ ꯊꯥꯖꯕ ꯄꯤꯔꯕ, ꯀꯦꯕꯤꯅꯦꯠ ꯍꯥꯏꯁꯤ ꯄ꯭ꯔꯖꯥꯒꯤ ꯐꯤꯂꯤꯡꯁꯇꯨ ꯑꯦꯀꯣꯃꯣꯗꯦꯠ ꯇꯧꯔꯤꯅꯤ, ꯃꯥꯗꯤ ꯀꯣꯟꯁꯇꯤꯇ꯭ꯌꯨꯁꯟꯒꯤ ꯃꯇꯨꯡ ꯏꯟꯅꯗꯤ ꯄ꯭ꯔꯖꯥꯒꯤ ꯚꯣꯏꯁꯅꯤ ꯍꯥꯏꯕ ꯇꯥꯏ꯫ ꯑꯗꯣ ꯉꯥꯏꯍꯥꯛ ꯂꯩꯇꯅ ꯍꯟꯗꯣꯛ ꯍꯟꯖꯤꯟ ꯇꯧꯕꯁꯤ ꯂꯥꯏꯕꯛ ꯌꯥꯝ ꯊꯤꯕꯅꯤ꯫ ꯑꯗꯨꯒ ꯀꯦꯟꯁꯦꯂꯦꯁꯟ ꯇꯧꯕꯁꯦ ꯃꯁꯤ ꯑꯦꯔꯔ ꯑꯣꯐ ꯖꯖꯃꯦꯟꯠꯅꯤ ꯀꯦꯕꯤꯅꯦꯠꯀꯤ꯫ ꯑꯩꯗꯤ ꯀꯦꯕꯤꯅꯦꯠꯁꯤ ꯏꯜ ꯑꯦꯗꯚꯥꯏꯁ ꯇꯧꯔꯦꯅ ꯈꯜꯂꯦ꯫ ꯀꯩꯒꯤꯅꯣ ꯍꯥꯏꯕꯗ ꯍꯧꯖꯤꯛ ꯂꯩꯔꯤꯕ ꯑꯩꯈꯣꯏꯒꯤ ꯁ꯭ꯔꯤ ꯁ꯭ꯄꯣꯛꯁ ꯄꯔꯁꯟꯅ, ꯒꯚꯔꯟꯃꯦꯟꯠ ꯁ꯭ꯄꯣꯛꯁ ꯄꯔꯁꯟ ꯑꯣꯅꯔꯦꯕꯜ ꯃꯤꯅꯤꯁꯇꯔꯅ ꯊꯝꯃꯤꯕ ꯍꯧꯖꯤꯛꯀꯤ ꯄꯥꯔꯂꯥꯃꯦꯟꯇꯔꯤ ꯁ꯭ꯇꯦꯟꯗꯤꯡ ꯀꯃꯤꯇꯤꯒꯤ ꯄꯣꯏꯟꯠꯁ ꯑꯃ, ꯃꯥꯒꯤ ꯀꯩꯅꯣꯁꯤ ꯁ꯭ꯇꯦꯟꯖꯥ 3.1.6 ꯁꯤꯗ ꯄꯜꯂꯤꯕ ꯄꯤꯁ ꯇꯣꯛꯀꯤ ꯐꯥꯏꯅꯦꯜ ꯂꯥꯛꯄ ꯀꯥꯟꯗ, ꯀꯩꯅꯣꯁꯤ, ꯑꯔꯣꯏꯕ ꯂꯥꯛꯄ ꯀꯥꯟꯗ ꯁ꯭ꯇꯦꯠ ꯑꯍꯨꯝ, ꯑꯔꯨꯅꯥꯆꯜ, ꯃꯅꯤꯄꯨꯔ, ꯑꯁꯥꯝ ꯌꯥꯎꯅ ꯁ꯭ꯇꯦꯛ ꯍꯣꯜꯗꯔ ꯑꯍꯨꯝꯁꯤ ꯀꯟꯐꯤꯗꯦꯟꯁꯇ ꯄꯨꯔꯛꯑꯒ ꯃꯈꯥ ꯇꯥꯕ ꯆꯠꯊꯒꯅꯤ ꯍꯥꯏꯕꯁꯦ, ꯄꯦꯄꯔ ꯑꯃꯗ ꯑꯩꯅ ꯄꯥꯖꯔꯤꯕ ꯄꯦꯄꯔ ꯄꯣꯛꯅꯐꯝꯗ ꯌꯥꯎꯔꯤꯕꯁꯤꯗꯤ ꯅꯥꯒꯥ ꯄꯤꯁ ꯇꯣꯛꯀꯤ ꯀ꯭ꯂꯣꯖ ꯑꯣꯏꯅ ꯇꯧꯏ, ꯃꯗꯨꯗꯤ ꯅꯠꯇꯦ, ꯁ꯭ꯇꯦꯟꯗꯤꯡ ꯀꯃꯤꯇꯤꯒꯤ ꯄꯣꯠꯇꯨꯅꯤ ꯃꯥꯅ ꯅꯩꯅꯔꯤꯕꯁꯦ꯫ ꯑꯗꯨ ꯌꯧꯅ ꯁ꯭ꯇꯦꯟꯗꯤꯡ ꯀꯃꯤꯇꯤꯒꯤ ꯔꯤꯄꯣꯔꯠꯁꯤ ꯃꯥꯒꯤ 19 ꯖꯨꯂꯥꯏꯗ ꯂꯣꯛ ꯁꯚꯥ ꯑꯃꯁꯨꯡ ꯔꯥꯖ꯭ꯌ ꯁꯚꯥ ꯑꯅꯤꯃꯛꯇ ꯊꯝꯈ꯭ꯔꯦ ꯍꯥꯏꯔꯤꯕ, for further discussion, to carry forward the discussion ꯀꯣ꯫ ꯃꯁꯤ ꯍꯧꯕꯗꯤ ꯁꯦꯞꯇꯦꯝꯕꯔꯒꯤ 1st ꯇꯒꯤ ꯍꯧꯕꯅꯤ, 2017ꯒꯤ꯫ ꯑꯗꯨꯒ ꯃꯦꯒꯤ ꯇꯥꯔꯤꯛ 21, 2018ꯗ ꯃꯥꯒꯤ ꯐꯥꯏꯅꯦꯜ ꯐꯥꯔꯁ ꯗ꯭ꯔꯥꯐ, ꯐꯥꯔꯁ ꯗ꯭ꯔꯥꯐꯇꯨ ꯅꯨꯃꯤꯠꯇꯨꯗ ꯑꯗꯨꯝ ꯑꯗꯨ ꯑꯦꯀꯣꯃꯣꯗꯦꯠ ꯇꯧꯔꯦ, ꯑꯦꯗꯣꯞ ꯇꯧꯔꯒ ꯑꯗꯨꯝ ꯐꯥꯏꯅꯦꯜ ꯗ꯭ꯔꯥꯐ ꯑꯣꯏꯈ꯭ꯔꯦ꯫ ꯑꯗꯨꯒ ꯃꯥꯒꯤ ꯄ꯭ꯔꯣꯁꯤꯖꯔꯦꯜ ꯀꯩꯅꯣꯗꯨ, ꯁ꯭ꯇꯦꯞꯇꯨꯒꯤ ꯃꯇꯨꯡ ꯏꯟꯅ ꯂꯣꯛ ꯁꯚꯥ, ꯔꯥꯖ꯭ꯌ ꯁꯚꯥꯗ 19 ꯖꯨꯂꯥꯏ 2018, ꯃꯃꯥꯡꯒꯤ ꯊꯥꯁꯤꯗ ꯂꯣꯏꯅ ꯊꯝꯈ꯭ꯔꯦꯕ꯫ ꯍꯧꯖꯤꯛ ꯀꯦꯕꯤꯅꯦꯠꯅ ꯑꯃꯨꯛ ꯈꯟꯅꯔꯒ ꯃꯁꯤ ꯄꯥꯔꯂꯥꯃꯦꯟꯠꯇ ꯈꯟꯅꯅꯤ ꯍꯥꯏꯔꯤꯁꯤꯁꯨ ꯑꯩꯗꯤ ꯂꯥꯟꯕ ꯃꯥꯜꯂꯦ ꯍꯥꯏꯅ ꯈꯜꯂꯦ꯫ ꯑꯩꯈꯣꯏ ꯄꯥꯔꯂꯥꯃꯦꯟꯠ ꯄ꯭ꯔꯣꯁꯤꯖꯔꯗꯨ ꯄꯨꯔꯥ ꯅꯩꯅꯗ꯭ꯔꯒꯁꯨ꯫ ꯑꯗꯨꯅ ꯃꯁꯤꯒꯤ ꯁ꯭ꯇꯦꯠꯃꯦꯟ ꯑꯁꯦ ꯑꯦꯔꯔ ꯑꯣꯐ ꯖꯖꯃꯦꯟꯇ ꯅꯠꯇꯅ ꯃꯁꯤ ꯐꯖꯅ ꯗꯥꯏꯖꯦꯁ ꯇꯧꯗꯕ ꯑꯗꯨꯒꯨꯝꯕ ꯀꯦꯕꯤꯅꯦꯠꯀꯤ ꯇꯍꯥ ꯇꯍꯥꯕ ꯗꯤꯁꯤꯖꯟ ꯑꯃꯅꯦꯅ ꯂꯧꯋꯦꯕ꯫ ꯑꯗꯨꯅ ꯃꯁꯤ ꯂꯧꯕꯁꯦ ꯑꯩ ꯈꯤꯇꯪ ꯃꯇꯝ ꯁꯥꯡꯅ ꯂꯧꯖꯒꯦꯀꯣ꯫ ꯃꯁꯤ ꯍꯥꯏꯔꯤꯕ ꯖꯖꯃꯦꯟ ꯄꯨꯝꯅꯃꯛꯁꯦ ꯃꯁꯤ ꯀꯔꯤꯒꯨꯝꯕ ꯑꯃꯠꯇ ꯁ꯭ꯇꯦꯠꯀꯤ ꯇꯦꯔꯤꯇꯣꯔꯤꯌꯦꯜ ꯏꯟꯇꯤꯒ꯭ꯔꯤꯇꯤꯗ ꯁꯣꯛꯀꯗꯕ ꯋꯥꯐꯝ ꯂꯩꯇꯦ ꯍꯥꯏꯅ ꯍꯥꯏꯔꯤꯕꯁꯦ, ꯃꯁꯤꯁꯨ ꯍꯧꯖꯤꯛꯀꯤ ꯁ꯭ꯇꯦꯟꯗꯤꯡ ꯀꯃꯤꯇꯤꯒꯤ ꯔꯤꯄꯣꯔꯠꯁꯦ, ꯃꯁꯤ ꯄꯦꯖ 30ꯃꯨꯛ ꯄꯥꯟꯕ ꯔꯤꯄꯣꯔꯠꯁꯦ ꯐꯖꯅ ꯗꯥꯏꯖꯦꯁ ꯇꯧꯗꯕ ꯃꯥꯜꯂꯦ꯫ ꯑꯩꯗꯤ ꯑꯣꯅꯔꯦꯕꯜ ꯃꯤꯅꯤꯁꯇꯔꯁꯦ ꯃꯁꯤꯁꯨ ꯂꯥꯟꯅ ꯃꯤꯁꯒꯥꯏꯗ ꯇꯧꯔꯦꯅ ꯂꯧꯋꯦꯕ꯫ ꯃꯥꯅ ꯍꯥꯏꯔꯤꯕ ꯁ꯭ꯇꯦꯠꯃꯦꯟꯁꯤꯗꯅꯤꯀꯣ ꯌꯥꯎꯔꯤꯕꯁꯦ, ꯁ꯭ꯇꯦꯠꯃꯦꯟꯗ ꯌꯥꯎꯔꯤꯕ ꯀꯟꯇꯦꯟꯗꯨꯗꯅꯦ ꯑꯩꯅ ꯕꯦꯁ ꯇꯧꯖꯔꯤꯁꯦ꯫ ꯑꯗꯨꯅ ꯑꯅꯤꯃꯛꯁꯦ ꯃꯁꯤ ꯇꯍꯥ ꯇꯍꯥꯅ ꯇꯧꯕ ꯑꯗꯨꯅꯤ ꯑꯩꯈꯣꯏ ꯀꯣꯡꯒ꯭ꯔꯦꯁ ꯄꯥꯔꯇꯤꯅ ꯌꯥꯝꯅ ꯅꯨꯡꯅꯥꯡꯉꯤꯕꯁꯦ꯫ ꯍꯥꯏꯗꯤ ꯑꯁꯨꯛ ꯌꯥꯝꯅ ꯂꯨꯕ, ꯌꯥꯝ ꯀ꯭ꯔꯤꯇꯤꯀꯦꯜ ꯑꯣꯏꯕ ꯄꯦꯔꯤꯌꯗꯁꯤꯗ ꯑꯦꯁꯦꯝꯕ꯭ꯂꯤ ꯀꯧꯒꯅꯤ ꯍꯥꯏꯅ 10ꯗ ꯑꯃꯨꯛ, ꯇꯥꯔꯤꯛ 10ꯗꯨꯁꯨ ꯑꯦꯁꯦꯝꯕ꯭ꯂꯤ ꯀꯧꯕ ꯌꯥꯔꯝꯕꯅꯦꯅ ꯈꯟꯖꯩ꯫ ꯑꯗꯨꯕꯨ ꯑꯣꯅꯔꯦꯕꯜ ꯁ꯭ꯄꯤꯀꯔꯁꯦ ꯃꯇꯝꯗꯨꯗ ꯐꯣꯔꯦꯟ ꯀꯟꯇ꯭ꯔꯤ ꯑꯃꯗ ꯃꯥꯒꯤ ꯑꯣꯐꯤꯁꯤꯌꯦꯜ ꯇꯨꯔ ꯑꯃ ꯆꯠꯄꯅ ꯃꯔꯝ ꯑꯣꯏꯗꯅ ꯃꯥꯁꯦ 12ꯗ ꯍꯜꯂꯛꯀꯅꯦꯅ ꯑꯦꯁꯦꯝꯕ꯭ꯂꯤꯒꯤ ꯃꯥꯒꯤ ꯔꯦꯀꯣꯔꯠꯇꯨꯗ ꯌꯥꯎꯋꯤ ꯍꯥꯏꯅ ꯍꯥꯏ꯫ ꯑꯩ ꯏꯁꯥꯃꯛꯅꯗꯤ ꯎꯗꯦ, ꯑꯩꯈꯣꯏ ꯄꯥꯔꯇꯤꯒꯤ ꯐꯤꯗꯕꯦꯛꯅꯤꯀꯣ꯫ ꯑꯗꯣ ꯑꯣꯅꯔꯦꯕꯜ ꯀꯩꯅꯣꯁꯦ, ꯁ꯭ꯄꯤꯀꯔꯁꯤꯗ ꯂꯩꯕꯥꯛꯀꯤ ꯑꯔꯨꯕ ꯏꯁꯨ ꯑꯃꯗ ꯈꯟꯅꯅꯤ ꯍꯥꯏꯅ ꯇꯥꯔꯤꯛ 10ꯗ ꯀꯧꯏ꯫ 10ꯁꯤ ꯑꯩꯈꯣꯏꯒꯤ ꯃꯣꯟꯁꯨꯟ ꯁꯦꯁꯟ ꯑꯣꯐ ꯄꯥꯔꯂꯥꯃꯦꯟꯠꯁꯤꯒꯤ ꯑꯔꯣꯏꯕ ꯅꯨꯃꯤꯠꯅꯤ꯫ ꯑꯗꯨ ꯐꯥꯎꯒꯤ ꯃꯅꯨꯡꯗ ꯍꯥꯏꯔꯤꯕ ꯁ꯭ꯇꯦꯟꯗꯤꯡ ꯀꯃꯤꯇꯤꯒꯤ ꯔꯤꯄꯣꯔꯠ ꯑꯁꯦ ꯄꯥꯔꯂꯥꯃꯦꯟꯠꯇ ꯊꯝꯃꯕ ꯃꯇꯨꯡꯗ ꯐꯥꯔꯗꯔ ꯗꯤꯁꯀꯁꯟ ꯇꯧꯔꯒ ꯀꯦꯕꯤꯅꯦꯠ ꯑꯃꯨꯛ ꯄꯥꯁ ꯇꯧꯕꯁꯨ ꯌꯥꯏ, ꯅꯠꯇ꯭ꯔꯒ ꯄꯥꯔꯂꯥꯃꯦꯟꯠꯅ ꯃꯈꯥ ꯇꯥꯕ ꯃꯥꯒꯤ ꯄ꯭ꯔꯣꯁꯤꯖꯔꯦꯜ ꯑꯦꯛꯁꯟ ꯂꯧꯈꯠꯈꯤꯕꯁꯨ ꯌꯥꯏꯑꯕ꯫ ꯑꯗꯨꯅ ꯑꯗꯨ ꯌꯥꯝ ꯂꯨꯕ ꯑꯃ ꯂꯧꯅꯤ ꯍꯥꯏꯕꯗ ꯑꯣꯅꯔꯦꯕꯜ ꯁ꯭ꯄꯤꯀꯔꯗ ꯃꯗꯨꯒꯤ ꯀꯝꯃꯨꯅꯤꯀꯦꯁꯟ 10ꯗ ꯑꯩꯈꯣꯏꯒꯤ ꯀꯩꯅꯣ ꯐꯝꯒꯅꯤ ꯍꯥꯏꯁꯦ ꯑꯣꯅꯔꯦꯕꯜ ꯁ꯭ꯄꯤꯀꯔꯁꯨ ꯈꯪꯉꯝꯒꯅꯤ, ꯍꯥꯟꯅ ꯃꯥꯒꯤ ꯍꯥꯎꯁꯇ ꯇꯧꯈꯤꯕ ꯄꯣꯠꯅꯤꯅ꯫ ꯑꯗꯨ ꯃꯥꯅ ꯀꯔꯝꯍꯥꯏꯅ ꯇꯧꯔꯒ ꯃꯥꯁꯤ ꯐꯣꯔꯦꯟ ꯀꯟꯇ꯭ꯔꯤꯗ ꯆꯠꯊꯣꯛꯑꯒ ꯃꯗꯨ ꯌꯩꯊꯣꯛꯄ ꯌꯥꯕꯒꯤ ꯁꯤꯆꯨꯋꯦꯁꯟꯗ ꯊꯝꯃꯤꯕꯅꯣ? ꯋꯥꯟ, ꯇꯨ, ꯑꯗꯨꯒ 16ꯗ ꯑꯃꯨꯛ ꯂꯦꯞꯄꯦ꯫ ꯀꯦꯕꯤꯅꯦꯠꯅ ꯀꯃꯥꯏꯅ ꯇꯧꯗꯅ ꯏꯁꯨ ꯊꯪꯊꯥꯡ ꯅꯥꯏꯅ ꯑꯅꯤꯔꯛꯇ ꯑꯗꯨ ꯌꯥꯝ ꯑꯔꯥꯟꯕ ꯖꯖꯃꯦꯟ ꯃꯊꯪ ꯃꯊꯪ ꯀꯦꯔꯤ ꯐꯣꯔꯋꯥꯔꯗ ꯇꯧꯔꯤꯅꯣ? ꯃꯔꯝꯗꯤ ꯑꯩ ꯏꯁꯨꯁꯤ ꯄꯨꯈꯠꯆꯒꯦꯀꯣ꯫ ꯑꯣꯀꯦ꯫ ꯍꯧꯖꯤꯛꯀꯤ ꯁ꯭ꯇꯦꯟꯗꯤꯡ ꯀꯃꯤꯇꯤꯗ ꯊꯝꯗꯧꯔꯤꯕ, ꯄꯥꯔꯂꯥꯃꯦꯟꯠꯇ ꯄꯨꯊꯣꯔꯒꯁꯨ ꯈꯟꯅꯗꯧꯔꯤꯒꯤ ꯄꯣꯠꯁꯦ, ꯃꯁꯤ ꯑꯩꯈꯣꯏꯅ ꯉꯥꯏꯔꯒ ꯈꯟꯅꯅꯤꯡꯉꯥꯏ ꯂꯩꯇꯦꯕ꯫ ꯕꯤꯀꯣꯖ ꯍꯥꯏꯔꯤꯕ ꯄꯥꯔꯂꯥꯃꯦꯟꯠꯀꯤ ꯁ꯭ꯇꯦꯟꯗꯤꯡ ꯀꯃꯤꯇꯤꯒꯤ ꯔꯤꯄꯣꯔꯠꯁꯦ ꯑꯣꯜꯔꯦꯗꯤ ꯃꯤꯅꯤꯁꯇꯔ ꯑꯃꯁꯨꯡ ꯀꯦꯕꯤꯅꯦꯠꯀꯤ ꯈꯨꯠꯇ ꯂꯩꯔꯦ ꯍꯥꯏꯕꯁꯤ ꯁ꯭ꯇꯦꯠꯃꯦꯟꯠꯁꯤꯅ ꯇꯥꯛꯑꯦꯕ꯫ ꯁ꯭ꯇꯦꯠꯃꯦꯟꯠꯗꯨꯗ ꯑꯩꯈꯣꯏ ꯃꯥꯒꯤ ꯃꯅꯤꯄꯨꯔꯒꯤ ꯔꯤꯐꯔ ꯇꯧꯕ, ꯃꯅꯤꯄꯨꯔꯒꯤ ꯃꯦꯇꯔꯗ ꯔꯤꯐꯔ ꯇꯧꯕ ꯑꯩ ꯄꯣꯏꯟꯠ ꯈꯔꯗ ꯅꯩꯅꯖꯒꯦꯀꯣ꯫ ꯍꯧꯖꯤꯛꯀꯤ ꯍꯥꯏꯔꯤꯕ 3.1.6ꯁꯦ, ꯃꯁꯤꯗ ꯍꯥꯏꯔꯤꯕꯁꯤꯁꯨ ꯑꯣꯅꯔꯦꯕꯜ ꯃꯤꯅꯤꯁꯇꯔꯅ ꯑꯦꯖ ꯑꯦ ꯁ꯭ꯄꯣꯛꯁꯃꯦꯟ ꯊꯝꯃꯤꯕ ꯄꯣꯠꯁꯤꯁꯨ ꯈꯦꯠꯅꯩ꯫ ꯑꯩ ꯑꯝꯇ ꯄꯥꯊꯣꯛꯆꯒꯦ꯫ The committee ꯍꯥꯏꯕꯗꯤ Parliamentary Standing Committee observes that any final agreement will have some implications for the three states, viz. Manipur, Arunachal Pradesh, Assam, where Nagas are residing in certain areas. The committee is of the considered view that any agreement that may be finally arrived at must allay the fears of the stakeholders in these states. The state governments must be kept abreast with the emerging dynamics of the talk ꯅꯦꯕ꯫ ꯇꯣꯛꯁꯤꯒꯤ ꯗꯥꯏꯅꯥꯃꯤꯛꯁꯦ is so important. ꯑꯗꯨ ꯁ꯭ꯇꯦꯠ ꯑꯍꯨꯝꯁꯤꯗ ꯈꯪꯍꯟꯒꯗꯕꯅꯤ ꯍꯥꯏꯕꯅꯤ꯫ ꯃꯁꯤꯗꯤ ꯁ꯭ꯇꯦꯠ ꯑꯍꯨꯝꯁꯤꯒꯤ ꯌꯥꯔꯀꯥꯟꯗ ꯇꯧ ꯍꯥꯏꯕꯗꯤ ꯀꯩꯁꯨ ꯂꯩꯇꯦꯅ꯫ ꯑꯩ ꯏꯟꯇꯔꯄ꯭ꯔꯤꯇꯦꯁꯟꯅꯤꯀꯣ꯫ Then ꯍꯧꯖꯤꯛꯀꯤ ꯀꯩꯅꯣꯗ 3.1.8ꯇ ꯑꯃ ꯀꯃꯤꯇꯤꯁꯤꯅ, ꯀꯃꯤꯇꯤꯒꯤ ꯐ꯭ꯔꯦꯝꯋꯥꯔꯛ ꯄꯣꯏꯟꯠ ꯃꯉꯥꯗꯅꯤ ꯀꯃꯤꯇꯤ ꯐ꯭ꯔꯦꯝ ꯇꯧꯔꯤꯁꯦ꯫ ꯀꯃꯤꯇꯤꯁꯤꯒꯤ ꯃꯥꯒꯤ ꯋꯥꯔꯀꯤꯡ ꯐ꯭ꯔꯦꯝꯋꯥꯔꯛꯁꯦ ꯄꯣꯏꯟꯠ ꯃꯉꯥꯗꯅꯦꯕ꯫ ꯕꯦꯛꯒ꯭ꯔꯥꯎꯟ ꯅꯣꯠ, ꯀꯩꯅꯣ, ꯑꯦꯅꯤꯒꯤ ꯁ꯭ꯇꯦꯠꯀꯤ ꯃꯇꯥꯡꯗ ꯍꯣꯝꯒꯤ background note, annual report of Ministry of Home Affairs, presentation made by interlocutor RN Ravi, DIB, Department of IB, ꯑꯗꯣ ꯍꯣꯝꯒꯤ ꯁꯦꯀ꯭ꯔꯦꯇꯔꯤꯅ ꯄꯤꯕ ꯐꯤꯗꯕꯦꯛꯇꯨꯗ, ꯑꯗ ꯅꯥꯒꯥ ꯄꯤꯁ ꯇꯣꯛꯀꯤ ꯀꯟꯇꯦꯟꯇꯨꯒꯤ ꯃꯅꯨꯡꯗ ꯄꯤꯕ ꯁꯤꯒꯤ ꯐ꯭ꯔꯦꯝꯋꯥꯔꯛꯅꯦ, Crime Report in India 2016ꯒꯤꯅꯦ, seven report of the Second Administrative Reform Commission, framework ꯃꯉꯥꯁꯤꯒꯤ ꯃꯅꯨꯡ, ꯍꯥꯏꯗꯤ ꯒꯥꯏꯗꯂꯥꯏꯟ ꯃꯉꯥꯁꯤꯒꯤ, ꯁꯤꯒꯤ ꯕꯦꯛꯒ꯭ꯔꯥꯎꯟꯗꯅꯦꯕ ꯁ꯭ꯇꯗꯤ ꯇꯧꯔꯤꯕꯁꯦ꯫ ꯑꯗꯨꯅ ꯍꯧꯖꯤꯛꯇ ꯂꯩꯔꯤꯕ ꯃꯥꯅ ꯍꯥꯏꯔꯤꯕ, ꯀꯅꯥꯅ ꯏꯟꯐꯣꯔꯝ ꯇꯧꯒꯦꯗ, ꯏꯟꯇꯔꯂꯣꯀ꯭ꯌꯨꯇꯔꯁꯤꯅ ꯏꯟꯐꯣꯔꯝ ꯇꯧꯋꯦꯕ ꯀꯃꯤꯇꯤꯗ, was informed the contours, ꯍꯥꯏꯕꯗꯤ of the agreement, framework ꯑꯦꯒ꯭ꯔꯤꯃꯦꯟꯠꯒꯤ ꯀꯟꯇꯨꯔ, ꯍꯥꯏꯗꯤ ꯀꯥꯆꯤꯟ ꯀꯣꯌꯥ ꯃꯌꯥꯝꯁꯦ, ꯃꯁꯤ ꯄꯟꯗꯦ, ꯃꯗꯨꯗꯤ ꯄꯟꯗꯦ ꯑꯦꯒ꯭ꯔꯤꯃꯦꯟꯠꯇ, ꯑꯗꯨꯗꯤ ꯀꯣꯟꯅ ꯈꯟꯅꯔꯒ ꯇꯧꯒꯗꯕꯅꯤ ꯍꯥꯏꯔꯦꯕ꯫ ꯗꯦꯠ ꯃꯤꯟꯁ ꯀꯟꯇꯨꯔꯁꯤꯁꯨ ꯃꯣꯏ ꯈꯪꯉꯦ ꯍꯥꯏꯕꯅꯦꯕ꯫ ꯑꯗꯨ ꯃꯣꯏꯁꯨ ꯈꯪꯉꯦ ꯍꯥꯏꯔꯦꯕ ꯔꯤꯄꯣꯔꯠꯁꯤꯗ꯫ Then 3.1.9ꯗ ꯑꯥꯔꯇꯤꯀꯜ 37Aꯁꯦ, 371Aꯁꯦ, ꯁꯤꯗꯩꯁꯤꯗ ꯑꯃꯨꯛ ꯍꯥꯏꯕ, ꯑꯦꯁ, ꯀꯩꯅꯣ, ꯑꯗꯨ ꯑꯣꯏꯇꯥꯔꯗꯤ ꯀꯃꯤꯇꯤꯅ ꯁ꯭ꯄꯦꯁꯦꯜ ꯑꯦꯔꯦꯟꯖꯃꯦꯟ ꯑꯃ ꯆꯪꯒꯅꯤꯁꯦ ꯉꯁꯥꯏꯒꯤ 3.1.8ꯇ ꯍꯥꯏꯔꯦꯕ꯫ ꯑꯗꯨꯒ ꯁ꯭ꯄꯦꯁꯦꯜ ꯑꯦꯔꯦꯟꯖꯃꯦꯟꯁꯦ ꯀꯩꯅꯣ ꯍꯥꯏꯅ ꯄꯥꯔꯂꯥꯃꯦꯟꯇꯔꯤ ꯁ꯭ꯇꯦꯟꯗꯤꯡ ꯀꯃꯤꯇꯤꯁꯤꯅ ꯍꯪꯕ ꯀꯥꯟꯗ, ꯃꯈꯣꯏꯅ ꯈꯨꯝꯃꯤꯁꯦ, ꯍꯣꯝꯅ ꯈꯨꯝꯃꯤꯁꯤ, a similar kind of status with some local variation and some change to the Nagas in the neighbouring states can be explored. ꯑꯣꯀꯦ, 371ꯁꯤꯒ ꯍꯥꯏꯔꯞ ꯃꯥꯟꯅꯕ꯫ ꯑꯗꯨꯃ ꯂꯩꯀꯣ꯫ ꯁꯤ ꯃꯊꯪ ꯃꯊꯪ ꯂꯥꯛꯑꯒ ꯂꯥꯁ ꯄꯣꯏꯟꯠꯇꯨꯅꯦ ꯑꯩꯅ ꯌꯥꯝ ꯀꯟꯅ ꯃꯌꯥꯝ ꯁꯤ ꯄꯕ꯭ꯂꯤꯛ ꯑꯣꯄꯤꯅꯤꯌꯟ ꯀꯩꯅꯣꯗ ꯗꯣꯃꯦꯟꯗ ꯊꯝꯅꯤꯡꯉꯤꯕꯁꯦ꯫ ꯑꯔꯣꯏ ꯑꯩꯈꯣꯏꯒꯤ 3.1.11ꯗ, "The committee therefore strongly recommends that the ministry should prepare a detailed and a generous rehabilitation cum settlement scheme for the cadres who will surrender as part of the agreement" ꯀꯣ꯫ "The committee also recommends that the government should nevertheless proactively stay prepared for any kind of scenario that may emerge in the aftermath of this agreement and keeping the security forces and the intelligence agencies on the alert." ꯁꯤ ꯃꯤꯟ ꯇꯧꯔꯤꯁꯤ ꯀꯩ ꯍꯥꯏꯅꯣ? Aftermath of the agreement, conclusion of the agreementꯁꯤꯒꯤ ꯊꯣꯛꯂꯛꯀꯗꯕ ꯄꯣꯠꯇꯨ ꯃꯌꯥꯝ ꯚꯤꯖꯨꯋꯂꯥꯏꯁ ꯇꯧꯔꯦ꯫ ꯁꯤꯒꯤ ꯑꯦꯟꯇꯥꯌꯔ ꯀꯩꯅꯣꯁꯦ ꯄ꯭ꯔꯖꯥꯅ ꯍꯌꯦꯡ ꯄꯥꯔꯛꯄ ꯀꯥꯟꯗ ꯂꯣꯏꯅ ꯈꯪꯒꯅꯦꯕ꯫ ꯑꯗꯨ ꯑꯣꯏꯇꯥꯔꯗꯤ 3.1.6 ꯄꯥꯕꯤꯔꯤꯕ ꯀꯦꯕꯤꯅꯦꯠꯅ ꯁꯤꯒꯤ 3.1.11ꯁꯦ ꯄꯥꯗ꯭ꯔꯤꯕ ꯀꯩꯒꯤꯅꯣ? ꯑꯩꯅ ꯊꯝꯖꯔꯤꯕ ꯋꯥꯗꯤ ꯍꯧꯖꯤꯛꯀꯤ ꯀꯩꯅꯣꯁꯦ, ꯀꯩꯅꯣꯒꯤ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯒꯤ ꯔꯤꯄꯣꯔꯠꯁꯦ ꯏꯚꯤꯗꯦꯟꯠꯂꯤ ꯍꯦꯛ ꯌꯦꯡꯕꯗ ꯃꯁꯥ ꯅꯥꯕꯗꯧꯅꯁꯨ ꯎꯏꯌꯦꯕ꯫ ꯔꯤꯖꯟꯗꯤ ꯀꯩꯅꯣꯗ, ꯁꯤꯒꯤ ꯃꯥꯒꯤ ꯄꯦꯖ 9ꯒꯤ 2.4 ꯀꯂꯝꯗ, ꯑꯟꯗꯔ 2.4.1ꯗ ꯁꯤꯗ ꯃꯦꯟꯁꯟ ꯑꯃ ꯇꯧꯔꯦ, ꯑꯦꯔꯔꯅꯤꯀꯣ꯫ ꯑꯗꯨꯗ ꯐꯖꯅ ꯃꯈꯣꯏꯁꯤ ꯑꯦꯗꯤꯀ꯭ꯋꯦꯠ ꯁ꯭ꯇꯗꯤ ꯇꯧꯗꯕꯗꯧꯅ ꯌꯥꯎꯕꯒꯤ ꯄꯣꯠ ꯑꯃꯁꯨ ꯎꯔꯦꯕ꯫ ꯐꯦꯛ, ꯈ꯭ꯋꯥꯏꯗꯒꯤ ꯆꯥꯎꯕ fact about the geographical holding of the Manipur valley ꯀꯣ, ꯑꯗꯨꯁꯨ ꯏꯔꯦꯕ꯫ "The valley region of Manipur, comprising 25% of the land of the state, is resided by the Meiteis. The Meiteis occupy a dominant position in the political and economic system of Manipur." ꯃꯁꯤꯗꯤ ꯌꯥꯝ ꯊꯤꯅ ꯃꯩꯇꯩꯁꯤ ꯏꯂꯤꯚꯦꯠ ꯇꯧꯔꯒ ꯑꯇꯩꯁꯤ ꯑꯃꯨꯛ, ꯍꯥꯏꯗꯤ ꯁꯦꯔꯥꯟ ꯇꯨꯔꯥꯟ ꯗꯤꯚꯥꯏꯗ ꯑꯦꯟ ꯔꯨꯜ ꯇꯧꯔꯦ꯫ ꯗꯤꯚꯥꯏꯁꯤꯞ ꯑꯣꯏꯕ ꯃꯤꯠꯌꯦꯡ ꯑꯃ ꯑꯗꯨꯋꯥꯏꯗ ꯃꯃꯤ ꯇꯥꯏ ꯍꯥꯏꯕꯅꯤ꯫ ꯀꯣꯡꯒ꯭ꯔꯦꯁꯀꯤ ꯑꯣꯄꯤꯅꯤꯌꯟꯗꯤ, "These points, unhealthy points of the PSC report is debatable now." ꯍꯥꯏꯗꯤ ꯄꯥꯔꯂꯥꯃꯦꯟꯗ ꯊꯣꯛꯇ꯭ꯔꯤꯉꯩꯗ ꯑꯦꯃꯦꯟ ꯇꯧꯕ ꯌꯥꯅꯕꯒꯤꯗꯃꯛꯇ ꯁ꯭ꯇꯦꯠꯀꯤ ꯑꯦꯁꯦꯝꯕ꯭ꯂꯤꯗ ꯗꯤꯕꯦꯇꯦꯕꯜ ꯑꯣꯏ ꯍꯥꯏꯔꯤꯕ꯫ ꯑꯣꯀꯦ, ꯗꯤꯕꯦꯇꯦꯕꯜ ꯑꯣꯏ, ꯃꯁꯤ ꯃꯌꯥꯝꯁꯦ ꯈꯟꯅꯁꯤ ꯍꯥꯏꯕꯅꯤ, ꯑꯗꯨꯕꯨ ꯍꯧꯖꯤꯛꯇꯤ ꯃꯤꯐꯝꯁꯤ ꯀꯦꯟꯁꯦꯜ ꯇꯧꯈ꯭ꯔꯦ꯫ ꯁꯤ ꯃꯌꯥꯝ ꯍꯥꯏꯗꯤ 3.1.6 ꯃꯣꯏ ꯗꯤꯐꯦꯟ ꯇꯧꯖꯕ ꯌꯥꯕ ꯄꯣꯏꯟꯠꯇꯨ ꯈꯛꯇ ꯄꯨꯊꯣꯛꯂꯒ ꯑꯇꯩꯒꯤ ꯀ꯭ꯔꯤꯇꯤꯀꯦꯜ ꯄꯣꯏꯟꯠ ꯌꯥꯝ ꯂꯩꯈ꯭ꯔꯦꯀꯣ꯫ ꯁꯤꯒꯤ ꯁꯦꯁꯟꯗ꯫ ꯑꯗꯨꯅ ꯃꯁꯤꯒꯤꯁꯦ ꯃꯦꯂꯥꯐꯥꯏꯠ ꯏꯟꯇꯦꯟꯁꯟꯗ ꯇꯧꯕꯅꯤ ꯍꯥꯏꯅ ꯂꯧꯏ꯫ ꯑꯗꯨꯅ ꯃꯁꯤ ꯑꯩꯈꯣꯏ ꯌꯥꯖꯅꯤꯡꯗꯦ꯫ ꯍꯧꯖꯤꯛꯀꯤ ꯂꯩꯔꯤꯕ ꯄꯣꯏꯟꯠꯁꯤꯡꯁꯦ, PAC ꯔꯤꯄꯣꯔꯠꯁꯦ ꯐꯪꯉꯕꯅꯤꯅ ꯄꯕ꯭ꯂꯤꯛ ꯗꯣꯃꯦꯟꯗ, now it is debatable, debatable with evidence꯫ ꯍꯧꯖꯤꯛ ꯑꯩꯅ ꯊꯝꯖꯔꯤꯕ ꯄꯣꯏꯟꯠ ꯑꯗꯨꯅꯤ꯫ ꯗꯥꯏꯅꯥꯃꯤꯛꯁꯇꯤ ꯉꯁꯥꯏ ꯂꯦꯟ ꯍꯣꯜꯗꯤꯡꯗꯤ ꯂꯥꯛꯀꯗꯣꯏꯅꯦꯕ꯫ ꯑꯗꯨꯅ ꯃꯁꯤꯒꯤ ꯗꯥꯏꯅꯥꯃꯤꯛꯁꯦ ꯗꯤꯕꯦꯇꯦꯕꯜ ꯑꯣꯏ꯫ ꯑꯣꯀꯦ, ꯁ꯭ꯇꯦꯟꯗꯤꯡ ꯀꯃꯤꯇꯤꯒꯤ ꯄꯣꯏꯟꯠ ꯃꯌꯥꯝꯁꯤꯗ ꯗꯤꯕꯦꯇꯦꯕꯜ ꯑꯣꯏꯕ ꯄꯣꯏꯟꯠ ꯃꯌꯥꯝ ꯌꯥꯎꯔꯤ, ꯃꯔꯝꯗꯨꯅ ꯃꯁꯤ ꯈꯟꯅꯁꯤ ꯍꯥꯏꯕꯅꯤ꯫ ꯑꯗꯨꯕꯨ ꯍꯌꯦꯡꯒꯤ ꯃꯤꯐꯝ ꯑꯁꯤ ꯃꯁꯤ ꯄꯣꯁꯄꯣꯟ ꯇꯧꯈꯤ꯫ ꯑꯩꯈꯣꯏꯅ ꯐꯖꯅ ꯈꯟꯅꯔꯒ ꯑꯩꯈꯣꯏꯒꯤ ꯁ꯭ꯇꯦꯠꯅ ꯌꯥꯗꯦ ꯍꯥꯏꯕ ꯍꯥꯏꯔꯒꯗꯤ ꯍꯧꯖꯤꯛ ꯁꯦꯝꯗꯣꯛꯄ ꯌꯥꯅꯦꯕ꯫ ꯄꯥꯔꯂꯥꯃꯦꯟꯠꯇ ꯂꯥꯛꯑꯀꯥꯟꯗꯗꯤ ꯁ꯭ꯇꯦꯠꯅ ꯄꯥꯔꯂꯥꯃꯦꯟꯠꯀꯤ ꯑꯥꯐꯇꯔ 6 ꯃꯟꯊꯁ, ꯊꯥ 6ꯀꯤ ꯃꯇꯨꯡꯗ ꯏꯝꯄ꯭ꯂꯤꯃꯦꯟꯠ ꯐꯥꯎ ꯇꯧꯈꯤꯕꯒꯤ ꯐꯤꯕꯝ ꯂꯥꯛꯇꯣꯏꯅꯤ꯫ ꯏꯝꯄ꯭ꯂꯤꯃꯦꯟꯠ ꯇꯧꯕꯗ ꯑꯩꯈꯣꯏ ꯁ꯭ꯇꯦꯠꯅ ꯀꯩꯗꯧ ꯉꯝꯒꯦꯕ? ꯁ꯭ꯇꯦꯠ ꯀꯩꯁꯨ ꯇꯧ ꯉꯝꯃꯣꯏ꯫ ꯑꯗꯨꯅ ꯈꯟꯅꯍꯧꯁꯦ ꯍꯥꯏꯕꯅꯤ꯫ ꯌꯥꯝ ꯂꯥꯛꯇ꯭ꯔꯤꯉꯩꯗ, BJPꯗ ꯂꯥꯛꯆꯗ꯭ꯔꯤꯉꯩꯗ ꯑꯩ ꯑꯣꯖꯥ ꯁꯨꯅꯤꯜꯗꯁꯨ ꯂꯥꯛꯆꯔꯝꯒꯦ꯫ ꯍꯌꯦꯡꯁꯤ ꯑꯦꯁꯦꯝꯕ꯭ꯂꯤꯒꯤ ꯁ꯭ꯄꯦꯁꯦꯜ ꯃꯤꯐꯝ ꯂꯩ ꯍꯥꯏꯗꯨꯅ ꯃꯤꯐꯝꯁꯤꯒꯤ ꯃꯥꯡꯖꯧꯅꯅ ꯉꯁꯤꯒꯤ ꯅꯨꯡꯗꯥꯡ ꯑꯁꯤ ꯃꯩꯔꯥ ꯔꯦꯂꯤ ꯆꯠꯄ, ꯑꯗꯨꯒ ꯍꯌꯦꯡ ꯃꯅꯤꯄꯨꯔꯒꯤ ꯃꯐꯝ ꯀꯌꯥ ꯀꯌꯥ ꯇꯣꯉꯥꯟ ꯇꯣꯉꯥꯟꯕ ꯃꯐꯝꯁꯤꯡꯗ ꯋꯥꯀꯠ ꯃꯤꯐꯝꯅꯆꯤꯡꯕ ꯐꯝꯃꯒ ꯑꯩꯈꯣꯏꯒꯤ MLA 60ꯁꯤꯅ, ꯃꯤꯍꯨꯠ 60ꯁꯤꯅ, ꯃꯤꯌꯥꯝꯒꯤ ꯃꯤꯍꯨꯠ 60ꯁꯤꯅ ꯍꯦꯟꯅ ꯁ꯭ꯇꯔꯣꯡꯒꯔ ꯑꯣꯏꯕ ꯋꯥꯔꯦꯞ ꯂꯧꯔꯛꯅꯕ ꯍꯥꯏꯗꯨꯅ ꯃꯁꯤꯒꯤ ꯀꯩ, ꯄ꯭ꯔꯦꯁꯔ ꯑꯃ ꯄꯤꯅꯅꯕ ꯍꯥꯏꯗꯤ ꯑꯗꯨꯒꯤ ꯌꯥꯝ ꯀꯟꯅ ꯑꯦꯔꯦꯟꯖꯃꯦꯟꯠꯁꯨ ꯇꯧꯕꯤꯔꯤ ꯌꯨꯅꯥꯏꯇꯦꯗ ꯀꯃꯤꯇꯤ ꯃꯅꯤꯄꯨꯔꯅ꯫ ꯑꯗꯨꯕꯨ ꯍꯌꯦꯡꯒꯤꯁꯤ ꯄꯣꯁꯄꯣꯟ ꯇꯧꯊꯣꯛꯈ꯭ꯔꯦ, ꯂꯧꯊꯣꯛꯈ꯭ꯔꯦ꯫ ꯀꯔꯤ ꯍꯥꯏꯕꯤꯅꯤꯡꯉꯤ? ꯁꯤꯗꯤ ꯈ꯭ꯋꯥꯏꯗꯒꯤ ꯂꯥꯏꯕꯛ ꯊꯤꯕ ꯑꯃꯅꯦꯅ ꯍꯥꯏꯕ ꯇꯥꯔꯦ꯫ ꯃꯔꯝꯗꯤ ꯍꯧꯖꯤꯛ ꯑꯩꯈꯣꯏꯅ ꯇꯥꯡ 10ꯗꯁꯨ ꯐꯝꯅꯦꯅ ꯍꯥꯏꯔꯦ꯫ ꯌꯩꯊꯣꯛꯑꯦ, 16 ꯑꯃꯨꯛ ꯂꯥꯛꯑꯦ꯫ ꯑꯗ ꯉꯁꯥꯏꯒꯤ ꯑꯅꯤꯔꯛ ꯌꯩꯊꯣꯛꯄ ꯍꯥꯏꯁꯦ ꯑꯩꯈꯣꯏꯒꯤ ꯊꯧꯁꯤꯜ ꯍꯩꯇꯕ ꯑꯃ, ꯑꯗꯒꯤ ꯑꯣꯔ ꯅꯠꯇ꯭ꯔꯒ ꯏꯁꯨꯁꯤ ꯌꯥꯝꯅ ꯂꯨꯝꯅ ꯂꯧꯗ꯭ꯔꯦꯅ, ꯑꯩꯈꯣꯏꯒꯤ ꯄ꯭ꯔꯥꯏꯝ ꯃꯤꯅꯤꯁꯇꯔ ꯎꯅꯔꯨꯔꯃꯤꯅ ꯁꯤ ꯃꯣꯏꯅ ꯀꯩꯁꯨ ꯇꯧꯗ꯭ꯔꯦ ꯀꯥꯏꯅ ꯃꯣꯏꯒꯤ ꯋꯥꯈꯜꯂꯣꯟꯗ ꯌꯥꯝꯅ ꯑꯩꯈꯣꯏꯒꯤ ꯁꯦꯐꯒꯥꯔꯗ ꯇꯧꯅ ꯈꯜꯂꯒ ꯂꯩꯔꯦ ꯀꯥꯏꯅ ꯍꯥꯏꯔꯤꯕ ꯖꯥꯠꯂ ꯀꯥꯏꯁꯦ, ꯋꯥꯍꯪꯁꯤ ꯀꯌꯥꯃꯨꯛ ꯊꯣꯛꯂꯛꯅꯤꯡꯉꯥꯏ ꯑꯣꯏꯕ ꯋꯥꯍꯪꯁꯤ ꯊꯣꯛꯂꯛꯑꯦ꯫ ꯑꯗ ꯁꯤꯗ ꯑꯩꯈꯣꯏꯒꯤꯗꯤ ꯇꯁꯦꯡꯅ ꯍꯥꯏꯔꯀꯥꯟꯗꯗꯤ ꯑꯩꯈꯣꯏꯒꯤ ꯇꯥꯡ 16 ꯍꯌꯦꯡꯁꯦ, ꯁꯤ ꯃꯅꯤꯄꯨꯔ ꯃꯤꯌꯥꯝꯒꯤꯗꯤ ꯌꯥꯝ ꯆꯥꯎꯕ ꯍꯣꯞ ꯑꯃꯅꯦꯕ꯫ ꯃꯔꯝꯗꯤ ꯂꯝꯁꯤ ꯀꯥꯏꯈꯤꯗ꯭ꯔꯥ ꯀꯥꯏꯔꯣꯏꯗ꯭ꯔꯥ ꯒ ꯍꯥꯏꯕꯁꯤ, ꯑꯩꯈꯣꯏꯒꯤ 27.8 ꯂꯥꯛꯁꯀꯤ ꯔꯤꯄ꯭ꯔꯖꯦꯟꯇꯦꯇꯤꯞꯀꯤ 60 MLAꯁꯤꯅ ꯍꯥꯎꯁꯇ ꯈꯟꯅꯒꯗꯣꯏꯅꯦꯕ꯫ ꯑꯁꯤ ꯌꯥꯝ ꯃꯔꯨ ꯑꯣꯏꯕ, ꯃꯤꯌꯥꯝꯒꯤꯗꯃꯛꯇꯗꯤ ꯌꯥꯝ ꯃꯔꯨ ꯑꯣꯏꯕ ꯃꯤꯐꯝꯅꯦ꯫ ꯑꯗꯨꯅ ꯑꯩꯈꯣꯏꯅ ꯂꯥꯛꯏꯗꯤ ꯋꯥꯔꯦꯞꯁꯤꯗ ꯀꯅꯥꯒꯨꯝꯕ ꯌꯥꯝ ꯐ꯭ꯔꯤ ꯐꯤꯌꯥꯔ ꯑꯣꯏꯅ ꯑꯩꯈꯣꯏꯒꯤ ꯈꯟꯅꯖꯕ ꯅꯨꯡꯉꯥꯏꯅꯅꯕ ꯂꯝꯕꯦꯜ ꯑꯃꯈꯛꯇꯗ ꯑꯩꯈꯣꯏꯅ ꯃꯩꯔꯥꯒꯤ ꯔꯦꯂꯤ ꯆꯠꯇꯅ, ꯌꯦꯁ, ꯃꯁꯤꯗꯤ ꯑꯩꯈꯣꯏꯒꯤ ꯁꯞꯄꯣꯔꯠ, ꯏꯁꯨꯁꯤꯒꯤ ꯁꯞꯄꯣꯔꯠ ꯁ꯭ꯇꯔꯦꯡ ꯍꯥꯏꯇꯥꯔꯦꯀꯣ꯫ ꯑꯗꯩ 16ꯗ ꯑꯃꯨꯛ ꯍꯥꯏꯔꯤꯁꯤꯁꯨ ꯀꯃꯥꯏꯅ ꯇꯧꯒꯦꯗ, ꯈꯟꯅꯕꯗꯣ ꯌꯨꯝ ꯌꯨꯝꯗ ꯇꯥꯔꯅꯨ, ꯂꯝꯕꯤ ꯂꯝꯒꯥꯡꯗ ꯊꯣꯛꯂꯛꯑꯀꯥꯟꯗ ꯑꯦꯁꯦꯝꯕ꯭ꯂꯤꯗ ꯃꯤ 60ꯅ ꯈꯟꯅꯔꯤꯁꯤ, ꯑꯩꯈꯣꯏ ꯁꯤꯗ ꯅꯩꯅꯔ ꯑꯩꯈꯣꯏ ꯄꯨꯟꯅ ꯐꯝꯃꯤꯟꯅꯔꯀꯥꯟꯗ ꯑꯦꯁꯦꯝꯕ꯭ꯂꯤꯅ ꯀꯔꯤ ꯋꯥꯔꯦꯞ ꯂꯧꯔꯛꯀꯦ? ꯃꯁꯤꯗ ꯉꯝꯈꯩꯗ ꯑꯃꯁꯨꯡ ꯃꯅꯤꯄꯨꯔꯒꯤ ꯀꯟꯅꯅꯕ ꯍꯣꯠꯅꯕ ꯃꯇꯝꯗ ꯀꯔꯝꯕ MLAꯅ ꯀꯔꯤ ꯉꯥꯡꯉꯤ, ꯀꯔꯝꯕ MLAꯅ ꯉꯥꯡꯗꯦ, ꯀꯅꯥꯅ ꯄꯥꯝꯗꯕꯅꯣ, ꯀꯅꯥꯅ ꯑꯄꯥꯝꯕꯅꯣ, ꯁꯤ ꯌꯥꯝ ꯆꯞ ꯆꯥꯅ ꯀ꯭ꯂꯤꯌꯥꯔ ꯑꯣꯏꯅ ꯈꯪꯗꯣꯛꯅꯕꯒꯤꯗꯃꯛꯇꯅꯦꯕ ꯑꯩꯈꯣꯏꯅ ꯉꯁꯥꯏꯒꯤ ꯂꯝꯕꯤꯗ ꯊꯣꯛꯂꯛꯑꯀꯥꯟꯗ ꯄ꯭ꯔꯣꯇꯦꯁ ꯇꯧꯕꯤꯌꯣ ꯍꯥꯏꯁꯦ꯫ ꯑꯗꯨꯅ ꯁꯤꯗ ꯁꯤꯒꯤ ꯋꯥꯐꯝꯁꯤ ꯑꯩꯈꯣꯏꯅꯁꯨ ꯉꯁꯥꯏꯒꯤ ꯌꯩꯊꯣꯛꯏꯕ ꯄꯣꯠꯁꯤꯗꯁꯨ ꯔꯤꯖꯟꯗꯣ ꯈꯤꯇꯪ ꯑꯩꯈꯣꯏꯒꯤ ꯌꯥꯝ ꯏꯃꯥꯔꯖꯦꯟꯁꯤ ꯁꯤꯆꯨꯋꯦꯁꯟ ꯂꯩꯇꯦ ꯍꯥꯏꯕꯒꯨꯝꯕ, ꯑꯗꯒꯤ ꯄꯥꯔꯂꯥꯃꯦꯟꯠꯇ ꯍꯟꯗꯛꯀꯤ 10ꯁꯤꯗ ꯄꯨꯊꯣꯛꯇ꯭ꯔꯦ ꯍꯥꯏꯗꯅ ꯀꯩꯝꯇ ꯇꯧꯔꯣꯏꯗꯕꯗꯧꯅ ꯉꯥꯡꯉꯤꯕ ꯄꯣꯠꯁꯦ, ꯌꯦꯁ, ꯇꯧꯔꯛꯇꯕꯗꯤ ꯑꯣꯏꯁꯅꯨ, ꯕꯠ ꯑꯩꯈꯣꯏꯗ ꯎꯖꯔꯤꯕꯁꯤ ꯏꯃꯥꯔꯖꯦꯟꯁꯤ ꯁꯤꯆꯨꯋꯦꯁꯟ ꯑꯦꯂꯥꯔꯝ ꯑꯃ ꯀꯟꯅ ꯂꯩꯔꯦ꯫ ꯍꯧꯖꯤꯛ ꯑꯩꯈꯣꯏ ꯈꯕꯔꯒꯤ ꯃꯦꯗꯤꯌꯥꯒꯤ ꯊ꯭ꯔꯨꯗ RN ꯔꯕꯤꯅ ꯄꯤꯈꯤꯕ ꯃꯌꯥꯝꯁꯨ ꯁ꯭ꯇꯦꯠꯃꯦꯟ ꯂꯩꯈ꯭ꯔꯦꯕ꯫ ꯑꯗꯒꯤ ꯑꯃꯨꯛ ꯍꯟꯗꯛꯀꯤ ꯄꯥꯔꯂꯥꯃꯦꯟꯇꯔꯤ ꯁ꯭ꯇꯦꯟꯗꯤꯡ ꯀꯃꯤꯇꯤꯗꯁꯨ ꯊꯥꯡꯒꯠꯈ꯭ꯔꯕꯅꯦꯕ꯫ ꯊꯥꯡꯒꯠꯂꯀꯥꯟꯗ ꯍꯧꯖꯤꯛ ꯂꯩꯔꯛꯏꯕ ꯆꯨꯝꯅꯈꯛꯀꯤ ꯂꯥꯛꯏꯕ ꯐꯤꯕꯝꯁꯤꯗꯤ ꯇꯁꯦꯡꯅ ꯍꯧꯖꯤꯛ ꯑꯩꯈꯣꯏꯅ ꯂꯩꯔꯤꯕ ꯐꯤꯕꯝꯁꯤ ꯇꯥꯖꯕꯁꯨ ꯐ꯭ꯔꯦꯝꯋꯥꯔꯛ ꯑꯦꯒ꯭ꯔꯤꯃꯦꯟꯠꯀꯤ ꯁꯥꯏꯟ ꯇꯧꯅꯒꯗꯧꯕ ꯍꯥꯏꯕꯁꯦ ꯑꯩꯈꯣꯏ ꯌꯦꯡꯀꯥꯟꯗꯗꯤ ꯑꯩꯈꯣꯏꯒꯤ ꯀꯣꯂꯣꯝ ꯃꯈꯨꯝ ꯍꯥꯡꯇꯣꯛꯑ ꯂꯩꯔꯦꯅ ꯈꯜꯂꯦꯕ꯫ ꯑꯦꯛꯁꯦꯞ ꯁꯤꯗ ꯄꯟꯊꯔꯤꯁꯤ ꯀꯩꯅꯣ ꯍꯥꯏꯀꯥꯟꯗ ꯅꯥꯒꯥꯃꯦꯟꯗ ꯂꯩꯔꯤꯕ ꯒ꯭ꯔꯨꯞ 6, ꯏꯟꯀ꯭ꯂꯨꯗꯤꯡ NSCN-IM ꯍꯥꯏꯔꯒ ꯒ꯭ꯔꯨꯞ ꯃꯉꯥ ꯑꯃ ꯂꯩꯔꯤ ꯀꯣ꯫ ꯑꯗ ꯃꯉꯥ ꯑꯃ ꯂꯩꯔꯦ NSCN-IMꯒ꯫ ꯁꯤꯒꯤ ꯁꯣꯏꯁꯦ, ꯁꯤꯒꯅꯦꯇꯔꯤꯁꯤ ꯀꯅꯥꯅ ꯔꯤꯄ꯭ꯔꯖꯦꯟ ꯇꯧꯒꯗꯒꯦ? ꯁꯤꯗ ꯍꯥꯏꯔꯤꯁꯤ ꯑꯇꯩ ꯒ꯭ꯔꯨꯞ ꯃꯉꯥꯅ ꯍꯥꯏꯔꯛꯏꯁꯦ NSCN-IM ꯈꯛꯇꯅ ꯅꯥꯒꯥ ꯄꯨꯝꯅꯃꯛꯀꯤ ꯔꯤꯄ꯭ꯔꯖꯦꯟ ꯇꯧꯕ ꯌꯥꯕ ꯅꯠꯇꯦ꯫ ꯑꯗꯨꯅ ꯀꯔꯤꯒꯨꯝꯕ ꯂꯥꯁ ꯄꯔꯃꯥꯅꯦꯟ ꯁꯣꯂꯨꯁꯟ ꯑꯃ ꯄꯨꯔꯛꯁꯦ ꯍꯥꯏꯇꯥꯔꯒꯗꯤ ꯁꯤꯛꯁ ꯒ꯭ꯔꯨꯞꯁꯨ, ꯐꯥꯏꯚ ꯒ꯭ꯔꯨꯞꯁꯨ ꯊꯣꯛꯂꯛꯏꯕꯀꯣ꯫ ꯊꯣꯛꯂꯛꯀꯥꯟꯗ ꯃꯣꯏꯁꯨ ꯌꯥꯎꯔꯒ ꯋꯥꯔꯤ ꯁꯥꯔꯦ꯫ ꯑꯗꯨꯗꯤ ꯃꯣꯏ ꯌꯥꯎꯔ ꯁꯥꯏꯟ ꯇꯧꯒꯗꯕꯅꯤ꯫ NSCN-IMꯅ ꯄꯥꯝꯗꯕꯒꯤ ꯏꯪꯒꯤꯠ ꯂꯩꯔꯦ꯫ ꯑꯗꯩ ꯂꯥꯛꯀꯗꯣꯏꯕ ꯁꯣꯂꯨꯁꯟꯁꯤ NSCN-IMꯒ ꯃꯉꯥꯗꯨꯒꯤ ꯃꯔꯛꯇ ꯑꯃ ꯌꯥꯎꯒꯗ꯭ꯔꯥ, ꯑꯣꯔ ꯅꯠꯇ꯭ꯔꯒ ꯃꯉꯥꯗꯣ ꯂꯣꯏ ꯌꯥꯎꯒꯗ꯭ꯔꯥ? ꯁꯤ ꯈꯛꯀꯤ ꯐꯤꯕꯝꯁꯤꯗ ꯂꯩꯔꯀꯥꯟꯗ ꯑꯩꯈꯣꯏꯅ ꯁ꯭ꯋꯥꯏꯁꯤꯗ ꯏꯃꯥꯔꯖꯦꯟꯁꯤ ꯁꯤꯆꯨꯋꯦꯁꯟ ꯑꯃ ꯂꯩꯇꯦ ꯍꯥꯏꯕꯁꯦ, ꯃꯁꯤ ꯌꯥꯝꯅ ꯑꯩꯈꯣꯏꯗ ꯌꯥꯝꯅ ꯄꯥꯈꯠꯆꯕ, ꯌꯥꯝꯅ ꯀꯩꯅꯣ ꯇꯧꯕ, ꯒꯣꯔꯃꯦꯟꯠꯀꯤ ꯀꯔꯤ ꯌꯥꯝꯅ ꯌꯥꯝ ꯒꯥꯔꯦꯟꯇꯤ ꯂꯩꯗꯅ ꯇꯧꯔꯤꯅꯣ ꯁꯤꯅꯦ꯫ ꯏꯃꯥꯔꯖꯦꯟꯁꯤ ꯁꯤꯆꯨꯋꯦꯁꯟꯁꯤ ꯂꯩꯔꯕꯅꯤ, ꯂꯩꯔꯕ ꯁꯤꯗꯩꯁꯤꯗ ꯑꯥꯔꯇꯤꯀꯜ 371A ꯊꯣꯛꯂꯛꯏꯁꯦ꯫ ꯃꯇꯝ ꯑꯃꯗ ꯐ꯭ꯔꯦꯝꯋꯥꯔꯛ ꯑꯦꯒ꯭ꯔꯤꯃꯦꯟꯠ, ꯐ꯭ꯔꯦꯝꯋꯥꯔꯛ ꯑꯦꯒ꯭ꯔꯤꯃꯦꯟꯠꯁꯤ ꯀꯩꯝꯇ ꯌꯥꯎꯗꯦ ꯍꯥꯏꯁꯦ ꯃꯇꯝꯗꯨꯗ ꯑꯩꯈꯣꯏ ꯑꯣꯖꯥ ꯍꯣꯏꯐꯥꯎꯗ ꯌꯥꯝ ꯀꯟꯅ ꯍꯥꯏꯔꯝꯃꯤꯀꯣ꯫ ꯏꯚꯟ ꯄ꯭ꯔꯥꯏꯝ ꯃꯤꯅꯤꯁꯇꯔ ꯂꯥꯛꯇꯨꯅ ꯃꯌꯥꯝ ꯀꯩꯝ ꯌꯥꯎꯗꯦ, ꯀꯩꯝ ꯌꯥꯎꯗꯦ, ꯀꯩꯝ ꯌꯥꯎꯗꯦꯅ꯫ ꯌꯦꯁ, ꯍꯧꯖꯤꯛꯇꯤ ꯀꯩꯝꯇ ꯌꯥꯎꯔꯝꯗꯕꯗꯣ ꯐ꯭ꯔꯦꯝꯋꯥꯔꯛ ꯑꯦꯒ꯭ꯔꯤꯃꯦꯟꯁꯤꯗ ꯑꯥꯔꯇꯤꯀꯜ 371A ꯊꯣꯛꯂꯛꯄꯁꯦ, this is called framework agreementꯀꯤ ꯀꯟꯇꯦꯟꯅꯦꯕ꯫ ꯁꯤ ꯊꯣꯛꯂꯛꯑꯦꯕ꯫ ꯁꯤ ꯊꯣꯛꯂꯛꯏꯁꯦ ꯃꯁꯤꯃꯛ ꯏꯠꯁꯦꯜꯐ ꯏꯃꯥꯔꯖꯦꯟꯁꯤ ꯁꯤꯆꯨꯋꯦꯁꯟ ꯑꯃꯅꯦꯕ꯫ ꯑꯗꯨ ꯑꯩꯈꯣꯏꯅ ꯍꯥꯏꯗꯣꯏꯗꯤ ꯄꯥꯔꯂꯥꯃꯦꯟ ꯃꯤꯐꯝꯗ ꯄꯨꯊꯣꯛꯈꯤꯗ꯭ꯔꯦ ꯍꯥꯏꯔꯀꯥꯟꯗ ꯑꯩꯈꯣꯏꯅ ꯈꯨꯠ ꯍꯥꯝꯇꯣꯛꯑꯒ ꯂꯩꯕ ꯌꯥꯕ ꯁꯤꯆꯨꯋꯦꯁꯟꯗꯨ ꯑꯣꯏꯗꯦꯕ꯫ ꯂꯩꯔꯤꯗꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯣꯐꯤꯁꯤꯌꯦꯜ ꯁ꯭ꯇꯦꯠꯃꯦꯟ ꯑꯃ ꯗꯥꯛ ꯑꯃ ꯊꯣꯛꯂꯛꯑꯣꯕ꯫ ꯊꯣꯛꯂꯛꯀꯥꯟꯗ ꯃꯅꯤꯄꯨꯔꯗ ꯂꯩꯔꯤꯕ MLA minister ꯃꯌꯥꯝꯁꯦ ꯔꯤꯖꯥꯏꯟ ꯇꯧꯔꯒꯦ ꯍꯥꯏꯔꯒ ꯀꯣꯛꯀꯗ꯭ꯔꯥꯕ? ꯑꯗꯨꯒꯤ ꯃꯍꯨꯠꯇ ꯑꯩꯈꯣꯏꯅ ꯍꯥꯏꯔꯤꯗꯤ ꯄꯥꯔꯂꯥꯃꯦꯟꯇ ꯑꯣꯔ ꯑꯦꯅꯤ ꯅꯔꯦꯟꯗ꯭ꯔ ꯃꯣꯗꯤꯅ ꯂꯥꯎꯊꯣꯛꯇ꯭ꯔꯤꯉꯩꯗ ꯑꯩꯈꯣꯏꯒꯤ 60 MLA, ꯑꯗꯨꯒ ꯍꯧꯖꯤꯛ ꯍꯧꯖꯤꯛ ꯄꯨꯔꯤꯕ ꯔꯨꯂꯤꯡ ꯄꯥꯔꯇꯤ BJPꯅ ꯂꯤꯗ ꯇꯧꯔꯤꯕ ꯃꯌꯥꯝꯁꯤꯡꯁꯤꯅ ꯍꯣꯠꯅꯔꯤꯕ ꯆꯥꯡꯗꯨꯗꯒꯤ ꯍꯦꯟꯅ ꯍꯦꯟꯅ ꯍꯣꯠꯅꯔꯀꯥꯟꯗ ꯇꯉꯥꯏ ꯐꯗꯅ ꯁ꯭ꯄꯦꯁꯦꯜ ꯁꯦꯁꯟ ꯑꯃꯈꯛ ꯂꯧꯔꯛꯑꯣꯅ ꯑꯩꯈꯣꯏꯅ ꯑꯃꯨꯛ ꯗꯤꯃꯥꯟ ꯇꯧꯔꯛꯏꯁꯦ꯫ ꯑꯩꯈꯣꯏꯒꯤ ꯃꯃꯥꯡꯒꯤꯗ ꯖꯨꯂꯥꯏꯒꯤꯗ ꯁꯦꯁꯟ ꯀꯧꯈꯤꯕꯗꯣ ꯑꯩꯈꯣꯏꯒꯤ ꯑꯃꯨꯛ ꯍꯟꯅ ꯔꯤꯑꯦꯐꯥꯔꯝ ꯇꯧꯕꯒꯤꯗ ꯂꯧꯈꯤꯕꯅꯦꯕ꯫ ꯑꯗꯨꯗꯤ ꯀꯣꯡꯒ꯭ꯔꯦꯁꯁꯨ ꯂꯧꯏ, ꯑꯗꯒꯤ BJP ꯂꯧꯔꯤꯕ ꯈꯨꯂꯧꯁꯦ ꯍꯟꯗꯛꯀꯤ BJPꯅ ꯂꯤꯗ ꯇꯧꯔꯤꯕ ꯒꯚꯔꯟꯃꯦꯟꯁꯤꯗ ꯂꯧꯕ ꯑꯗꯨꯒ ꯃꯅꯤꯄꯨꯔ ꯐꯤꯔꯦꯞꯇꯤ ꯌꯥꯝ ꯄꯣꯏꯟꯗ ꯂꯧꯒꯗꯕꯅꯦꯕ꯫ ꯇꯦꯔꯤꯇꯣꯔꯤꯌꯦꯜ ꯏꯟꯇꯤꯒ꯭ꯔꯤꯇꯤ ꯀꯥꯏꯅ ꯃꯗꯣꯝꯗ ꯆꯥꯎꯔꯥꯛꯅꯒ ꯂꯧꯕꯗꯨꯗꯤ ꯌꯥꯔꯔꯣꯏꯕ꯫ ꯑꯥꯔꯇꯤꯀꯜ 371A ꯑꯃꯁꯨꯡ ꯃꯁꯤꯒꯤ ꯃꯥꯟꯅꯕꯁꯦ ꯃꯅꯤꯄꯨꯔꯗ ꯆꯠꯅꯕ ꯌꯥꯔꯣꯏ ꯑꯃꯁꯨꯡ ꯄꯥꯔꯂꯥꯃꯦꯟꯇ ꯕꯤꯜ ꯑꯣꯔ ꯑꯦꯛ ꯄꯥꯁ ꯇꯧꯕ ꯌꯥꯔꯣꯏ ꯍꯥꯏꯕꯒꯤ ꯄꯣꯠꯁꯦ ꯑꯦꯁꯦꯝꯕ꯭ꯂꯤꯗ ꯏꯟ ꯇꯣꯇꯣ ꯌꯥꯝ ꯀꯟꯀ꯭ꯔꯤꯠ ꯑꯣꯏꯅ ꯂꯧꯒꯗꯕꯅꯦꯕ꯫ ꯑꯗ ꯑꯄꯨꯟꯕꯒꯤ ꯁꯛꯇꯝ ꯑꯗꯨꯗꯣ ꯍꯥꯏꯕꯁꯦ ꯁꯤꯗꯤ ꯌꯥꯔꯔꯣꯏꯕ꯫ ꯑꯗꯨꯅ ꯁꯤꯒꯤ ꯃꯐꯝꯁꯤꯗꯁꯨ ꯑꯩꯈꯣꯏꯅ ꯂꯩꯔꯤꯁꯤ ꯍꯦꯛ ꯍꯦꯛ ꯑꯗꯨꯝ ꯃꯌꯥꯝ ꯄꯨꯝꯅꯃꯛꯁꯨ ꯍꯥꯏ, ꯇꯦꯔꯤꯇꯣꯔꯤꯌꯦꯜ ꯏꯟꯇꯤꯒ꯭ꯔꯤꯇꯤꯒꯤ ꯋꯥꯐꯝꯗꯤ ꯀꯥꯏꯔꯣꯏ, ꯀꯥꯏꯔꯣꯏ꯫ ꯆꯞ ꯃꯥꯟꯅꯕ ꯚꯣꯏꯁ ꯑꯃꯈꯛꯇꯤ ꯂꯩꯌꯦꯕ꯫ ꯇꯦꯔꯤꯇꯣꯔꯤꯌꯦꯜ ꯏꯟꯇꯤꯒ꯭ꯔꯤꯇꯤ ꯀꯥꯏꯔꯣꯏ ꯍꯥꯏꯕ ꯚꯣꯏꯁꯁꯦ ꯈꯣꯡꯇꯦꯛꯇꯒꯤꯅ ꯃꯤꯇꯥꯡ ꯄ꯭ꯔꯥꯏꯝ ꯃꯤꯅꯤꯁꯇꯔ ꯐꯥꯎꯀꯣ, ꯑꯣꯄꯣꯖꯤꯁꯟꯗꯅ ꯔꯨꯂꯤꯡ ꯐꯥꯎꯁꯦ ꯁꯦꯝ ꯚꯣꯏꯁ ꯀꯔꯝ ꯀꯥꯟꯗ ꯇꯦꯔꯤꯇꯣꯔꯤꯌꯦꯜ ꯏꯟꯇꯤꯒ꯭ꯔꯤꯇꯤ ꯀꯥꯏꯔꯣꯏ ꯍꯥꯏꯕꯁꯤꯃꯗꯤ ꯑꯩꯈꯣꯏ ꯊꯥꯖꯕ ꯄꯣꯠ ꯈꯔ ꯂꯩꯌꯦꯕ꯫ ꯑꯗ ꯂꯨꯔꯛꯏꯗꯤ UCMꯅ ꯍꯪꯅꯤꯡꯉꯤꯗꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯗ꯭ꯔꯒ ꯑꯩꯈꯣꯏꯗ ꯁꯤꯗ ꯐꯨꯔꯨꯞ ꯃꯌꯥꯝ ꯑꯃ, ꯐꯨꯔꯨꯞ 36(7) ꯇꯥꯔꯤꯁꯦ, ꯁꯤꯒꯤ ꯃꯔꯛꯇ ꯒꯚꯔꯟꯃꯦꯟ ꯑꯣꯐ ꯏꯟꯗꯤꯌꯥꯅ ꯁꯤꯡꯀꯨꯞ ꯁꯥꯅ ꯊꯨꯒꯥꯏꯕꯗꯨꯗꯤ ꯏꯟꯇꯤꯒ꯭ꯔꯤꯇꯤ ꯀꯥꯏꯗ꯭ꯔꯒ ꯌꯥꯔꯣꯏꯕ꯫ ꯏꯟꯇꯤꯒ꯭ꯔꯤꯇꯤ ꯃꯤꯟꯁ ꯑꯩꯈꯣꯏꯒꯤ ꯂꯩꯃꯤꯟꯅꯔꯤꯕ ꯄꯨꯟꯁꯤꯔꯣꯜ, ꯍꯤꯡꯃꯤꯟꯅꯕꯒꯤ ꯋꯥꯈꯜꯂꯣꯟꯁꯦ ꯁꯤ ꯗꯤꯚꯥꯏꯠ ꯑꯦꯟ ꯔꯨꯜ ꯇꯧꯕꯗꯤ ꯑꯩꯈꯣꯏ ꯌꯥꯔꯣꯏ ꯍꯥꯏꯕꯅꯦ꯫ ꯑꯗꯨꯅ ꯃꯔꯝ ꯑꯣꯏꯔꯀꯥꯟꯗ ꯑꯩꯈꯣꯏꯅ ꯂꯥꯛꯏꯕ ꯑꯦꯁꯦꯝꯕ꯭ꯂꯤꯗ ꯈꯟꯅꯈꯤꯕ ꯄꯣꯠꯇꯨꯃ ꯌꯥꯝꯅ ꯄꯥꯝꯅ, ꯌꯥꯝꯅ ꯐꯖꯅ ꯃꯄꯨꯡ ꯐꯥꯕꯗꯨ ꯋꯥꯔꯦꯞꯇꯨ ꯑꯣꯏꯈꯤꯗꯕꯅꯤꯅ ꯃꯔꯝ ꯑꯣꯏꯔꯀꯥꯟꯗ ꯑꯩꯈꯣꯏ ꯇꯁꯦꯡꯅ ꯑꯩꯈꯣꯏꯅꯁꯨ ꯍꯥꯏꯖꯔꯦ, ꯃꯔꯝꯗꯤ ꯑꯦꯁꯦꯝꯕ꯭ꯂꯤ ꯁꯦꯁꯟ ꯑꯊꯨꯕ ꯀꯧꯔꯀꯥꯟꯗ ꯃꯁꯤꯗ ꯀꯇꯤꯡ ꯄꯣꯂꯤꯇꯤꯀꯦꯜ ꯄꯥꯔꯇꯤꯁ ꯀꯣ, ꯄꯨꯝꯅꯃꯛꯁꯤ ꯈꯥꯏꯗꯣꯛꯀꯥꯟꯗ ꯑꯣꯄꯣꯖꯤꯁꯟ ꯔꯨꯂꯤꯡ ꯈꯥꯏꯗꯅ ꯃꯁꯤ ꯈꯟꯅꯔꯗꯧꯅꯤ, ꯁꯤꯗ ꯀꯅꯥꯝꯇ ꯈꯥꯏꯗꯣꯛꯄ ꯌꯥꯗꯦ꯫ ꯃꯔꯝꯗꯨꯅ ꯁ꯭ꯄꯦꯁꯦꯜ ꯁꯦꯁꯟ ꯀꯧꯕꯁꯦ UCMꯅ ꯍꯥꯏꯔꯤꯕꯅꯦꯕ꯫ ꯑꯗ ꯇꯥꯡ 10ꯗ ꯍꯥꯏꯔꯦ, ꯌꯦꯁ, ꯃꯗꯨ ꯑꯩꯈꯣꯏꯁꯨ ꯃꯗꯨꯗ ꯈꯟꯅꯕꯒꯤ ꯄꯣꯠꯂꯝ ꯂꯥꯛꯀꯅꯦꯅ ꯑꯃꯨꯛ ꯍꯔꯥꯎꯔꯦ꯫ ꯌꯦꯁ, 10ꯗꯒꯤ ꯑꯃꯨꯛ ꯂꯣꯏꯔꯀꯥꯟꯗ, ꯍꯣꯏ, ꯐꯤꯕꯝꯒꯤ ꯃꯇꯨꯡ ꯏꯟꯅ ꯀꯔꯤꯒꯨꯝꯕ ꯅꯨꯡꯉꯥꯏꯇ꯭ꯔꯦ ꯈꯣꯠꯇ꯭ꯔꯦ ꯍꯥꯏꯔ ꯀꯥꯟꯗ, 16ꯇ ꯑꯃꯨꯛ ꯍꯌꯦꯡꯁꯤ ꯂꯩꯅꯔꯦ꯫ ꯁꯤꯗ ꯐꯔꯦ, ꯈꯟꯅꯕ ꯍꯥꯏꯕꯁꯤꯗ ꯃꯌꯥꯝ ꯄꯨꯝꯅꯃꯛ ꯈꯟꯅꯔꯅꯤ꯫ ꯑꯗ ꯁꯤꯒꯤ ꯃꯅꯤꯄꯨꯔ ꯀꯟꯕ ꯍꯥꯏꯕꯁꯤꯗ ꯂꯦꯌꯔ ꯑꯅꯤꯅꯤ꯫ ꯑꯃꯅ ꯒꯣꯔꯃꯦꯟꯒꯤ ꯄꯦꯔꯥꯃꯤꯇꯔꯗ ꯀꯟꯒꯗꯕ ꯑꯃ, ꯑꯗꯨꯒ ꯃꯅꯤꯄꯨꯔ ꯄ꯭ꯔꯖꯥꯒꯤ ꯄꯦꯔꯥꯃꯤꯇꯔꯗ ꯀꯟꯒꯗꯕ ꯑꯃ꯫ ꯑꯗꯨꯅ ꯍꯥꯏꯔꯤꯕ ꯑꯅꯤꯁꯤꯒꯤ ꯂꯥꯛꯀꯗꯧꯁꯤ ꯃꯥꯏ ꯃꯥꯏ ꯗ꯭ꯌꯨꯇꯤꯗꯨꯅꯦꯕ꯫ ꯃꯥꯏ ꯃꯥꯏ ꯗ꯭ꯌꯨꯇꯤꯗꯨ ꯀꯟꯅꯕꯒꯤꯗꯃꯛꯇ ꯑꯩꯈꯣꯏꯒꯤ ꯑꯦꯁꯦꯝꯕ꯭ꯂꯤ ꯁ꯭ꯄꯦꯁꯦꯜ ꯁꯦꯁꯟꯁꯤ ꯀꯧꯔꯀꯥꯟꯗ ꯌꯥꯝ ꯃꯨꯟꯅ ꯈꯟꯅꯔꯀꯥꯟꯗ ꯑꯩꯈꯣꯏꯒꯤ ꯑꯥꯔꯇꯤꯀꯜ 371A ꯑꯃꯁꯨꯡ ꯃꯁꯤꯒꯤ ꯃꯥꯟꯅꯕ ꯑꯦꯛ ꯑꯥꯏꯟ ꯁꯤꯖꯤꯟꯁꯣ ꯁꯤ ꯌꯥꯗꯦ ꯈꯣꯠꯇꯦ ꯀꯥꯏꯗꯦ꯫ ꯑꯗꯨꯒꯤ ꯃꯊꯛꯇ ꯑꯩꯈꯣꯏ ꯁꯤꯛꯁ ꯁꯦꯗꯨꯜꯒꯤ ꯄꯦꯔꯥꯃꯤꯇꯔ ꯑꯃꯈꯛ ꯈꯔꯒ ꯍꯥꯞꯆꯤꯜꯂꯛꯏꯁꯦ꯫ ꯑꯥꯔꯇꯤꯀꯜ 371Aꯗꯒ ꯆꯥꯏꯔꯛꯏꯁꯦ꯫ ꯁꯤꯒꯤ ꯄꯣꯠ ꯑꯁꯤꯗꯤ ꯑꯩꯈꯣꯏꯅ ꯍꯟꯖꯟ ꯍꯟꯖꯟꯅ UCMꯅ ꯃꯃꯥꯡꯗ ꯀꯌꯥ ꯈꯔ ꯍꯥꯏꯅ ꯁꯤꯛꯁ ꯁꯦꯗꯨꯜꯒꯨꯝꯕ ꯁꯤ ꯌꯥꯗꯦ, ꯑꯦꯅꯤ ꯐꯨꯔꯨꯞ ꯑꯃꯗ ꯑꯣꯇꯣꯅꯣꯃꯤ ꯌꯥꯗꯦ, ꯑꯦꯅꯤ ꯇꯦꯔꯤꯇꯣꯔꯤꯌꯦꯜ ꯌꯥꯗꯦ, ꯀꯃꯟ ꯀꯜꯆꯔꯦꯜ ꯕꯣꯗꯤ ꯁꯦꯝꯕ ꯌꯥꯔꯣꯏ꯫ ꯑꯗꯨ ꯃꯊꯛꯇ ꯑꯩꯈꯣꯏꯒꯤ ꯏꯊꯅꯤꯛ ꯂꯥꯏꯟꯗ ꯑꯦꯗꯃꯤꯅꯤꯁꯇ꯭ꯔꯦꯇꯤꯚ ꯗꯤꯕꯤꯖꯟ ꯇꯧꯕ ꯌꯥꯔꯣꯏ ꯍꯥꯏꯁꯦ꯫ ꯁꯤ ꯃꯦꯅꯤ ꯇꯥꯏꯝ ꯐ꯭ꯔꯣꯝ the ꯍꯦꯛ ꯂꯧꯕꯗꯒꯤ ꯂꯥꯛꯑꯕꯅꯦ꯫ ꯑꯦꯊꯅꯤꯛ ꯂꯥꯏꯟꯗ ꯈꯥꯏꯗꯣꯔꯛꯄ ꯇꯥꯔꯒꯗꯤ ꯅꯠꯇ꯭ꯔꯒ ꯍꯦꯟꯅ ꯄ꯭ꯔꯤꯚꯤꯂꯦꯖ ꯄꯤꯁꯤꯜꯂꯛ ꯇꯥꯔꯒꯗꯤ ꯑꯗꯨꯋꯥꯏꯗꯨꯗ ꯑꯗꯨꯝ ꯗꯤꯕꯤꯖꯟ ꯑꯗꯨꯝ ꯂꯥꯛꯑꯦ ꯍꯥꯏꯕ ꯇꯥꯕꯅꯤ꯫ ꯑꯗꯨꯅꯅꯤ ꯍꯧꯖꯤꯛ ꯗꯤꯕꯤꯖꯟꯁꯤꯅꯤ, ꯈꯥꯏꯗꯣꯔꯛꯄꯁꯤꯅꯤ ꯄꯥꯝꯗ꯭ꯔꯤꯁꯤ꯫ ꯑꯄꯨꯟꯕ ꯌꯨꯅꯥꯏꯠ ꯑꯣꯏꯅ ꯂꯩꯕꯗꯨꯅꯤ, ꯐꯤꯖꯤꯀꯦꯜꯂꯤ ꯅꯠꯇꯕ, ꯏꯃꯣꯁꯅꯦꯜꯂꯤ, ꯏꯀꯣꯅꯣꯃꯤꯀꯦꯜꯂꯤ, ꯐꯥꯏꯅꯥꯟꯁꯤꯌꯦꯜꯂꯤ, ꯁꯣꯁꯤꯌꯦꯜꯂꯤ, ꯄꯣꯂꯤꯇꯤꯀꯦꯜꯂꯤ ꯄꯨꯂꯞ ꯑꯣꯏꯅ ꯌꯨꯅꯥꯏꯇꯦꯗ ꯂꯩꯕ, ꯌꯨꯅꯥꯏꯇꯦꯗ ꯃꯅꯤꯄꯨꯔꯗꯨꯅꯤ ꯍꯧꯖꯤꯛ ꯃꯅꯤꯄꯨꯔꯒꯤ ꯃꯤꯌꯥꯝꯅ ꯄꯨꯂꯞ ꯄꯥꯝꯃꯤꯁꯤ꯫ ꯑꯗꯨꯕꯨ ꯍꯌꯦꯡꯒꯤ ꯃꯤꯐꯝ ꯌꯩꯊꯣꯛꯈꯤꯕꯁꯤꯅꯗꯤ ꯇꯣꯉꯥꯟ ꯇꯣꯉꯥꯟꯕ ꯚꯣꯏꯁꯦꯁ ꯃꯌꯥꯝꯁꯤ ꯑꯩꯈꯣꯏꯒꯤ ꯂꯥꯏꯖꯦꯁ ꯐꯦꯌꯔ ꯍꯥꯏꯗꯅ ꯑꯩꯈꯣꯏꯒꯤ ꯇꯣꯉꯥꯟ ꯇꯣꯉꯥꯟꯕ free market place of information and opinion ꯑꯣꯏꯒꯗꯧꯕꯁꯤ, ꯗꯦꯃꯣꯀ꯭ꯔꯦꯇꯥꯏꯖꯦꯁꯟ of opinion ꯑꯣꯏꯒꯗꯕꯁꯤ only one sided information ꯈꯛꯇꯪ, ꯍꯥꯏꯗꯤ ꯆꯤꯡꯅꯅꯤꯡꯉꯥꯏ ꯂꯩꯇꯦ, ꯅꯨꯡꯅꯥꯅꯤꯡꯉꯥꯏ ꯂꯩꯇꯦ꯫ ꯃꯃꯥꯡꯗꯁꯨ ꯇꯥꯔꯤꯛ 23ꯗꯁꯨ ꯔꯤꯑꯦꯐꯔꯝ ꯇꯧꯈ꯭ꯔꯕꯅꯤ, ꯗꯤꯁꯦꯝꯕꯔꯒꯤ ꯇꯥꯔꯤꯛ 22ꯗꯁꯨ ꯑꯣꯜꯔꯦꯗꯤ ꯂꯧꯔꯒ ꯂꯩꯈ꯭ꯔꯕ ꯔꯦꯖꯣꯂꯨꯁꯟ ꯄꯥꯁ ꯇꯧꯔꯕꯅꯤ꯫ ꯑꯗꯨꯅ ꯆꯤꯡꯅꯅꯤꯡꯉꯥꯏ ꯂꯩꯇꯦ ꯍꯥꯏꯅ ꯂꯩꯊꯣꯛ ꯇꯥꯔꯒꯗꯤ, ꯇꯁꯦꯡꯅ ꯌꯦꯡ ꯇꯥꯔꯒꯗꯤ ꯍꯥꯏꯔꯤꯕ 213 ꯍꯥꯏꯔꯤꯕ ꯑꯩꯈꯣꯏ ꯔꯤꯄꯣꯔꯠꯁꯤ, ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯅ ꯄꯨꯊꯣꯛꯄ ꯔꯤꯄꯣꯔꯠꯁꯤ ꯍꯣꯝ ꯑꯦꯐꯤꯌꯔꯁꯀꯤ, ꯃꯁꯤ ꯖꯨꯂꯥꯏꯒꯤ ꯇꯥꯔꯤꯛ 19ꯗ ꯄꯨꯊꯣꯛꯈꯤꯕꯅꯤ꯫ ꯑꯗꯨꯒ ꯑꯩꯈꯣꯏꯒꯤ ꯖꯨꯂꯥꯏꯒꯤ ꯇꯥꯔꯤꯛ 20ꯗ ꯅꯣꯡꯖꯨ ꯃꯤꯐꯝ ꯁ꯭ꯇꯦꯠ ꯑꯦꯁꯦꯝꯕ꯭ꯂꯤꯒꯤ ꯍꯧꯔꯦ, 23ꯗ ꯂꯣꯏꯁꯤꯟꯈ꯭ꯔꯦ, ꯅꯨꯃꯤꯠ ꯅꯤꯅꯤꯒꯤ ꯃꯤꯐꯝ ꯈꯛꯇꯅꯤ꯫ ꯃꯔꯝ ꯑꯗꯨꯅ ꯍꯥꯏꯔꯤꯕ ꯅꯨꯃꯤꯠ ꯅꯤꯅꯤꯒꯤ ꯃꯤꯐꯝꯗꯨꯗꯁꯨ ꯃꯁꯤꯒꯤ ꯔꯤꯄꯣꯔꯠꯁꯤꯒꯤ ꯃꯇꯥꯡꯗ ꯀꯔꯤꯝ ꯈꯟꯅꯈꯤꯗꯦ, ꯍꯥꯟꯅꯒꯤꯗꯨ ꯖꯁ ꯔꯤꯑꯐꯔꯝ ꯇꯧꯕꯒꯤ ꯋꯥꯅꯤ꯫ ꯃꯔꯝ ꯑꯗꯨꯅ ꯍꯟꯗꯛꯀꯤꯁꯤꯗꯤ ꯁꯤꯒꯤ ꯗꯣꯀꯨꯃꯦꯟꯁꯤꯃꯗꯤ ꯗꯤꯁꯀꯁꯟ ꯇꯧꯐꯝ ꯊꯣꯛꯄ꯭ꯔꯥ ꯍꯥꯏꯕꯗꯨꯅꯤ ꯃꯅꯤꯄꯨꯔꯒꯤ ꯃꯤꯌꯥꯝꯅ ꯍꯪꯅꯔꯤꯁꯤ꯫ ꯑꯣꯖꯥ, ꯀꯔꯤ ꯍꯥꯏꯕꯤꯅꯤꯡꯉꯤ? ꯑꯩꯈꯣꯏꯒꯤ ꯗꯦꯕ꯭ꯔꯇꯒꯤ ꯃꯥꯒꯤ, ꯀꯔꯤ ꯍꯥꯏꯒꯅꯤ, ꯑꯣꯄꯤꯅꯤꯌꯟ, ꯑꯗꯣ ꯑꯩꯈꯣꯏ ꯁꯨꯅꯤꯜꯒꯤ ꯑꯣꯄꯤꯅꯤꯌꯟ ꯑꯁꯤ ꯄꯥꯔꯇꯤꯒꯤ ꯅꯠꯇꯦ꯫ ꯑꯩꯈꯣꯏꯒꯤ ꯁ꯭ꯇꯦꯠꯀꯤ ꯑꯣꯏꯕ ꯇꯣꯇꯦꯜ ꯏꯟꯇꯔꯦꯁ ꯑꯗꯨ ꯑꯩꯈꯣꯏ ꯃꯌꯥꯝ ꯄ꯭ꯔꯣꯇꯦꯛ ꯇꯧꯁꯤ, ꯄ꯭ꯔꯖꯥꯒꯤ ꯑꯄꯥꯝꯕꯗꯨ ꯑꯦꯁꯦꯝꯕ꯭ꯂꯤꯗ ꯄꯨꯊꯣꯛꯎ ꯍꯥꯏꯕꯅꯤ꯫ ꯑꯗ ꯍꯧꯖꯤꯛ ꯂꯩꯔꯤꯕ ꯄꯣꯠꯁꯤꯗ ꯉꯁꯥꯏꯒꯤ ꯁꯣꯁꯤꯌꯦꯜ ꯃꯦꯗꯤꯌꯥꯗ ꯑꯩꯈꯣꯏ ꯀꯩꯅꯣꯅ, ꯑꯣꯅꯔꯦꯕꯜ ꯃꯤꯅꯤꯁꯇꯔꯅ ꯄꯟꯈꯤꯕꯗꯨꯅꯤ꯫ ꯁꯣꯁꯤꯌꯦꯜ ꯃꯦꯗꯤꯌꯥꯗ ꯇꯥꯔꯤꯛ 10ꯁꯤꯗ ꯂꯥꯁꯁꯤꯗ ꯄꯨꯊꯣꯛꯄ ꯌꯥꯏ ꯍꯥꯏꯕꯅꯤ꯫ ꯄꯥꯔꯂꯥꯃꯦꯟꯇꯕꯨꯗꯤ ꯇꯧꯔꯦ, ꯗꯤꯕꯦꯠ ꯇꯧꯗ꯭ꯔꯤ꯫ ꯇꯧꯕ ꯌꯥꯏ꯫ ꯑꯗꯨꯅ ꯃꯗꯨ ꯇꯧꯔꯛꯄ ꯇꯥꯔꯕꯣꯏꯗꯤ, ꯑꯩꯈꯣꯏꯒꯤ ꯑꯦꯒꯦꯟꯁꯇ ꯂꯥꯛꯄ ꯇꯥꯔꯗꯤ, 10ꯁꯤꯗ ꯑꯩꯈꯣꯏ ꯑꯦꯁꯦꯝꯕ꯭ꯂꯤ ꯀꯧꯔꯒ ꯄꯨꯟꯅ ꯋꯥꯔꯣꯞ ꯂꯧꯁꯤ ꯍꯥꯏꯕꯒꯤ ꯄ꯭ꯔꯤꯀꯣꯁꯅꯔꯤ ꯁꯦꯗꯨꯜ ꯑꯃ ꯇꯧꯕꯅꯤ꯫ Then ꯃꯗꯨ, ꯍꯣꯏ, ꯃꯌꯥꯝꯅꯕꯨꯗꯤ ꯆꯤꯡꯅꯕꯗꯤ ꯌꯥꯏ, ꯑꯗꯨꯕꯨ ꯃꯗꯨ ꯄꯨꯊꯣꯛꯈꯤꯗ꯭ꯔꯕꯅꯤꯅ ꯅꯣꯡꯖꯨ ꯃꯤꯐꯝꯁꯤ 10th ꯑꯥꯒꯁꯇ ꯂꯣꯏꯈ꯭ꯔꯕꯅꯤꯅ ꯑꯃꯨꯛ ꯀꯔꯤ ꯇꯧꯔꯛꯀꯗꯒꯦ, 16ꯁꯤꯗ ꯑꯃꯨꯛ ꯇꯧꯁꯦꯅ ꯑꯃꯨꯛ ꯇꯧꯅꯕꯅꯦꯕ꯫ ꯑꯗꯨꯕꯨ ꯍꯧꯖꯤꯛꯇ ꯂꯩꯔꯤꯕ ꯄꯣꯠꯁꯤꯗ ꯑꯩꯈꯣꯏꯅ ꯃꯨꯟꯅ ꯌꯦꯡꯉꯒꯗꯤ ꯉꯁꯥꯏꯒꯤ ꯑꯣꯜ ꯁꯦꯟꯇꯤꯃꯦꯟ ꯑꯩꯈꯣꯏꯁꯨ ꯂꯣꯏꯅ ꯆꯞ ꯃꯥꯟꯅꯅ ꯐꯤꯜ ꯇꯧꯕ ꯉꯥꯛꯇꯅꯤ꯫ ꯑꯗ ꯍꯧꯖꯤꯛ ꯀꯔꯤꯒꯤꯅꯣ ꯂꯥꯏꯊꯣꯛꯏꯕ ꯍꯥꯏꯕꯗꯤ ꯂꯥꯏꯊꯣꯛꯄꯗꯤ ꯅꯠꯇꯦ꯫ ꯁ꯭ꯇꯦꯠ ꯑꯦꯁꯦꯝꯕ꯭ꯂꯤꯅ ꯔꯥꯏꯠ ꯐ꯭ꯔꯣꯝ 2015ꯗꯒꯤ ꯂꯧꯔꯛꯑꯦ, 31st ꯑꯥꯒꯁ 2015ꯗ ꯂꯧꯔꯦ꯫ ꯃꯗꯨ ꯑꯩꯈꯣꯏꯒꯤ ꯄ꯭ꯔꯖꯦꯟꯠ ꯒꯚꯔꯟꯃꯦꯟꯠꯁꯤꯅ, ꯑꯦꯁꯦꯝꯕ꯭ꯂꯤꯁꯤꯅ ꯑꯃꯨꯛ 21st July 2017ꯗ ꯂꯧꯔꯦ꯫ ꯂꯧꯔꯤꯕꯁꯤꯡꯁꯦ ꯔꯤꯑꯦꯐꯥꯔꯝꯗꯤ ꯑꯣꯏꯔꯒ ꯍꯟꯗꯛꯀꯤ ꯏꯔꯣꯏ ꯂꯣꯏꯕ ꯂꯧꯔꯤꯕꯁꯦ, ꯖꯨꯂꯥꯏꯒꯤ 23ꯗ ꯂꯧꯔꯤꯁꯦ, ꯁꯤꯗꯗꯤ ꯍꯣꯏ, ꯑꯩꯈꯣꯏꯅ ꯃꯁꯤꯒꯤ ꯄꯥꯔꯂꯥꯃꯦꯟꯇꯔꯤ ꯁ꯭ꯇꯦꯟꯗꯤꯡ ꯀꯃꯤꯇꯤꯒꯤ ꯀꯩꯅꯣꯁꯤ ꯁꯣꯁꯤꯌꯦꯜ ꯃꯦꯗꯤꯌꯥꯗ, ꯄꯕ꯭ꯂꯤꯛ ꯗꯣꯃꯦꯟꯗ ꯂꯥꯛꯇ꯭ꯔꯤꯉꯩꯗ ꯑꯣꯏꯔꯒꯁꯨ ꯑꯩꯈꯣꯏꯅ ꯁꯤꯗ ꯀꯣꯚꯔꯦꯖ ꯑꯃꯗꯤ ꯌꯥꯎꯕ꯭ꯔꯥ ꯍꯥꯏꯅ ꯑꯩ ꯈꯜꯂꯤ꯫ ꯀꯔꯤꯒꯤꯅꯣꯗ, ꯗꯤ ꯍꯥꯎꯁ, ꯑꯩ ꯄꯥꯊꯣꯛꯆꯒꯦꯀꯣ꯫ This House unanimously resolved to reiterate the resolution number 120 passed this House on December 22nd, 2017, for amendment of Article number 3 of the Constitution of India by incorporating that prior consent of the state legislature of the affected states shall be mandatory while forming new state or name or existing state and also to request the Government of India to make the content of the framework of agreement be available to the Government of Manipur, and there shall not be any change in the present administrative setup of the state of Manipur, and not to grant any kind of autonomy to any part of the state as a result of the framework of agreement leading to the resolutions of the Naga issue ꯍꯥꯏꯕꯁꯤꯗ ꯑꯩꯈꯣꯏꯅ ꯉꯁꯥꯏꯒꯤ ꯁ꯭ꯇꯦꯟꯗꯤꯡ ꯀꯃꯤꯇꯤꯒꯤ ꯔꯤꯄꯣꯔꯠꯁꯦ ꯄꯕ꯭ꯂꯤꯛ ꯗꯣꯃꯦꯟ ꯂꯥꯛꯇ꯭ꯔꯒꯁꯨ ꯃꯅꯤꯄꯨꯔ ꯒꯚꯔꯟꯃꯦꯟꯠꯅ ꯉꯁꯥꯏꯒꯤ ꯃꯊꯪ ꯃꯊꯪ ꯂꯧꯔꯛꯏꯕ ꯔꯤꯖꯣꯂꯨꯁꯟꯗꯨꯗ ꯑꯦꯁꯦꯝꯕ꯭ꯂꯤꯁꯤꯅ ꯑꯩꯗꯤ ꯃꯁꯤꯗ ꯍꯧꯖꯤꯛ ꯐꯥꯎꯒꯤꯗꯤ ꯀꯣꯚꯔ ꯇꯧꯕ ꯌꯥꯕ꯭ꯔꯥ ꯍꯥꯏꯅ ꯐꯤꯜ ꯇꯧꯏ꯫ ꯑꯗꯨꯕꯨ ꯑꯩꯈꯣꯏꯒꯤ ꯃꯅꯤꯄꯨꯔꯗ ꯂꯩꯔꯤꯕ ꯑꯗꯨꯒꯤ ꯄꯕ꯭ꯂꯤꯛꯀꯤ ꯔꯤꯄ꯭ꯔꯖꯦꯟꯇꯦꯇꯤꯚ MLA ꯈꯨꯗꯤꯡꯃꯛ, ꯑꯗꯩ ꯑꯣꯄꯣꯖꯤꯁꯟ ꯂꯤꯗꯔ ꯈꯨꯗꯤꯡꯃꯛ ꯑꯃꯗꯤ ꯁꯤꯚꯤꯜ ꯁꯣꯁꯥꯏꯇꯤ ꯈꯨꯗꯤꯡꯃꯛꯅ ꯐꯤꯜ ꯇꯧꯔꯤꯕꯗꯣ ꯑꯩꯈꯣꯏ BJPꯁꯨ ꯑꯗꯨꯝ ꯐꯤꯜ ꯇꯧꯏ꯫ ꯑꯗꯨ ꯍꯧꯖꯤꯛꯀꯤ ꯂꯩꯔꯤꯕ ꯁꯤꯒꯤ ꯃꯔꯛꯁꯤꯗ ꯑꯩꯈꯣꯏꯅ ꯍꯥꯊꯨ ꯍꯥꯊꯨ ꯀꯩꯅꯣ ꯇꯧꯁꯟꯕꯁꯤꯒꯤ ꯁꯔꯨꯛꯄꯨꯗꯤ ꯄꯣꯠꯁꯤ ꯐꯖꯅ ꯃꯈꯥ ꯇꯥꯅ ꯃꯌꯥꯝ ꯗꯥꯏꯖꯦꯁ ꯇꯧꯗꯦ ꯍꯥꯏꯕ ꯅꯠꯇꯦ, ꯗꯥꯏꯖꯦꯁꯁꯤ ꯀꯨꯞꯅ ꯐꯔꯗꯔ ꯁ꯭ꯇꯗꯤꯁ ꯇꯧꯔꯀꯥꯟꯗ ꯃꯗꯨ ꯄ꯭ꯔꯣꯄꯣꯁ ꯇꯧꯔꯒ ꯊ꯭ꯔꯦꯠ ꯕꯤꯌꯔ ꯅꯩꯅꯕꯅ ꯆꯨꯝꯒꯗ꯭ꯔꯥ ꯍꯥꯏꯕꯒꯤ ꯀꯟꯗꯤꯁꯟꯗꯨꯗ ꯍꯧꯖꯤꯛꯀꯤ ꯑꯦꯁꯦꯝꯕ꯭ꯂꯤꯁꯤ ꯄꯣꯁꯄꯣꯟ ꯇꯧꯕꯅꯦꯕ꯫ ꯑꯗꯨꯒ ꯑꯗꯔꯋꯥꯏꯁ ꯑꯦꯅꯤ ꯕꯦꯗ ꯏꯟꯇꯦꯟꯁꯟ, ꯑꯗꯨꯒ ꯁꯤꯒꯨꯝꯕ ꯑꯀꯤꯕ ꯂꯩꯗꯅ ꯇꯧꯕꯒꯗꯤ ꯅꯠꯇꯦ꯫ ꯃꯁꯤꯒꯤ ꯄꯣꯠꯁꯦ ꯑꯩꯈꯣꯏ further studies and detail analysis ꯇꯧꯈꯤꯁꯤ, ꯑꯗꯨꯒ ꯃꯌꯥꯝ ꯄꯨꯟꯅ ꯐꯝꯃꯤꯟꯅꯔꯀꯥꯟꯗ ꯑꯩꯈꯣꯏ ꯁꯤ ꯍꯥꯏꯁꯤꯔꯥ, ꯁꯤ ꯑꯦꯁꯦꯝꯕ꯭ꯂꯤꯗ ꯁꯤ ꯄꯨꯊꯣꯛꯁꯤꯔꯥ ꯍꯥꯏꯕꯁꯦ ꯃꯁꯤꯒꯤ ꯀꯔꯤ ꯍꯥꯏꯅꯤ, ꯀꯃꯟ ꯀꯟꯁꯦꯟꯁꯁ ꯑꯃ ꯗ꯭ꯔꯣ ꯇꯧꯅꯅꯕꯒꯤ ꯊꯝꯕꯅꯦꯕ꯫ ꯑꯣꯀꯦ, ꯀꯃꯟ ꯀꯟꯁꯦꯟꯁꯁ ꯑꯃ ꯃꯇꯝ ꯈꯔ ꯂꯧꯔꯒ ꯅꯩꯅꯅꯕꯒꯤ ꯍꯥꯏꯕꯅꯤ꯫ ꯑꯗꯨꯕꯨ ꯑꯣꯖꯥ, ꯁꯤꯒꯤ ꯔꯤꯄꯣꯔꯠꯁꯦ ꯑꯩ ꯉꯁꯥꯏꯁꯨ ꯍꯥꯏꯖꯈꯤꯕ, ꯖꯨꯂꯥꯏꯒꯤ ꯇꯥꯔꯤꯛ 19 ꯑꯩꯈꯣꯏꯒꯤ ꯍꯟꯗꯛꯀꯤ ꯅꯣꯡꯖꯨꯒꯤ ꯃꯤꯐꯝ, ꯃꯅꯤꯄꯨꯔ ꯁ꯭ꯇꯦꯠ ꯑꯦꯁꯦꯝꯕ꯭ꯂꯤꯒꯤ ꯅꯣꯡꯖꯨꯒꯤ ꯃꯤꯐꯝ ꯃꯉꯥꯔꯛ ꯁꯨꯕ ꯃꯤꯐꯝꯁꯤꯒꯤ ꯑꯍꯧꯕ ꯅꯨꯃꯤꯠ ꯇꯥꯔꯤꯛ 20, ꯃꯗꯨꯒꯤ ꯅꯣꯡꯃ ꯋꯥꯠꯂꯤꯉꯩꯗ ꯑꯣꯜꯔꯦꯗꯤ ꯂꯥꯛꯈ꯭ꯔꯦ ꯑꯣꯟꯂꯥꯏꯟꯗ, ꯃꯤꯅꯤꯁꯇ꯭ꯔꯤ ꯑꯣꯐ ꯍꯣꯝ ꯑꯐꯤꯌꯔꯁꯀꯤ ꯋꯦꯕꯁꯥꯏꯠꯇꯒꯤ ꯐꯪꯕ ꯗꯣꯀꯨꯃꯦꯟꯅꯤ꯫ ꯑꯩꯈꯣꯏ ꯏꯁꯥꯃꯛꯅꯁꯨ ꯅꯨꯃꯤꯠꯇꯨꯗ ꯇꯥꯔꯤꯛ 19ꯗ ꯗꯥꯎꯟꯂꯣꯗ ꯇꯧꯔꯤꯅꯤ꯫ ꯑꯗꯨꯒ ꯃꯌꯥꯝꯅ 371 ꯌꯥꯎꯔꯦ ꯍꯥꯏꯁꯦ ꯀꯩꯅꯣꯅꯦ, ꯆꯦꯛ ꯇꯧꯈꯤꯕ ꯗꯣꯀꯨꯃꯦꯟ ꯍꯥꯏꯇꯥꯔꯦ꯫ ꯑꯗꯨꯅꯗꯤ ꯑꯩꯈꯣꯏ ꯄꯥꯎꯃꯤ ꯑꯩꯈꯣꯏꯅꯐꯥꯎ ꯇꯥꯔꯤꯛ 19 ꯍꯦꯛ ꯑꯞꯂꯣꯗ ꯇꯧꯔꯛꯄ ꯅꯨꯃꯤꯠꯁꯤꯗ ꯗꯥꯎꯟꯂꯣꯗ ꯇꯧꯔꯒ ꯌꯦꯡꯉꯦ꯫ ꯂꯩꯉꯥꯛꯅꯁꯨ ꯁꯣꯏꯗꯅ ꯌꯦꯡꯕꯤꯔꯝꯒꯅꯤ, ꯇꯥꯔꯤꯛ 20 ꯈꯟꯅꯈꯤꯗ꯭ꯔꯦ, 23ꯁꯨ ꯈꯟꯅꯈꯤꯗ꯭ꯔꯦ, ꯑꯦꯁꯦꯝꯕ꯭ꯂꯤꯒꯤ ꯃꯤꯐꯝ ꯌꯥꯝ ꯇꯦꯜꯂꯤ ꯍꯥꯏꯗꯅ ꯁꯥꯎꯅꯈꯤꯕꯁꯨ ꯃꯌꯥꯝ ꯂꯩꯈ꯭ꯔꯕꯅꯤ꯫ ꯑꯗꯨꯕꯨ ꯖꯨꯂꯥꯏꯒꯤ ꯇꯥꯔꯤꯛ 30ꯗ ꯑꯃꯨꯛ ꯃꯅꯤꯄꯨꯔ ꯂꯩꯉꯥꯛꯀꯤ ꯁ꯭ꯇꯦꯠ ꯀꯦꯕꯤꯅꯦꯠꯅ ꯋꯥꯔꯦꯞ ꯂꯧꯔꯦ, 10ꯗ ꯇꯧꯅꯤ ꯍꯥꯏꯗꯨꯅ꯫ ꯑꯗꯨꯕꯨ ꯍꯧꯖꯤꯛꯇ 14 ꯌꯧꯔꯀꯥꯟꯗ ꯑꯃꯨꯛ ꯌꯩꯊꯣꯛꯈꯤꯕꯁꯨ ꯅꯠꯇꯦ, 16ꯀꯤ ꯂꯩꯔꯝꯕꯁꯤꯁꯨ꯫ ꯃꯁꯤꯅ ꯇꯥꯛꯄꯗꯤ ꯍꯥꯏꯔꯤꯕ ꯗꯣꯀꯨꯃꯦꯟꯁꯤ ꯁꯨꯡꯂꯩ ꯅꯩꯅꯗ꯭ꯔꯤ, ꯅꯩꯅꯕ꯫ ꯊ꯭ꯔꯦꯗꯕꯦꯌꯔ ꯅꯩꯅꯕ ꯑꯃ ꯆꯪꯉꯤ꯫ ꯑꯗ ꯍꯣꯏ, ꯃꯌꯥꯝꯅ ꯆꯤꯡꯅꯔꯤꯕ ꯑꯥꯔꯇꯤꯀꯜ 371A ꯑꯁꯤ ꯁ꯭ꯇꯦꯠꯇ ꯑꯦꯛꯁꯇꯦꯟ ꯇꯧꯅꯤ ꯍꯥꯏꯕꯃꯛꯇꯤ ꯅꯠꯇꯦ꯫ ꯁꯤꯒ ꯃꯥꯟꯅꯕ꯫ ꯁꯤꯃꯤꯂꯔ ꯁ꯭ꯇꯦꯇꯁ ꯍꯥꯏꯕꯅꯤ꯫ ꯑꯗꯨꯗ ꯁꯤꯒꯤ ꯃꯃꯥꯡꯗ ꯂꯣꯡ ꯁ꯭ꯇꯣꯔꯤꯁ ꯂꯩꯈ꯭ꯔꯦ, ꯃꯌꯥꯝꯁꯨ ꯂꯣꯏ ꯈꯪꯉꯝꯃꯅꯤ꯫ ꯀꯩꯅꯣꯗ, 2001, ꯃꯣꯁ ꯄ꯭ꯔꯣꯕꯦꯕ꯭ꯂꯤ, ꯁꯤꯗ ꯃꯣꯏꯒꯤ ꯐ꯭ꯔꯦꯝ, ꯍꯧꯖꯤꯛꯀꯤ, ꯀꯔꯤ, ꯁꯤꯒꯤ ꯀꯩꯅꯣ ꯔꯤꯄꯣꯔꯠꯁꯤꯗ ꯑꯗꯨꯝ ꯄꯜꯂꯤꯗꯅ, ꯁ꯭ꯇꯦꯠ ꯒꯚꯔꯟꯃꯦꯟꯠꯇ ꯏꯟꯀ꯭ꯋꯥꯔꯤ ꯇꯧꯈ꯭ꯔꯦ꯫ ꯃꯇꯝ ꯑꯃ 2001ꯗ ꯁ꯭ꯇꯦꯠ ꯑꯦꯁꯦꯝꯕ꯭ꯂꯤꯅ ꯑꯩꯈꯣꯏꯒꯤ ꯁꯤꯛꯁ ꯁꯦꯗꯨꯜꯁꯦ with local area adjustment ꯇꯧꯔꯒ ꯇꯧꯒꯅꯤꯅ ꯂꯧꯔꯝꯕꯁꯦ, ꯁꯤꯒꯤ ꯂꯣꯀꯦꯜ ꯑꯦꯔꯤꯌꯥ ꯀꯔꯤꯅꯣ ꯗꯤꯐꯥꯏꯟ ꯇꯧꯔꯣꯏ ꯍꯥꯏꯕꯒꯤ ꯀꯣꯏꯁꯟ ꯃꯌꯥꯝ ꯑꯃꯗꯤ ꯂꯩꯔꯤꯗꯅ꯫ ꯁꯤꯒꯤ ꯄꯣꯠ ꯃꯌꯥꯝꯁꯤ ꯑꯩꯈꯣꯏ ꯀꯨꯞꯅ ꯅꯩꯅꯕ ꯑꯃ ꯆꯪꯉꯤ, ꯁ꯭ꯇꯗꯤ ꯇꯧꯕ ꯑꯃ ꯆꯪꯉꯤ꯫ ꯑꯗꯨꯒ ꯑꯩꯈꯣꯏꯅ ꯒꯚꯔꯟꯃꯦꯟꯠ ꯑꯣꯐ ꯏꯟꯗꯤꯌꯥꯗ ꯃꯅꯤꯄꯨꯔ ꯄꯤꯄꯜꯁꯀꯤ ꯏꯟꯇꯔꯦꯁ ꯁꯣꯛꯇꯅꯕ ꯀꯔꯤ ꯇꯧꯕ ꯌꯥꯒꯦꯗꯣ, ꯑꯗꯨ ꯄꯣꯠ ꯂꯥꯛꯅꯅꯕꯒꯤ꯫ ꯑꯣꯀꯦ, ꯃꯨꯟꯅ ꯈꯟꯅꯕꯒꯤ ꯇꯥꯟꯖꯥ ꯂꯧꯕꯅꯤ ꯍꯥꯏꯕ ꯋꯥꯐꯝꯗꯨ ꯇꯥꯛꯄꯤꯔꯤ꯫ ꯑꯩ ꯀꯣꯡꯒ꯭ꯔꯦꯁ ꯑꯣꯖꯥ ꯗꯦꯕꯗ ꯔꯤꯚꯔꯠ ꯇꯧꯕꯤꯅꯕ ꯍꯥꯏꯕꯤꯌꯨ, ꯑꯣꯖꯥ꯫ ꯑꯩ ꯔꯤꯌꯦꯛ ꯑꯝꯇ ꯇꯧꯖꯒꯦ꯫ ꯍꯧꯖꯤꯛꯀꯤ 3.1.9ꯁꯦ, ꯁꯤꯗ ꯑꯥꯔꯇꯤꯀꯜ 371Aꯒ Aꯁꯦ ꯈꯤꯇꯪ ꯁꯦꯝꯗꯣꯛꯑꯒ ꯍꯥꯏꯕꯅꯤ ꯃꯥ ꯍꯥꯏꯕꯁꯦ꯫ ꯑꯩꯈꯣꯏꯒꯤ ꯂꯣꯀꯦꯜ ꯚꯔꯅꯤꯀꯨꯂꯔꯗ ꯍꯥꯏꯔꯒꯗꯤ ꯈꯤꯇꯪ ꯁꯦꯝꯗꯣꯛꯑꯒ ꯑꯦꯛꯁꯇꯦꯟ ꯇꯧꯕꯅ, ꯑꯦꯛꯁꯇꯦꯟ ꯇꯧꯕ ꯑꯗꯨꯃꯥꯏꯅ ꯈꯟꯅꯔꯤ, ꯑꯗꯨ ꯑꯦꯛꯁꯄ꯭ꯂꯣꯔ ꯇꯧꯔꯤ ꯍꯥꯏꯕꯅꯤ꯫ 371 ꯅꯠꯇꯕ ꯀꯣꯟꯁꯇꯤꯇ꯭ꯌꯨꯁꯟꯗ ꯑꯇꯣꯞꯄ ꯄ꯭ꯔꯣꯚꯤꯖꯟ ꯑꯝꯇ ꯂꯩꯇꯦ꯫ ꯃꯔꯝꯗꯤ ꯁꯤ specifically created article for special status of Nagaland꯫ ꯑꯗꯨꯅ ꯃꯁꯤꯒꯤ Aꯁꯤ ꯅꯠꯇꯕ ꯑꯃꯠꯇ ꯑꯩꯈꯣꯏꯗ ꯑꯦꯛꯁꯇꯦꯟ ꯇꯧꯕ ꯌꯥꯗꯦ꯫ ꯑꯇꯩꯗꯤ ꯀꯣꯟꯁꯇꯤꯇ꯭ꯌꯨꯁꯅꯦꯜꯒꯤ ꯃꯥꯒꯤ ꯁꯦꯐꯒꯥꯔꯗ ꯂꯣꯏꯅ ꯂꯩ ꯍꯥꯏꯔꯤꯕ꯫ ꯑꯗꯨꯅ ꯑꯣꯖꯥꯅ ꯊꯝꯕꯤꯔꯤꯕ ꯁꯤꯗꯤ ꯑꯣꯏꯔꯝꯃꯣꯏ ꯍꯥꯏꯕꯗꯨꯗꯤ ꯂꯥꯜꯂꯤ꯫ ꯑꯗꯨꯒ ꯍꯧꯖꯤꯛꯀꯤ ꯁꯦꯁꯟ ꯀꯧꯕꯁꯤꯁꯨ ꯃꯁꯨ ꯑꯦꯛꯖꯣꯁꯇꯤꯞ ꯁ꯭ꯇꯗꯤ ꯑꯃ ꯇꯧꯕꯁꯦ, 30 ꯄꯦꯖꯁꯤ ꯁ꯭ꯇꯗꯤ ꯇꯧꯕꯗ, ꯁꯤꯗꯩꯁꯤꯗ ꯑꯩꯈꯣꯏꯗ ꯑꯦꯄ꯭ꯂꯥꯏ ꯇꯧꯔꯤꯁꯤꯗ 3.5 ꯄꯦꯖ ꯈꯛꯇꯅꯦꯕ꯫ ꯁꯤꯕꯨ 30 ꯗꯦꯖꯁꯤꯕꯨ ꯃꯅꯤꯄꯨꯔ ꯒꯚꯔꯟꯃꯦꯟꯠꯀꯤ ꯂꯩꯔꯤꯕ ꯁ꯭ꯇꯥꯐ ꯃꯌꯥꯝꯁꯤ, ꯃꯣꯏꯒꯤ ꯀꯩꯅꯣꯁꯤ, ꯑꯩꯈꯣꯏꯒꯤ ꯐꯣꯔꯁꯦꯁ ꯃꯌꯥꯝ ꯁꯤꯖꯤꯟꯅꯔꯒ ꯀꯩꯗꯧꯕꯩ ꯉꯝꯃꯣꯏꯗꯣꯏꯅꯣ? It's 30 page only, very simple. ꯑꯩꯍꯥꯛꯅ ꯁ꯭ꯇꯗꯤ ꯇꯧꯔꯝꯗꯥꯏꯗ ꯄꯨꯡ 2, 2:30ꯗꯒꯤ ꯐꯝꯃ ꯄꯥꯕ ꯐꯅꯌꯥꯝ ꯗꯥꯏꯖꯦꯁ ꯇꯧꯋꯦꯕ꯫ ꯑꯗꯨꯅ ꯗꯦꯗꯤꯀꯦꯇꯦꯠ ꯃꯣꯏ ꯑꯣꯐꯤꯁꯥꯔ ꯃꯌꯥꯝ ꯑꯃ, ꯀꯩꯅꯣꯁꯤ, ꯏꯟꯇꯦꯂꯦꯛꯆꯨꯋꯦꯜ ꯑꯣꯏꯕ, ꯏꯟꯇꯦꯂꯤꯖꯦꯟ ꯂꯩꯕ ꯑꯣꯐꯤꯁꯥꯔ ꯃꯌꯥꯝ ꯑꯃ ꯂꯩꯔꯕꯅꯦ꯫ ꯑꯩꯗꯤ ꯍꯥꯔꯗꯂꯤ 2 ꯗꯦꯖꯀꯤ ꯄ꯭ꯔꯤꯄꯦꯔꯦꯁꯟ ꯏꯅꯐ꯫ ꯏꯚꯟ then 19ꯗꯒꯤ ꯍꯧꯖꯤꯛ ꯐꯥꯎꯗ ꯃꯦꯗꯤꯌꯥꯅꯁꯨ 19 ꯏꯠꯁꯦꯜꯐꯇ ꯕꯥꯏ ꯏꯚꯤꯅꯤꯡꯗ ꯐꯪꯉꯦ, ꯑꯣꯟꯂꯥꯏꯟꯗ꯫ ꯍꯧꯖꯤꯛ ꯐꯥꯎꯗ ꯂꯩꯇꯦ꯫ That sufficient time. ꯑꯩꯅ ꯍꯧꯖꯤꯛꯀꯤ ꯑꯦꯁꯦꯝꯕ꯭ꯂꯤ ꯁꯦꯁꯟ ꯌꯩꯊꯣꯛꯄꯁꯦ, this is prejudice to something hidden agenda꯫ ꯑꯗꯨ ꯍꯥꯏꯗꯕ ꯁꯨꯡꯉꯝ ꯉꯝꯃꯣꯏꯕ꯫ Because ꯗꯦꯃꯣꯀ꯭ꯔꯦꯁꯤꯗꯗꯤ ꯗꯥꯎꯠ ꯍꯥꯏꯁꯦ, is the beginning of creationꯅꯦ꯫ ꯁꯤꯗꯒꯤ ꯑꯥꯏꯗꯤꯌꯥꯁꯤꯗꯒꯤ, ꯗꯥꯎꯠꯇꯒꯤ ꯑꯥꯏꯗꯤꯌꯥ ꯊꯣꯛꯂꯛꯀꯗꯕꯅꯦ ꯁꯛꯁꯦꯁꯤꯚꯂꯤ꯫ Then ꯑꯗꯨꯒꯤ ꯑꯥꯏꯗꯤꯌꯥꯗꯨ ꯐꯪꯉ ꯃꯇꯨꯡꯗ we build on that. ꯑꯗꯨꯗꯤ ꯁꯥꯒꯠ ꯁꯥꯒꯠꯂ ꯑꯩꯈꯣꯏ ꯁꯦꯝꯃꯤꯅꯦꯕ꯫ ꯑꯗꯣ ꯗꯥꯎꯠꯇꯤ ꯂꯩꯒꯗꯕꯅꯤ꯫ This is the foundation of advocacy and this is, ꯃꯁꯤꯅ ꯃꯗꯨ ꯕꯦꯛꯒ꯭ꯔꯥꯎꯟꯅꯤ ꯗꯦꯃꯣꯀ꯭ꯔꯦꯁꯤ ꯄꯨꯝꯅꯃꯛꯀꯤꯕ꯫ ꯑꯩꯈꯣꯏ ꯗꯥꯎꯠ ꯂꯩꯖꯩ꯫ ꯑꯗꯨꯅ ꯍꯤꯗꯟ ꯑꯦꯖꯦꯟꯗꯥ ꯂꯩ, ꯑꯗꯨꯅ ꯗꯥꯎꯠ ꯂꯩꯕꯁꯦ ꯑꯩꯈꯣꯏ ꯉꯥꯎꯁꯤꯟꯅꯕ ꯅꯠꯇꯦꯕ꯫ ꯑꯩꯈꯣꯏ ꯏꯟꯇꯦꯂꯦꯛꯁꯦ, ꯑꯩꯈꯣꯏꯒꯤ ꯋꯤꯁꯗꯝ ꯑꯦꯄ꯭ꯂꯥꯏ ꯇꯧꯔꯤꯅꯦꯕ꯫ ꯑꯗꯨꯃꯥꯏꯅ ꯊꯝꯖꯒꯦ꯫ ꯑꯣꯀꯦ꯫ ꯀꯩꯅꯣꯅꯦ, ꯑꯣꯖꯥ꯫ ꯗꯥꯎꯠ ꯂꯩꯕꯁꯤ ꯂꯩꯐꯝ ꯊꯣꯛꯇꯦꯅ ꯑꯩꯗꯤ ꯐꯤꯜ ꯇꯧꯏ꯫ ꯅꯣ, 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 ꯑꯗꯨꯗꯤ ꯌꯥꯗꯦ, ꯑꯣꯖꯥ, ꯑꯗꯨꯗꯤ ꯌꯥꯗꯦ꯫ ꯑꯣꯀꯦ, ꯑꯣꯖꯥ ꯔꯟꯖꯟ ꯍꯥꯏꯕꯤꯌꯨ꯫ ꯑꯗꯨꯗꯤ ꯌꯥꯗꯦ꯫ ꯑꯣꯖꯥ ꯗꯦꯕꯗꯠꯇ ꯂꯥꯛꯆꯒꯦ, ꯑꯣꯖꯥ ꯔꯟꯖꯟꯒꯤ ꯇꯥꯕꯤꯌꯨ꯫ No, no, no. Please, ꯑꯣꯖꯥ ꯗꯦꯕꯗꯠ, please. Please listen. Yes, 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 yes. ꯅꯪꯒꯤ ꯀꯩꯅꯣꯗꯣ꯫ ꯑꯣꯖꯥ ꯗꯦꯕꯗꯠ꯫ ꯌꯥꯒꯗꯕꯅꯦꯕ꯫ ꯅꯪꯒꯤ ꯗꯥꯎꯠ꯫ ꯌꯦꯁ, ꯅꯣ, ꯅꯣ, ꯑꯣꯖꯥ ꯗꯦꯕꯗꯠꯀꯤ ꯄꯣꯏꯟꯠ ꯑꯣꯖꯥꯅ ꯂꯧꯁꯤꯟꯕꯤꯔꯦ꯫ ꯑꯩꯈꯣꯏꯗꯤ ꯌꯥꯝ ꯀ꯭ꯂꯤꯌꯥꯔ ꯑꯣꯏꯌꯦꯕ꯫ ꯀ꯭ꯂꯤꯌꯥꯔ ꯑꯣꯏꯗꯦ, ꯑꯣꯖꯥ꯫ ꯀ꯭ꯂꯤꯌꯥꯔ ꯑꯣꯏꯌꯦꯕ ꯑꯩꯈꯣꯏꯗꯤ꯫ No, you may be doubt. Okay. We don't have any doubt. ꯑꯣꯖꯥ ꯔꯟꯖꯟꯅ ꯍꯥꯏꯕꯤꯔꯤꯁꯤ ꯑꯩꯈꯣꯏꯒꯤ ꯖꯨꯂꯥꯏꯒꯤ ꯇꯥꯔꯤꯛ 23ꯗ ꯔꯤꯑꯐꯔꯝ ꯇꯧꯈꯤꯕ ꯄꯣꯏꯟꯠꯁꯤꯗ ꯄꯣꯏꯟꯠ ꯑꯃ ꯌꯥꯎꯔꯤ꯫ There shall not be any change in the administrative setup of the state and not to grant any kind of autonomy to any part of the state. ꯁ꯭ꯇꯦꯠꯀꯤ ꯑꯦꯅꯤ ꯄꯥꯔꯠ ꯑꯃꯗ ꯑꯣꯇꯣꯅꯣꯃꯤ ꯄꯤꯕꯒꯤ ꯋꯥꯐꯝꯁꯤꯁꯨ ꯐ꯭ꯔꯦꯝꯋꯥꯔꯛ ꯑꯦꯒ꯭ꯔꯤꯃꯦꯟꯠꯅ ꯃꯔꯝ ꯑꯣꯏꯗꯨꯅ ꯌꯥꯔꯣꯏ, ꯑꯗꯨꯒ ꯑꯦꯗꯃꯤꯅꯤꯁꯇ꯭ꯔꯦꯇꯤꯚ ꯁꯦꯇꯞꯇꯁꯨ ꯆꯦꯟꯖ ꯇꯧꯕ ꯌꯥꯔꯣꯏ ꯍꯥꯏꯕꯒꯤ ꯔꯦꯖꯣꯂꯨꯁꯟꯁꯤꯗꯤ ꯃꯦꯝꯕꯔ 60ꯅ ꯂꯧꯈ꯭ꯔꯦ꯫ ꯃꯦꯝꯕꯔ 60ꯁꯤꯗ ꯀꯣꯡꯒ꯭ꯔꯦꯁꯀꯤ ꯍꯧꯖꯤꯛ ꯂꯩꯍꯧꯔꯤꯕ 20ꯅꯁꯨ ꯑꯗꯨꯃꯛ ꯑꯌꯥꯕ ꯄꯤꯈ꯭ꯔꯕꯅꯤ꯫ ꯇꯧꯔꯤꯑꯕ ꯁꯤ꯫ ꯑꯗꯨ ꯄꯤꯖꯕ ꯌꯥꯔꯦ꯫ ꯁꯤꯗꯤ ꯑꯩꯈꯣꯏꯒꯤ ꯔꯦꯖꯣꯂꯨꯁꯟꯁꯅꯦ, ꯑꯁꯦꯡꯕꯒꯤ꯫ ꯔꯤꯐꯔ ꯇꯧꯔꯤꯕ ꯍꯧꯖꯤꯛ ꯑꯥꯔꯒꯨꯃꯦꯟꯠꯇ ꯗꯤꯕꯦꯇꯦꯕꯜ ꯑꯣꯏꯕ ꯄꯣꯠꯇꯤ ꯀꯩꯅꯣꯒꯤ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯒꯤ ꯄꯦꯄꯔꯗꯨꯅꯦꯕ꯫ ꯑꯣꯀꯦ꯫ ꯑꯗꯨꯒꯤ ꯏꯝꯄꯦꯛꯇꯣ, ꯏꯝꯄꯦꯛꯇꯣ ꯂꯩꯔꯕ꯭ꯔꯥꯕ 20 ꯗꯦꯖ? ꯑꯣꯖꯥ ꯁꯨꯅꯤꯜ ꯀꯩꯅꯣ ꯍꯥꯏꯅꯤꯡꯕ ꯃꯥꯜꯂꯦ꯫ ꯑꯣꯖꯥ ꯍꯥꯏꯕꯤꯌꯨ, ꯑꯣꯖꯥ꯫ ꯁ꯭ꯋꯥꯏꯁꯤꯗ ꯇꯧꯔꯤꯁꯦ꯫ ꯀꯔꯤꯅꯣ? ꯁꯤꯒꯤ ꯆꯦꯁꯤ ꯄꯨꯊꯣꯔꯛꯑꯦ꯫ ꯌꯦꯁ ꯀꯣ, ꯁꯤꯗ ꯄꯥꯔꯠ ꯑꯦꯟ ꯄꯥꯔꯁꯦꯜ ꯈꯔ, ꯑꯦꯔꯤꯌꯥ ꯈꯔ ꯂꯧꯅꯩꯁꯦ꯫ ꯑꯗ ꯉꯁꯥꯏꯒꯤ ꯑꯦꯁꯦꯝꯕ꯭ꯂꯤ ꯃꯤꯐꯝꯗ ꯁꯤ ꯄꯥꯊꯣꯛꯈ꯭ꯔꯕ ꯋꯥꯔꯦꯝꯅꯦꯕ꯫ ꯂꯨꯔꯤꯗꯤ ꯉꯁꯤꯒꯤ ꯏꯟ ꯄꯕ꯭ꯂꯤꯛꯇꯗꯤ ꯁꯤꯒꯤ ꯄꯣꯠꯁꯤꯗꯤ ꯉꯁꯥꯏꯒꯤ ꯂꯧꯈ꯭ꯔꯦ ꯃꯃꯥꯡꯒꯤ ꯍꯥꯏꯕꯗꯨ ꯔꯤꯑꯐꯥꯔꯝ ꯈꯛꯇꯅꯤ, ꯀꯟꯇꯦꯟ ꯌꯥꯎꯗꯦ ꯑꯣꯖꯥ ꯀꯣ꯫ ꯑꯩꯈꯣꯏ ꯌꯦꯡꯉꯦꯕ꯫ ꯑꯦꯁꯦꯝꯕ꯭ꯂꯤꯗ ꯂꯧꯈ꯭ꯔꯤꯁꯤ ꯀꯔꯤꯅꯣ ꯁꯤ ꯑꯩꯈꯣꯏ ꯌꯦꯡꯉꯦ꯫ ꯌꯥꯎꯗꯦ꯫ ꯑꯗꯩꯗꯤ ꯉꯁꯥꯏ ꯁꯤꯗꯤ ꯁꯣꯏꯗꯅ ꯄꯥꯊꯣꯛꯄꯤꯔꯝꯒꯅꯦꯕꯀꯣ꯫ ꯑꯗ 60 MLAꯒꯤꯗ꯫ ꯑꯗꯥꯏꯁꯤꯗ ꯑꯩꯈꯣꯏꯅ 60 MLAꯒꯤ ꯃꯌꯥꯝꯁꯤꯡꯁꯦ, ꯃꯗꯩꯗ ꯃꯃꯥꯡꯗ ꯂꯧꯔꯤꯕ ꯔꯤꯑꯐꯥꯔꯝꯗꯨ ꯈꯪꯉꯦ ꯍꯥꯏꯔꯒꯅ it's okay ꯀꯣ꯫ ꯑꯗꯒꯤ ꯀꯔꯤꯒꯨꯝꯕ ꯄꯣꯠꯇꯨ ꯑꯃꯨꯛ ꯍꯟꯅ ꯀꯩꯅꯣ ꯇꯧꯒꯦ ꯍꯥꯏꯔꯒꯅ ꯈꯪꯃꯤꯟꯅꯕꯁꯨ ꯌꯥꯏ꯫ ꯑꯗꯨꯒ ꯁꯤꯒꯤ ꯄꯣꯠꯁꯤ ꯑꯦꯁꯦꯝꯕ꯭ꯂꯤꯗꯗꯤ ꯄꯥꯊꯣꯛꯑꯝꯒꯅꯤꯅ ꯈꯜꯂꯦꯕ꯫ ꯇꯧꯕꯇꯕꯨ ꯁꯤꯒꯤ ꯆꯦꯁꯦ ꯀꯩꯅꯣ, ꯑꯩꯈꯣꯏꯒꯤ ꯄ꯭ꯔꯦꯁꯇꯗꯤ ꯁꯤ ꯄꯤꯗꯕꯗꯧꯅ ꯇꯧꯔꯦꯕ꯫ ꯑꯗꯨꯅ ꯏꯕ ꯃꯇꯝꯗ ꯃꯃꯥꯡꯒꯤꯗꯣ ꯑꯗꯨ ꯇꯧꯔꯦ, ꯑꯗꯥ ꯇꯧꯔꯦ ꯍꯥꯏꯔꯦ꯫ ꯌꯦꯁ, ꯑꯩꯈꯣꯏꯅ ꯍꯥꯏꯔꯤꯗꯤ ꯑꯃꯕꯨ ꯑꯣꯏꯔꯣ, ꯑꯃꯕꯨ ꯑꯣꯏꯔꯣ, ꯁꯤꯗ ꯋꯥꯔꯦꯞ ꯑꯃ ꯂꯧꯔꯦ ꯍꯥꯏꯅ ꯂꯩꯔꯒꯁꯨ, ꯑꯩꯈꯣꯏꯅ ꯑꯃꯨꯛ ꯍꯧꯖꯤꯛꯀꯤ ꯂꯥꯛꯀꯗꯣꯏꯗꯤ ꯁꯤꯟꯁꯤ, ꯑꯣꯖꯥ, ꯑꯩꯈꯣꯏꯒꯤ ꯁꯨꯝ ꯇꯞ ꯇꯞꯅ ꯊꯣꯛꯂꯛꯄꯅꯤꯅ, ꯋꯥꯟꯁ ꯑꯃꯨꯛ ꯂꯧꯈ꯭ꯔꯦ, ꯑꯗꯨꯅ ꯑꯩꯈꯣꯏ ꯑꯗꯨꯅꯦ ꯍꯥꯏꯅ, ꯑꯩꯈꯣꯏꯅ ꯍꯧꯖꯤꯛ ꯂꯥꯛꯀꯗꯣꯏꯗꯤ ꯍꯦꯟꯅ ꯑꯃꯨꯛ ꯂꯧꯔ ꯃꯇꯨꯡꯗ ꯑꯃꯨꯛꯀ ꯂꯧꯔꯛꯑꯒꯗꯤ ꯃꯅꯤꯄꯨꯔꯒꯤ ꯑꯄꯨꯟꯕꯒꯤ ꯁꯛꯇꯝ, ꯃꯅꯤꯄꯨꯔ ꯀꯟꯅꯅꯕꯒꯤ ꯃꯥꯏ ꯀꯟꯁꯔꯟꯗꯣ ꯑꯗꯨ ꯑꯣꯏꯔꯝꯅꯤ꯫ ꯅꯥꯒꯥꯂꯦꯟꯗ ꯔꯤꯑꯣꯅ, ꯑꯗ ꯑꯩꯈꯣꯏꯒꯤ ꯅꯥꯒꯥ ꯏꯟꯇꯤꯒ꯭ꯔꯦꯁꯟ ꯅꯠꯇꯗꯤ ꯌꯥꯔꯣꯏꯅ ꯃꯣꯏꯗꯤ ꯄꯪꯂꯧ ꯂꯧꯔꯤ ꯍꯥꯏꯕ꯫ ꯉꯔꯥꯡ ꯅꯍꯥꯟꯗ ꯂꯧꯔꯤꯑꯕ꯫ ꯅꯣ ꯏꯟꯇꯤꯒ꯭ꯔꯦꯁꯟ, ꯅꯣ ꯁꯣꯂꯨꯁꯟ ꯑꯅ꯫ ꯑꯗꯨ ꯂꯧꯔꯤꯑꯕ ꯃꯣꯏꯒꯤ ꯆꯥꯎꯔꯕ ꯀꯩꯅꯣ ꯑꯃꯗ꯫ ꯑꯗꯨꯃꯥꯏꯅ ꯇꯧꯗꯅ ꯑꯩꯈꯣꯏꯒꯤꯁꯨ ꯑꯩꯈꯣꯏꯅ ꯍꯥꯏꯖꯔꯤꯅ, ꯃꯌꯥꯝꯒ ꯑꯃꯨꯛ ꯀꯟꯁꯜ ꯂꯣꯏꯔꯒ ꯑꯃꯨꯛ ꯇꯣꯉꯥꯟꯅ ꯑꯃꯨꯛ ꯁ꯭ꯄꯦꯁꯦꯜ ꯑꯣꯏꯅꯒ ꯈꯟꯅꯩꯒ ꯍꯥꯏꯔꯒꯗꯤ, ꯑꯗꯨꯒꯤ ꯄꯣꯠꯇꯨ ꯔꯤꯀꯃꯦꯟ ꯇꯧꯔꯒ ꯑꯁꯣꯝꯗ ꯊꯥ ꯃꯇꯝꯗꯗꯤ ꯑꯗꯨꯛꯀꯤ ꯃꯇꯤꯛ ꯀꯟꯒꯅꯤ꯫ ꯑꯗꯨꯒꯤ ꯃꯊꯛꯇꯁꯨ ꯄ꯭ꯔꯖꯥ ꯃꯤꯌꯥꯝꯗ ꯆꯤꯡꯅꯕ, ꯑꯦꯄ꯭ꯔꯤꯍꯦꯟꯁꯟ ꯊꯣꯛꯂꯛꯏꯕ ꯃꯌꯥꯝꯁꯦ, ꯃꯁꯤ ꯐꯖꯅ ꯒꯥꯏꯗ ꯇꯧꯒꯗꯧꯅꯦꯕ꯫ ꯑꯗꯨꯅ ꯁ꯭ꯋꯥꯏꯒꯤ ꯒꯥꯏꯗꯁꯤ ꯇꯧꯗꯕꯗꯨꯅ ꯉꯁꯥꯏꯒꯤ ꯑꯥꯔꯇꯤꯀꯜ 371A ꯒꯥꯏꯁꯤꯗꯤ ꯏꯃꯥ ꯏꯕꯦꯜ ꯃꯌꯥꯝꯁꯤꯡꯗꯁꯨ ꯉꯁꯥꯏꯒꯤ ꯀꯔꯤꯅꯣ ꯐꯠꯇꯦꯗꯤ ꯈꯪꯒ ꯃꯟꯇ꯭ꯔꯗꯧ ꯂꯩꯅꯔꯤꯑꯕ꯫ ꯑꯗꯨꯅ ꯁꯤꯒꯤ ꯄꯣꯠꯁꯤ ꯐꯖꯅ ꯑꯩꯈꯣꯏꯁꯨ ꯍꯧꯖꯤꯛꯇꯤ ꯑꯗꯨꯅꯅꯦꯕ UCMꯅ ꯊꯝꯖꯔꯤꯁꯤ ꯀꯩꯅꯣ ꯀꯥꯟꯗ, ꯑꯣꯄꯣꯖꯤꯁꯟꯒꯤ ꯈꯥꯏꯕꯤꯔꯅꯨ, ꯔꯨꯂꯤꯡꯒꯤ ꯈꯥꯏꯕꯤꯔꯅꯨ, ꯑꯗ MLA 60 ꯄꯨꯝꯅꯃꯛ ꯀꯣꯛ ꯊꯥꯗꯔꯣ, ꯃꯅꯤꯄꯨꯔ ꯀꯟꯅꯅꯕꯒꯤꯗꯃꯛꯇ ꯆꯞ ꯆꯥꯕ ꯐꯤꯔꯦꯞꯇꯨ ꯈꯟꯅꯔꯣ꯫ ꯑꯗꯨꯒꯤꯗꯃꯛꯇ ꯇꯣꯉꯥꯟꯕ ꯁ꯭ꯄꯦꯁꯦꯜ ꯁꯦꯁꯟ ꯑꯃ ꯀꯧꯔꯒ ꯈꯟꯅꯔꯒꯗꯤ ꯍꯦꯟꯅ ꯄ꯭ꯔꯦꯁꯔ ꯀꯟꯒꯅꯤ, ꯍꯦꯟꯅ ꯀꯩꯅꯣ ꯇꯧꯒꯅꯤ꯫ ꯑꯗꯨꯅ ꯍꯌꯦꯡ ꯄ꯭ꯔꯥꯏꯝ ꯃꯤꯅꯤꯁꯇꯔ ꯑꯣꯔ ꯀꯅꯥꯒꯨꯝꯕ ꯑꯣꯐꯤꯁꯤꯌꯦꯜ ꯁ꯭ꯇꯦꯠꯃꯦꯟ ꯊꯣꯛꯂꯛꯑꯀꯥꯟꯗ ꯑꯩꯈꯣꯏ ꯇꯣꯛꯑꯦ, ꯑꯩꯈꯣꯏ ꯇꯣꯛꯑꯦ ꯍꯥꯏꯗꯨꯗꯤ ꯀꯔꯤꯝ ꯀꯥꯟꯅꯕ ꯅꯠꯇꯦ꯫ ꯑꯁꯤ ꯇꯧꯗ꯭ꯔꯤꯉꯩ ꯃꯃꯥꯡꯁꯤꯗ ꯄꯨꯟꯅ ꯈꯟꯅꯍꯧꯕꯒꯤ ꯈꯨꯗꯣꯡꯆꯥꯕꯗꯨ ꯂꯧꯔꯒꯗꯤ, ꯃꯗꯨ ꯉꯁꯥꯏꯒꯤ ꯄꯤꯄꯜꯒ ꯆꯠꯃꯤꯟꯅꯕ 60 MLA, ꯄꯤꯄꯜꯒ ꯆꯠꯃꯤꯟꯅꯕ ꯒꯚꯔꯟꯃꯦꯟ ꯍꯥꯏꯇꯥꯔꯦꯀꯣ꯫ ꯑꯗ ꯁꯤꯒꯤ ꯋꯥꯔꯦꯞꯁꯤꯗ ꯇꯧꯁꯤ, ꯍꯥꯎꯁ ꯃꯅꯨꯡꯗꯗꯤ ꯆꯠꯅꯖꯕ, ꯄ꯭ꯔꯖꯥꯗꯅ ꯑꯩꯈꯣꯏꯒꯤ ꯅꯤꯜ ꯂꯩꯍꯧꯕ ꯏꯟꯐꯣꯔꯃꯦꯁꯟꯁꯤ ꯇꯥꯔꯦꯕ꯫ ꯑꯗꯨꯃꯥꯏꯅ ꯇꯧꯗꯅ ꯑꯩꯈꯣꯏꯅ ꯍꯥꯏꯖꯔꯤꯁꯦ, ꯁꯤꯒꯤꯁꯤ ꯈꯤꯇꯪ ꯈꯔ, ꯑꯗꯨꯅ ꯑꯩꯈꯣꯏꯅ ꯌꯦꯡꯗꯣꯏꯁꯤ ꯃꯌꯥꯝꯅ ꯍꯦꯟꯅ ꯈꯪꯅꯕ ꯋꯥꯐꯝ ꯉꯥꯛꯇꯅꯤ꯫ ꯑꯥꯔꯇꯤꯀꯜ 371Aꯁꯤꯅ ꯁ꯭ꯄꯦꯁꯦꯜ ꯁ꯭ꯇꯦꯇꯁ ꯑꯣꯏꯅ ꯅꯥꯒꯥꯂꯦꯟꯒꯤ ꯄꯤꯔꯤꯕ ꯄ꯭ꯔꯣꯕꯤꯖꯟꯁꯤ 1963ꯗꯒꯤ ꯍꯧꯅ꯫ ꯑꯗꯨ ꯑꯣꯏꯇꯥꯔꯗꯤ ꯁꯤꯒꯤ ꯄꯣꯠꯁꯤꯅ ꯄꯪꯐ ꯐꯕ ꯅꯠꯇꯦꯕ꯫ ꯏꯁꯇꯔꯟ ꯅꯥꯒꯥꯂꯦꯟ ꯀꯥꯏꯅ ꯊꯣꯛꯂꯛꯏꯁꯤ ꯀꯩꯒꯤꯅꯣ? ꯇꯨꯌꯦꯟꯁꯥꯡ ꯊꯣꯛꯂꯛꯏꯁꯤ ꯀꯩꯒꯤꯅꯣ? ꯑꯗꯨꯒ ꯅꯥꯒꯥ ꯍꯤꯜꯁ ꯍꯥꯏꯅ ꯊꯣꯛꯂꯛꯏꯁꯤ ꯀꯩꯅꯣ? ꯇꯨꯌꯦꯟꯁꯥꯡꯗ ꯁ꯭ꯄꯦꯁꯦꯜ ꯑꯦꯇꯦꯟꯁꯟ ꯄꯤꯔꯨꯕꯒꯤ꯫ ꯑꯗꯨꯅ ꯁꯤ ꯄꯣꯠꯁꯤ ꯊꯣꯛꯑꯦ ꯍꯥꯏꯖꯔꯤꯕ꯫ ꯑꯗꯨꯃꯥꯏꯅ ꯇꯧꯗꯅ ꯁꯤꯃꯤꯂꯔ ꯁꯤꯒꯨꯝꯕ ꯄꯣꯠ ꯑꯃ ꯂꯥꯛꯀꯅꯤꯒ ꯍꯥꯏꯕꯁꯤꯗꯤ ꯄ꯭ꯔꯣꯕ꯭ꯂꯦꯝ꯫ ꯑꯗꯨꯒꯤ ꯃꯊꯛꯇꯁꯨ ꯁꯤꯗꯤ ꯄꯥꯔꯂꯥꯃꯦꯟꯅꯒ ꯁꯣꯛꯄ ꯉꯝꯗꯕ ꯑꯦꯛ ꯈꯔꯁꯨ ꯑꯗꯨꯝ ꯃꯥꯒꯤ ꯄ꯭ꯔꯣꯕꯤꯖꯟ ꯈꯔꯁꯨ ꯌꯥꯎꯔꯦꯕ꯫ ꯑꯗꯨꯝꯕ ꯄꯣꯠꯇꯨꯅ ꯃꯅꯤꯄꯨꯔꯗ ꯆꯪꯉꯒ ꯃꯅꯤꯄꯨꯔꯗ ꯂꯥꯎꯈꯣꯡ ꯇꯧꯅꯤ ꯍꯥꯏꯔꯒꯗꯤ extension of Nagaland, Greater Nagaland, ꯑꯗ ꯁ꯭ꯇꯦꯠ ꯋꯤꯗꯤꯟ ꯁ꯭ꯇꯦꯠ ꯑꯗꯣ ꯑꯗꯨ ꯃꯗꯨ ꯇꯥꯏ ꯇꯥꯔꯛꯀꯅꯤ ꯍꯥꯏꯕꯅꯦꯕ꯫ ꯑꯣꯀꯦ, ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯒꯤ ꯔꯤꯄꯣꯔꯠꯁꯤ ꯇꯥꯔꯤꯛ 19, ꯖꯨꯂꯥꯏꯒꯤ 19ꯗ ꯂꯥꯛꯈ꯭ꯔꯕꯅꯤꯅ ꯉꯁꯤ ꯑꯣꯒꯁꯀꯤ ꯇꯥꯔꯤꯛ 15 ꯁꯨꯔꯦ, ꯑꯣꯜꯃꯣꯁ ꯊꯥ ꯑꯃ ꯐꯥꯖꯤꯜꯂꯛꯑꯕꯅꯤꯅ ꯍꯌꯦꯡꯒꯤ ꯇꯥꯔꯤꯛ 16ꯁꯦ ꯈ꯭ꯋꯥꯏꯗꯒꯤ ꯇꯥꯏꯝꯂꯤ ꯃꯇꯝꯗꯤ ꯆꯥꯕꯅꯤ, ꯑꯗꯨꯕꯨ ꯃꯁꯤ ꯌꯩꯊꯣꯛꯈ꯭ꯔꯕꯅꯤꯅ ꯃꯤꯌꯥꯝꯗ ꯄꯦꯟꯅꯗꯕꯗꯤ ꯑꯗꯨꯝ ꯂꯩꯔꯦ꯫ ꯑꯗꯨꯒ ꯃꯁꯤ ꯑꯦꯃꯔꯖꯦꯟꯁꯤ ꯑꯣꯏꯔꯣꯏ ꯍꯥꯏꯅꯤꯡꯉꯥꯏꯁꯨ ꯋꯥꯐꯝ ꯂꯩꯇꯦ꯫ ꯀꯩꯅꯣꯗ ꯍꯥꯏꯔꯤꯕ ꯔꯤꯄꯣꯔꯠꯁꯤꯒꯤ 3.1.6ꯇ ꯐꯣꯡꯗꯣꯛ, 3.1. ꯀꯩꯅꯣꯁꯤꯗ, 11ꯒꯤ ꯁꯤꯗ ꯐꯣꯡꯗꯣꯛꯏꯁꯤ, ꯑꯩꯈꯣꯏꯒꯤ ꯀꯤꯞ ꯗꯤ, ꯂꯥꯁ ꯂꯥꯏꯟꯗ ꯄꯥꯖꯩꯁꯦ, keep the security forces and the intelligence agencies on the alert, ꯑꯦꯂꯔꯠꯇ ꯊꯝꯕꯤꯌꯨ꯫ ꯏꯟꯇꯦꯂꯤꯖꯦꯟꯁ ꯑꯦꯖꯦꯟꯁꯤꯁ ꯑꯃꯗꯤ ꯁꯦꯀ꯭ꯌꯨꯔꯤꯇꯤ ꯐꯣꯔꯁꯦꯁ ꯃꯌꯥꯝꯁꯤ ꯍꯥꯏꯔꯤꯕ ꯑꯦꯒ꯭ꯔꯤꯃꯦꯟꯁꯤ ꯍꯦꯛ ꯌꯥꯅꯔꯕ ꯃꯇꯨꯡꯗ ꯑꯦꯂꯔꯠꯇ ꯊꯝꯕꯤꯌꯨ ꯍꯥꯏꯁꯤꯅꯗꯤ ꯁ꯭ꯋꯥꯏꯗꯨꯗ ꯈꯤꯇꯪ ꯁꯥꯊꯤꯕ ꯈꯔ ꯂꯩꯗꯣ, ꯑꯥꯐꯇꯔ ꯃꯥꯔꯆꯁꯦ ꯐꯖꯔꯣꯏꯗꯧꯔꯦ ꯍꯥꯏꯕꯒꯤ ꯋꯥꯐꯝꯁꯦ ꯑꯣꯜꯔꯦꯗꯤ ꯔꯤꯄꯣꯔꯠꯁꯤꯗ ꯄꯜꯂꯕꯅꯤꯅ ꯁ꯭ꯋꯥꯏꯁꯤꯗ ꯑꯩꯈꯣꯏꯒꯤ ꯈꯟꯅꯕꯗꯤ ꯃꯊꯧ ꯇꯥꯔꯕ꯭ꯔꯥ ꯍꯥꯏꯕꯒꯤ ꯋꯥꯐꯝꯗꯨꯅꯤ꯫ ꯇꯥꯏꯝꯂꯤ ꯈ꯭ꯋꯥꯏꯗ ꯑꯣꯏꯔꯦ꯫ ꯔꯤꯄꯣꯔꯠꯀꯤ ꯃꯇꯨꯡꯗ ꯁꯤꯒꯤ ꯔꯤꯄꯣꯔꯠꯁꯤ ꯌꯥꯗꯦ ꯍꯥꯏꯕꯒꯤ ꯃꯅꯤꯄꯨꯔ ꯑꯦꯁꯦꯝꯕ꯭ꯂꯤꯗ ꯈꯟꯅꯈꯤ ꯍꯥꯏꯕꯒꯤ ꯋꯥꯐꯝꯗꯣ ꯂꯥꯛꯇꯥꯔꯒꯗꯤ ꯍꯦꯟꯅ ꯍꯥꯏꯔꯤꯕ ꯔꯤꯄꯣꯔꯠꯁꯤꯗꯁꯨ ꯄꯥꯔꯂꯤꯌꯥꯃꯦꯟꯠꯇ ꯀꯩꯗ ꯃꯣꯁꯟꯅꯆꯤꯡꯕ ꯃꯌꯥꯝ ꯂꯥꯛꯄ ꯌꯥꯏ꯫ ꯍꯧꯖꯤꯛ ꯐꯥꯎꯒꯤꯗꯤ ꯃꯣꯁꯟꯁꯨ ꯂꯥꯛꯇ꯭ꯔꯤ꯫ ꯃꯇꯥꯡꯗꯨ ꯈꯟꯅꯖꯔꯛꯀꯦ꯫ ꯕ꯭ꯔꯦꯛ ꯑꯝꯇꯪ ꯍꯥꯟꯅ ꯂꯧꯖꯈꯤ꯫ ꯕ꯭ꯔꯦꯛꯇ ꯌꯥꯝ ꯊꯨꯖꯔꯛꯀꯦ꯫ ꯏꯝꯄꯦꯛ ꯅ꯭ꯌꯨꯁ ꯃꯤꯠꯌꯦꯡ ꯇꯥꯅ ꯂꯩꯕꯤꯌꯨ꯫ Welcome back. ꯑꯗꯣ ꯌꯦꯡꯕꯤꯔꯤꯕꯁꯤ ꯃꯅꯨ ꯍꯨꯅꯅꯤ, a 360 degree analysis of news and events with me, Raj Nongthombam. Manu ꯍꯨꯅꯗ ꯉꯁꯤ ꯈꯟꯅꯖꯔꯝꯃꯤꯕꯁꯤ ꯍꯌꯦꯡ ꯑꯣꯒꯁꯀꯤ ꯇꯥꯔꯤꯛ 16ꯇ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯑꯈꯟꯅꯕ ꯃꯤꯐꯝ ꯑꯃ ꯐ꯭ꯔꯦꯝꯋꯥꯔꯛ ꯑꯦꯒ꯭ꯔꯤꯃꯦꯟꯠꯒ ꯃꯔꯤ ꯂꯩꯅꯅ ꯑꯃꯗꯤ ꯑꯇꯣꯞꯄ ꯃꯔꯨꯑꯣꯏꯕ ꯏꯁꯨꯁꯤꯡꯒꯤ ꯃꯇꯥꯡꯗ ꯈꯟꯅꯅꯕꯒꯤꯗꯃꯛꯇ ꯃꯤꯐꯝ ꯑꯃ ꯂꯩꯒꯅꯤ ꯇꯧꯔꯝꯕ ꯑꯗꯨ ꯉꯔꯥꯡ ꯁ꯭ꯇꯦꯠ ꯀꯦꯕꯤꯅꯦꯠꯀꯤ ꯃꯤꯐꯝꯅ ꯃꯁꯤ ꯄꯣꯁꯄꯣꯟ ꯇꯧꯈ꯭ꯔꯦ꯫ ꯃꯗꯨꯒꯤ ꯃꯇꯥꯡꯗꯅꯤ ꯀꯔꯤꯒꯤꯗꯃꯛꯇ ꯃꯤꯐꯝ ꯑꯁꯤ ꯄꯣꯁꯄꯣꯟ ꯇꯧꯔꯤꯕꯅꯣ, ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯅ ꯖꯨꯂꯥꯏꯒꯤ ꯇꯥꯔꯤꯛ 19ꯗ ꯐ꯭ꯔꯦꯝꯋꯥꯔꯛ ꯑꯦꯒ꯭ꯔꯤꯃꯦꯟꯠꯒ ꯃꯔꯤ ꯂꯩꯅꯅ ꯄꯨꯊꯣꯔꯛꯈꯤꯕ ꯑꯗꯨꯒꯨꯝꯂꯕ ꯔꯤꯄꯣꯔꯠꯇꯨꯒꯤ ꯃꯇꯥꯡꯗ ꯑꯦꯁꯦꯝꯕ꯭ꯂꯤꯗ ꯈꯟꯅꯒꯅꯤ ꯍꯥꯏꯔꯝꯃꯒ ꯀꯔꯤꯒꯤ ꯈꯟꯅꯗ꯭ꯔꯤꯕꯅꯣ ꯍꯥꯏꯕꯒꯤ ꯀꯣꯏꯁꯟꯗꯨꯅꯤ꯫ ꯃꯊꯪꯒꯤ ꯀꯣꯏꯁꯟꯁꯤ ꯑꯩ ꯑꯗꯨꯝ ꯑꯩ ꯑꯣꯖꯥ ꯗꯦꯕ꯭ꯔꯇꯇ ꯑꯗꯨꯝ ꯂꯥꯛꯆꯒꯦ꯫ ꯍꯦꯛ ꯍꯦꯛ ꯃꯔꯥꯜ ꯁꯤꯕꯁꯤ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤ, ꯀꯣꯡꯒ꯭ꯔꯦꯁꯅ ꯃꯔꯥꯜ ꯁꯤꯔꯛꯄ ꯍꯥꯏꯒꯗ꯭ꯔꯥ, ꯄꯣꯂꯤꯇꯤꯁꯥꯏꯁ ꯇꯧꯋꯦ ꯍꯥꯏꯕꯒꯤ ꯃꯃꯤ ꯇꯥꯕꯁꯤ ꯀꯩꯅꯣ ꯍꯥꯏꯕ ꯃꯇꯝꯗ, ꯍꯥꯏꯔꯤꯕ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤ ꯔꯤꯄꯣꯔꯠ ꯄꯨꯊꯣꯔꯛꯏꯕ ꯀꯃꯤꯇꯤꯁꯤꯒꯤ ꯔꯥꯖ꯭ꯌ ꯁꯚꯥ ꯑꯃꯗꯤ ꯂꯣꯛ ꯁꯚꯥꯒꯤ ꯃꯦꯝꯕꯔꯁꯤꯡ ꯃꯌꯥꯝ ꯂꯩ꯫ ꯃꯗꯨꯒꯤ ꯃꯅꯨꯡꯗ ꯔꯥꯖ꯭ꯌ ꯁꯚꯥꯒꯤ ꯃꯦꯝꯕꯔꯁꯤꯗ ꯑꯩꯈꯣꯏꯒꯤ ꯃꯅꯤꯄꯨꯔꯒꯤ ꯔꯥꯖ꯭ꯌ ꯁꯚꯥꯒꯤ ꯃꯦꯝꯕꯔ ꯑꯣꯏꯔꯤꯕ BJP Manipur ꯄ꯭ꯔꯗꯦꯁꯀꯤꯁꯨ ꯄ꯭ꯔꯁꯤꯗꯦꯟꯠ ꯑꯣꯏꯔꯤꯕ KHH ꯚꯕꯥꯅꯟꯗꯁꯨ ꯌꯥꯎꯏ꯫ ꯃꯍꯥꯛ ꯌꯥꯎ ꯌꯥꯎꯅ ꯁꯨꯃꯥꯏꯅ ꯁꯤꯒꯤ ꯄꯣꯏꯟꯠ ꯃꯌꯥꯝꯁꯦ ꯀꯃꯥꯏꯅ ꯌꯥꯍꯜꯂꯝꯃꯤꯅꯣ ꯍꯥꯏꯕꯒꯤ ꯋꯥꯐꯝ ꯂꯥꯛꯏ꯫ ꯑꯗꯣ ꯑꯗꯨꯗꯗꯤꯅꯤ ꯀ꯭ꯋꯦꯁꯆꯟ ꯑꯃ ꯂꯥꯛꯆꯔꯤꯁꯤ, ꯀꯣꯡꯒ꯭ꯔꯦꯁꯀꯤ ꯑꯣꯄꯣꯖꯤꯁꯟꯒꯤ ꯂꯤꯗꯔꯁꯨ ꯑꯣꯏꯔꯤꯕ ꯑꯩꯈꯣꯏꯒꯤ ꯃꯜꯂꯤꯀꯥꯔꯖꯨꯟ ꯈꯥꯔꯒꯦꯁꯨ ꯍꯥꯏꯔꯤꯕ ꯂꯣꯛ ꯁꯚꯥꯒꯤ ꯃꯦꯝꯕꯔꯗ ꯌꯥꯎꯏ꯫ ꯑꯗꯨꯒ ꯍꯥꯏꯔꯤꯕ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯒꯤ ꯆꯤꯌꯔꯃꯦꯟꯁꯤꯅ ꯀꯅꯥꯅ ꯑꯣꯏꯒꯦ ꯍꯥꯏꯕ ꯃꯇꯝꯗ P ꯆꯤꯗꯝꯕꯔꯝꯅ ꯑꯣꯏ꯫ ꯀꯣꯡꯒ꯭ꯔꯦꯁꯀꯤ ꯃꯤ ꯃꯌꯥꯝ ꯌꯥꯎꯔꯤ ꯍꯥꯏꯇꯥꯔꯦ꯫ ꯃꯔꯝ ꯑꯗꯨꯅ ꯍꯧꯖꯤꯛ ꯍꯟꯗꯛꯇꯁꯨ ꯑꯩꯈꯣꯏꯒꯤ ꯀꯣꯡꯒ꯭ꯔꯦꯁꯅ ꯌꯥꯝ ꯆꯥꯎꯅ ꯁꯦꯂꯦꯕ꯭ꯔꯦꯠ ꯇꯧꯔꯤꯁꯤ ꯁ꯭ꯇꯦꯠꯁꯤꯗ ꯀꯣꯡꯒ꯭ꯔꯦꯁꯀꯤ ꯋꯥꯔꯀꯤꯡ ꯀꯃꯤꯇꯤ, CWC, ꯈ꯭ꯋꯥꯏꯗꯒꯤ ꯆꯥꯎꯕ ꯕꯣꯗꯤ ꯑꯃꯈꯛꯇ ꯃꯅꯤꯄꯨꯔꯗꯒꯤꯁꯨ ꯍꯥꯟꯅꯒꯤ ꯗꯤꯄ꯭ꯌꯨꯇꯤ ꯆꯤꯐ ꯃꯤꯅꯤꯁꯇꯔ ꯑꯣꯏꯔꯝꯕ ꯒꯥꯏꯈꯦꯝ ꯌꯥꯎꯔꯦ ꯍꯥꯏꯕꯒꯤ ꯁꯦꯂꯦꯕ꯭ꯔꯦꯁꯟ ꯆꯥꯎꯅ ꯇꯧꯔꯤ, ꯋꯥꯐꯝ ꯃꯌꯥꯝꯁꯨ ꯐꯣꯡꯗꯣꯛꯏ, ꯏꯁꯨ ꯃꯌꯥꯝ ꯄꯨꯈꯠꯂꯤ ꯍꯥꯏꯗꯨꯅ꯫ ꯃꯔꯝ ꯑꯗꯨꯅ ꯍꯥꯏꯔꯤꯕ ꯏꯁꯨꯁꯤꯡ ꯑꯁꯤ ꯃꯐꯝ ꯑꯗꯨꯗꯁꯨ ꯄꯨꯈꯠꯄꯤꯕ ꯌꯥꯗꯕ꯭ꯔꯥ ꯍꯥꯏꯕꯁꯤꯅꯤ, ꯏꯐ ꯄꯣꯂꯤꯇꯤꯀꯦꯜꯂꯤ ꯑꯗꯨꯃꯥꯏꯅ ꯄꯥꯔꯇꯤ ꯋꯥꯏꯁ ꯌꯦꯡꯅꯔꯛꯄ ꯇꯥꯔꯒꯗꯤ꯫ ꯑꯣꯖꯥ, ꯀꯔꯤ ꯍꯥꯏꯕꯤꯅꯤꯡꯉꯤ? ꯑꯗꯨꯝ ꯑꯩꯈꯣꯏꯒꯤ CWC ꯃꯦꯝꯕꯔꯅꯁꯨ ꯄꯨꯈꯠꯈ꯭ꯔꯦ ꯍꯥꯏꯅ ꯃꯤꯗꯤꯌꯥꯗꯁꯨ ꯍꯥꯏꯈ꯭ꯔꯦ꯫ ꯃꯥꯒꯤ ꯑꯣꯟ ꯔꯥꯏꯠꯇ ꯁꯣꯏ ꯄꯨꯈꯠꯂꯝꯃꯅꯤ꯫ ꯑꯩꯈꯣꯏꯅ ꯀꯔꯝꯍꯥꯏꯅ ꯃꯣꯗꯦꯂꯤꯇꯤ ꯀꯔꯤꯅꯣ ꯍꯪꯕꯗꯨꯗꯤ ꯌꯥꯗ꯭ꯔꯒꯁꯨ, ꯃꯗꯨꯒꯤ ꯔꯦꯀꯣꯔꯠꯇꯨ ꯃꯁꯥꯅꯁꯨ ꯑꯦꯗꯃꯤꯠ ꯇꯧꯔꯦꯀꯣ꯫ ꯑꯗꯣ ꯑꯩꯈꯣꯏ ꯀꯣꯡꯒ꯭ꯔꯦꯁꯇꯤ ꯆꯦꯁꯦ ꯂꯣꯏ ꯄꯥꯔꯒ ꯑꯗꯨꯝ ꯍꯥꯏꯔꯤꯁꯤꯅꯦꯕ꯫ ꯆꯤꯗꯥꯝꯕꯔꯝꯅ ꯆꯤꯌꯔꯃꯦꯟ ꯑꯣꯏꯕ ꯀꯃꯤꯇꯤꯅ ꯐꯣꯡꯕꯗꯣ ꯂꯨꯞꯍꯣꯜ ꯂꯩ, ꯃꯁꯤ ꯂꯥꯏꯅꯥ ꯅꯥꯔꯦ, ꯃꯔꯝꯗꯤ ꯃꯅꯤꯄꯨꯔꯒꯤ ꯖꯣꯒ꯭ꯔꯥꯐꯤꯀꯦꯜ ꯑꯦꯔꯤꯌꯥꯒꯤ ꯗꯤꯁꯇ꯭ꯔꯤꯕ꯭ꯌꯨꯁꯟꯁꯨ ꯐꯥꯎꯕ ꯂꯥꯟꯅ ꯃꯦꯟꯁꯟ ꯇꯧꯔꯦ, ꯃꯁꯤ ꯑꯃꯨꯛ ꯔꯤꯚꯤꯖꯤꯠ ꯇꯧꯕ ꯗꯔꯀꯥꯔ ꯑꯣꯏ ꯍꯥꯏꯔꯤꯁꯦ ꯑꯩꯈꯣꯏ ꯀꯣꯡꯒ꯭ꯔꯦꯁꯅ ꯍꯥꯏꯖꯔꯤꯕꯅꯦꯕ꯫ ꯆꯤꯗꯥꯝꯕꯔꯝꯅ ꯆꯤꯌꯔꯃꯦꯟ ꯑꯣꯏꯕ ꯀꯃꯤꯇꯤꯗꯨꯗ ꯍꯥꯏꯔꯤꯕꯅꯦꯕ꯫ ꯑꯩꯈꯣꯏꯁꯦ ꯁꯦꯝ ꯊꯤꯡꯁꯦ ꯑꯩꯈꯣꯏ BJPꯗꯁꯨ ꯑꯦꯛꯁꯄꯦꯛ ꯇꯧꯋꯦ꯫ ꯃꯁꯤ ꯁ꯭ꯇꯦꯠ ꯏꯟꯇꯔꯦꯁꯅꯦꯕ꯫ ꯑꯗꯨꯅ ꯑꯩꯈꯣꯏꯅ ꯊꯝꯖꯔꯤꯁꯦ, ꯑꯩꯈꯣꯏꯗꯤ ꯀꯔꯤꯝꯇ ꯃꯗꯨꯗ ꯑꯁꯣꯏꯕ ꯂꯩꯇꯦ꯫ ꯑꯩꯈꯣꯏ ꯈꯪꯅ ꯈꯪꯅ ꯇꯧꯕ ꯉꯥꯛꯇꯅꯤ꯫ ꯑꯣꯀꯦ, ꯑꯗꯨꯕꯨ ꯑꯗꯣ ꯑꯗꯨꯝ ꯀꯣꯡꯒ꯭ꯔꯦꯁꯀꯤ ꯂꯨꯆꯤꯡꯕꯁꯤꯡꯅ ꯑꯃꯨꯛ ꯌꯥꯅꯤꯡꯗꯕ ꯐꯣꯡꯗꯣꯛꯄꯒꯤ ꯋꯥꯐꯝ ꯃꯤꯗꯤꯌꯥꯗ ꯃꯌꯥꯝ ꯂꯥꯛꯏꯁꯤꯅꯗꯤ ꯑꯗꯥꯏꯗ ꯃꯔꯤ ꯑꯅꯤ ꯂꯣꯡꯉꯕ꯭ꯔꯥ ꯍꯥꯏꯕꯁꯤꯅꯤ꯫ ꯃꯔꯤ ꯑꯅꯤ ꯅꯠꯇꯦ꯫ ꯃꯈꯣꯏꯒꯤ ꯑꯣꯟ, ꯑꯩꯅ ꯉꯁꯥꯏ ꯊꯝꯖꯔꯤꯁꯦ, ꯃꯈꯣꯏꯅ ꯑꯦꯅꯥꯂꯥꯏꯁ, ꯃꯣꯏ ꯁ꯭ꯇꯗꯤ ꯇꯧꯕ ꯀꯥꯟꯗ ꯑꯁꯣꯏꯕ ꯂꯩꯕꯗꯣ ꯑꯩ ꯉꯁꯥꯏ ꯑꯗꯨꯝ ꯍꯥꯏꯖꯈ꯭ꯔꯦꯅ꯫ 25% ꯑꯣꯐ the ꯂꯦꯟꯁꯦ ꯃꯩꯇꯩꯁꯤꯡꯅ ꯑꯣꯀꯨꯄꯥꯏ ꯇꯧꯏ, they are privilege group ꯍꯥꯏꯔꯤꯕꯁꯦ ꯌꯥꯅꯤꯡꯗꯦ ꯍꯥꯏꯕꯅꯦꯕ꯫ ꯑꯩꯈꯣꯏ ꯑꯗꯨꯝ ꯍꯥꯏꯔꯤ꯫ ꯃꯁꯤ ꯗꯤꯕꯦꯠ ꯇꯧꯔꯒ ꯍꯥꯎꯁꯇ ꯌꯥꯅꯤꯡꯗꯦ ꯍꯥꯏꯅ ꯊꯥꯕ ꯌꯥꯅꯕ ꯍꯥꯎꯁꯇ ꯁꯦꯁꯟꯗ ꯀꯧꯕꯤꯌꯣ ꯍꯥꯏꯕꯅꯦꯕ꯫ ꯑꯣꯀꯦ, ꯍꯥꯎꯁꯀꯤ ꯀꯣꯡꯒ꯭ꯔꯦꯁꯀꯤ ꯑꯗꯨꯝ ꯍꯥꯏꯒꯅꯤ, ꯑꯗꯨꯝ ꯍꯥꯏ ꯂꯥꯛꯏ꯫ ꯁꯤꯔꯤ ꯑꯩꯈꯣꯏꯒꯤ ꯍꯥꯟꯅꯒꯤ ꯑꯣꯅꯔꯦꯕꯜ, ꯍꯥꯟꯅ CM ꯑꯣꯏꯕꯤꯔꯝꯕ, ꯍꯧꯖꯤꯛꯀꯤ CLP leader ꯑꯣꯏꯔꯤꯕ ꯑꯣꯅꯔꯦꯕꯜ ꯀꯩꯅꯣꯅ, ꯏꯕꯣꯕꯤꯅꯁꯨ ꯑꯗꯨꯝ ꯀꯩꯅꯣ ꯇꯧꯔꯤꯗꯨꯅꯤ, ꯚꯤꯚꯥꯗ ꯆꯪꯉꯛꯄ ꯀꯥꯟꯗ ꯆꯤꯗꯥꯝꯕꯔꯝ ꯑꯦꯒꯦꯟꯁꯇ ꯑꯗꯨꯝ ꯑꯦꯛ ꯇꯧꯔꯤꯗꯨꯅꯦꯕ꯫ ꯀꯣꯡꯒ꯭ꯔꯦꯁꯇꯤ ꯂꯤꯕꯔꯇꯤ ꯑꯗꯨꯒꯤ ꯂꯩ, ꯗꯦꯃꯣꯀ꯭ꯔꯦꯇꯤꯛ ꯂꯤꯕꯔꯇꯤ ꯂꯩ ꯍꯥꯏꯕ꯫ ꯍꯧꯖꯤꯛꯁꯨ ꯑꯩꯈꯣꯏ ꯃꯣꯏ ꯁ꯭ꯇꯦꯟ PACꯒꯤ ꯑꯦꯒꯦꯟꯁꯇ ꯁ꯭ꯇꯦꯟ ꯑꯗꯨꯝ ꯂꯧꯖꯔꯤꯁꯤꯗꯤ꯫ ꯑꯗꯨꯝ ꯂꯧꯒꯅꯤ꯫ ꯀꯔꯤꯝ, ꯑꯣꯀꯦ, ꯀꯣꯡꯒ꯭ꯔꯦꯁꯀꯤ ꯑꯗꯨꯝ ꯁ꯭ꯇꯦꯟ ꯂꯧꯔꯛꯀꯅꯤ ꯍꯥꯏꯕꯅꯤ, ꯑꯗꯨꯕꯨ ꯀꯣꯡꯒ꯭ꯔꯦꯁꯀꯤ ꯌꯥꯝ ꯆꯥꯎꯕ ꯂꯨꯆꯤꯡꯕ ꯑꯃꯅ ꯍꯥꯟꯅꯒꯤ ꯐꯥꯏꯅꯥꯟꯁ ꯃꯤꯅꯤꯁꯇꯔ ꯑꯣꯏꯔꯝꯕ ꯑꯃꯅ ꯆꯤꯌꯔꯃꯦꯟ ꯑꯣꯏꯔꯝꯕ ꯑꯗꯨꯒꯨꯝꯂꯕ ꯁ꯭ꯇꯦꯟꯗꯤꯡ ꯀꯃꯤꯇꯤꯒꯤ ꯔꯤꯄꯣꯔꯠ ꯑꯣꯏꯔꯝꯕꯁꯤꯗ ꯑꯗꯨꯋꯥꯏꯗ ꯑꯃꯨꯛ ꯄꯥꯔꯇꯤ ꯑꯅꯤꯃꯛ ꯏꯆꯦꯟ ꯆꯦꯟꯅꯕꯒꯤ ꯋꯥꯐꯝ ꯂꯥꯛꯇꯣꯏꯅꯤ ꯃꯅꯤꯄꯨꯔꯗꯗꯤ꯫ ꯃꯤꯌꯥꯝꯅꯁꯨ ꯍꯥꯏꯅꯔꯤꯕ ꯀꯣꯡꯒ꯭ꯔꯦꯁ ꯑꯃꯗꯤ BJP ꯑꯅꯤꯅ ꯃꯅꯤꯄꯨꯔ ꯀꯥꯏꯔꯛꯄ ꯇꯥꯔꯒꯗꯤ ꯑꯅꯤꯁꯤꯅ ꯔꯦꯁꯄꯣꯟꯁꯤꯕꯤꯂꯤꯇꯤ ꯂꯧꯒꯗꯕꯅꯤ ꯀꯥꯏꯅ ꯍꯧꯖꯤꯛ ꯃꯌꯥꯝꯅ ꯍꯥꯏꯅꯔꯛꯏꯁꯦ꯫ ꯑꯗꯨ ꯑꯩꯈꯣꯏꯒꯤ ꯄꯥꯔꯇꯤꯒꯤ ꯑꯩꯈꯣꯏ ꯏꯊꯧꯅꯤ ꯁꯦꯡꯗꯣꯛꯄꯒꯤ꯫ ꯄꯥꯔꯇꯤ ꯃꯗꯨ ꯃꯌꯥꯝꯒꯤ ꯄꯔꯁꯦꯞꯁꯟꯅꯦꯕ꯫ ꯃꯌꯥꯝꯅ ꯈꯟꯕꯅꯦꯕꯀꯣ꯫ ꯃꯗꯨ ꯑꯅꯤꯃꯛ ꯇꯧꯒꯗꯕꯅꯤ ꯍꯥꯏꯕꯅꯦꯕ꯫ ꯄ꯭ꯔꯖꯥꯒꯤ ꯔꯥꯏꯠꯇꯤ ꯂꯩꯗꯅ꯫ ꯄ꯭ꯔꯖꯥꯅ ꯃꯥꯒꯤ ꯃꯤꯍꯨꯠꯁꯤꯡ ꯐꯖꯅ ꯄꯅꯤꯁ ꯇꯧꯕ ꯉꯝꯕꯒꯤ ꯔꯥꯏꯠꯇꯤ ꯂꯩꯗꯅ꯫ ꯗꯤꯐ꯭ꯔꯦꯟ ꯋꯦ ꯀꯣ꯫ ꯑꯗꯨꯗꯤ ꯔꯥꯖꯅꯤꯇꯤ ꯇꯧꯕꯁꯤꯡꯒꯤ ꯄ꯭ꯔꯣꯐꯦꯁꯅꯦꯜ ꯍꯖꯥꯔꯠ ꯍꯥꯏꯇꯥꯔꯦ꯫ ꯑꯗꯨ ꯑꯗꯨꯝ ꯂꯩꯒꯅꯦꯕ꯫ ꯑꯩꯈꯣꯏ ꯗꯤꯐꯦꯟ ꯇꯧꯒꯅꯦꯕ, ꯕꯦꯁ ꯂꯦꯚꯦꯜ꯫ ꯄ꯭ꯔꯖꯥꯅ ꯊꯥꯖꯗꯦ꯫ ꯑꯗꯣ ꯑꯩꯈꯣꯏ ꯍꯥꯏꯖꯔꯤꯁꯤꯅꯤ, ꯆꯥꯎꯈ꯭ꯔꯕ ꯂꯤꯗꯔꯗꯨꯅ ꯄꯤꯔꯤꯕ ꯔꯤꯄꯣꯔꯠ, ꯆꯤꯌꯔꯃꯦꯟ ꯑꯣꯏꯕ ꯔꯤꯄꯣꯔꯠ ꯑꯗꯣ ꯑꯩꯈꯣꯏ ꯉꯁꯤ ꯌꯥꯅꯤꯡꯗꯦ ꯍꯥꯏꯖꯔꯤꯕꯁꯤꯅꯦ꯫ ꯑꯣꯀꯦ꯫ ꯑꯗꯨ ꯑꯣꯖꯥ ꯔꯟꯖꯟꯗ ꯑꯃꯨꯛ ꯂꯥꯛꯆꯒꯦ꯫ ꯖꯨꯂꯥꯏꯒꯤ ꯇꯥꯔꯤꯛ 19ꯗ ꯍꯥꯏꯔꯤꯕ ꯔꯤꯄꯣꯔꯠꯁꯤ ꯄꯨꯊꯣꯛꯑꯦ꯫ ꯄꯨꯊꯣꯛꯑ ꯃꯇꯨꯡꯗ ꯑꯦꯅꯤ MP ꯑꯃꯠꯇꯅ ꯔꯤꯄꯣꯔꯠꯁꯦ ꯍꯥꯎꯁꯇ ꯈꯟꯅꯁꯦ ꯍꯥꯏꯗꯨꯅ ꯃꯣꯁꯟ ꯇꯧꯈꯤꯕ ꯂꯩꯇ꯭ꯔꯦ꯫ ꯃꯣꯁꯟ ꯇꯧꯗ꯭ꯔꯕꯅꯤꯅ ꯍꯥꯎꯁ ꯑꯅꯤꯃꯛꯅ ꯍꯥꯏꯔꯤꯕ ꯔꯤꯄꯣꯔꯠꯁꯤ ꯑꯦꯗꯣꯞ ꯇꯧꯔꯦ ꯍꯥꯏꯅ ꯂꯧꯕ ꯌꯥꯔꯦ꯫ ꯃꯔꯝ ꯑꯗꯨꯅ ꯑꯥꯐꯇꯔ 6 ꯃꯟꯊꯁ, ꯍꯥꯏꯕꯗꯤ ꯖꯅꯋꯥꯔꯤ ꯊꯥ ꯐꯥꯎꯗ 2019ꯒꯤ ꯊꯥ 6ꯁꯤꯒꯤ ꯃꯅꯨꯡꯗ ꯍꯥꯏꯔꯤꯕ ꯔꯤꯄꯣꯔꯠꯁꯤ ꯏꯝꯄ꯭ꯂꯤꯃꯦꯟ ꯇꯧꯕꯒꯤ ꯋꯥꯐꯝ ꯂꯥꯛꯑꯅꯤ꯫ ꯏꯝꯄ꯭ꯂꯤꯃꯦꯟ ꯇꯧ ꯇꯥꯔꯒꯗꯤ ꯃꯊꯪꯒꯤ ꯑꯩꯈꯣꯏꯒꯤ ꯑꯉꯟꯕ ꯐꯦꯕ꯭ꯔꯨꯋꯥꯔꯤꯗ ꯄꯥꯡꯊꯣꯛꯀꯗꯧꯔꯤꯕ ꯑꯗꯨꯒꯤ ꯃꯤꯐꯝꯁꯤꯗ, ꯄꯥꯔꯂꯤꯌꯥꯃꯦꯟꯠꯀꯤ ꯃꯤꯐꯝꯗ ꯃꯁꯤ ꯁꯣꯏꯗꯅ ꯑꯩꯈꯣꯏꯒꯤ ꯀꯣꯟꯁꯇꯤꯇ꯭ꯌꯨꯁꯅꯦꯜ ꯑꯃꯦꯟꯃꯦꯟꯠ ꯕꯤꯜꯅꯆꯤꯡꯕ ꯄꯨꯊꯣꯛꯑꯒ, ꯑꯃꯦꯟ ꯇꯧꯔꯛꯑꯒ ꯍꯥꯏꯔꯤꯕ ꯋꯥꯐꯝ ꯃꯌꯥꯝꯁꯤ ꯏꯝꯄ꯭ꯂꯤꯃꯦꯟ ꯇꯧꯁꯤꯜꯂꯛ ꯇꯥꯔꯒꯗꯤ ꯑꯗꯨꯋꯥꯏꯗꯨꯗꯅꯤ ꯑꯩꯈꯣꯏꯅ ꯈꯟꯅꯍꯧꯕꯅ ꯐꯔꯣꯏꯗ꯭ꯔꯥ ꯍꯥꯏꯕ ꯂꯥꯛꯏꯁꯦ꯫ ꯑꯗꯨ ꯆꯨꯝꯃꯦ ꯍꯥꯏꯗꯣ꯫ ꯑꯗ ꯉꯁꯥꯏꯒꯤ ꯀꯩꯅꯣꯁꯤꯗ, ꯀꯩꯅꯣ, ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯒꯤ ꯀꯩꯅꯣꯁꯤꯗ, ꯔꯤꯄꯣꯔꯠꯁꯤꯗ ꯌꯥꯎꯔꯤꯕ ꯉꯁꯥꯏꯁꯨ ꯑꯩꯈꯣꯏ ꯗꯦꯕ꯭ꯔꯇꯁꯨꯅ ꯍꯥꯏꯔꯤꯕ 3.1.6ꯁꯦ, ꯁꯤꯗꯩꯁꯤꯗ ꯍꯥꯏꯔꯤꯕ ꯄꯣꯠꯁꯦ ꯃꯁꯤ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯅ ꯄꯤꯕ ꯄꯣꯠꯅꯦꯕ꯫ ꯃꯁꯤꯒꯤ ꯄꯣꯠꯁꯦ ꯑꯦꯅꯤ ꯁ꯭ꯇꯦꯠꯇ ꯁꯣꯛꯀꯗꯕ ꯂꯩꯔꯗꯤ ꯀꯟꯁꯔꯟ ꯁ꯭ꯇꯦꯠꯁꯤꯡꯗꯣ ꯃꯗꯨꯗ ꯃꯥꯒꯤ ꯗꯥꯏꯅꯥꯃꯤꯛꯁ ꯑꯣꯐ the ꯇꯣꯛꯁꯦ ꯈꯪꯍꯟꯕꯤꯌꯨ꯫ ꯈꯪꯍꯟꯕꯤꯌꯨ ꯍꯥꯏꯔꯤꯕꯅꯦꯕ꯫ ꯈꯪꯍꯟꯗ꯭ꯔꯒꯗꯤ ꯃꯗꯨ ꯉꯁꯥꯏꯒꯤ ꯑꯩꯈꯣꯏꯅ ꯄ꯭ꯔꯤꯖꯨꯝꯁꯟꯗ, ꯁ꯭ꯄꯦꯀꯨꯂꯦꯁꯟꯗ ꯊꯥ 6 ꯃꯇꯨꯡꯗ ꯏꯝꯄ꯭ꯂꯤꯃꯦꯟ ꯇꯧꯈ꯭ꯔꯅꯤ ꯍꯥꯏꯕꯁꯦ ꯑꯩ ꯍꯥꯏꯕ ꯄꯥꯝꯗꯦꯕ ꯁꯤꯃ꯫ ꯍꯣꯏ, ꯄꯣꯂꯤꯇꯤꯛꯁꯄꯨꯗꯤ ꯈꯔ ꯇꯧꯅꯔꯦ꯫ ꯇꯧꯕꯁꯤꯗ ꯑꯩꯅ ꯍꯥꯏꯅꯤꯡꯉꯤꯁꯦ, ꯑꯩꯈꯣꯏꯒꯤ ꯃꯅꯤꯄꯨꯔꯒꯤ ꯑꯣꯅꯔꯦꯕꯜ ꯀꯪꯒ꯭ꯔꯦꯁꯀꯤ ꯃꯦꯝꯕꯔꯁꯤꯡ ꯍꯧꯖꯤꯛ ꯃꯦꯗꯤꯌꯥꯗ ꯊꯣꯛꯑꯒ ꯑꯁꯤ ꯌꯥꯝ ꯍꯥꯏꯔꯤꯑꯕꯀꯣ, ꯐ꯭ꯔꯦꯝꯋꯥꯔꯛ ꯑꯣꯐ ꯑꯦꯒ꯭ꯔꯤꯃꯦꯟꯠꯀꯤ ꯀꯔꯤꯒꯤ꯫ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯒꯤ ꯆꯤꯌꯔꯁꯤ ꯆꯤꯗꯝꯕꯔꯝꯅ ꯑꯣꯏꯔꯤꯅꯦ꯫ ꯑꯗꯣ, is there any difference between the the Congress national leaders and the state ꯁꯤ ꯂꯩꯔꯕ꯭ꯔꯥ? ꯁꯣꯝꯗꯅ ꯑꯃ ꯍꯥꯏꯔꯦ, ꯁꯣꯝꯗꯅ ꯄꯕ꯭ꯂꯤꯛꯇꯅ ꯀꯪꯒ꯭ꯔꯦꯁꯀꯤ ꯏꯆꯤꯟ ꯏꯅꯥꯎꯁꯤꯡꯁꯤꯅ BJPꯗ ꯁꯨꯝ ꯆꯩꯗꯅ ꯆꯩꯗꯅ ꯂꯩꯕꯁꯦ, ꯑꯩꯈꯣꯏ ꯚꯕꯥꯅꯟꯗ ꯁꯤꯔꯤꯌꯦꯜ ꯅꯝꯕꯔ 8ꯇ ꯌꯥꯎꯔꯦ ꯀꯥꯏꯅ ꯍꯦꯛ ꯍꯥꯏꯕꯁꯦ, ꯃꯁꯤ ꯍꯣꯏ ꯀꯟꯁꯔꯟ ꯁ꯭ꯇꯦꯠꯀꯤ MPꯗꯤ ꯑꯣꯏꯔꯦ, ꯑꯗꯨꯕꯨ ꯃꯄꯨꯡ ꯑꯣꯏꯅ ꯆꯤꯌꯔꯃꯦꯟ ꯑꯃ ꯑꯣꯏꯅ ꯗꯤꯁꯤꯖꯟ ꯄꯤꯔꯤꯕꯁꯤꯗꯤ ꯀꯪꯒ꯭ꯔꯦꯁ ꯂꯣꯝꯗꯩꯅꯦ ꯁꯤ ꯑꯩ ꯍꯥꯏꯅꯤꯡꯕ꯫ ꯑꯁꯤ ꯄꯣꯂꯤꯇꯤꯁꯥꯏꯖ ꯅꯠꯇꯦꯀꯣ꯫ ꯑꯗꯨꯅ, ꯑꯗꯨꯕꯨ ꯍꯥꯏꯔꯤꯕ ꯔꯤꯄꯣꯔꯠꯁꯤ ꯀꯅꯥꯝꯇꯅ, ꯍꯥꯏꯗꯤ ꯑꯦꯁꯦꯝꯕ꯭ꯂꯤꯒꯤ, ꯄꯥꯔꯂꯤꯌꯥꯃꯦꯟꯠꯀꯤ ꯂꯣꯛ ꯁꯚꯥ ꯑꯃꯗꯤ ꯔꯥꯖ꯭ꯌ ꯁꯚꯥ ꯑꯅꯤꯃꯛꯇ ꯄꯤꯈꯠꯂ ꯃꯇꯨꯡꯗ ꯀꯅꯥꯝꯇꯅ MP ꯑꯃꯠꯇꯅ ꯈꯟꯅꯁꯤ ꯍꯥꯏꯗꯨꯅ ꯃꯣꯁꯟ ꯊꯥꯡꯒꯠꯇ꯭ꯔꯕꯅꯤꯅ, ꯑꯜꯇꯤꯃꯦꯠꯂꯤ ꯍꯥꯎꯁ ꯑꯅꯤꯃꯛꯅ ꯃꯁꯤ ꯑꯦꯗꯣꯞ ꯇꯧꯔꯕꯅꯤ꯫ ꯑꯦꯗꯣꯞ ꯇꯧ ꯇꯥꯔꯒꯗꯤ ꯁꯣꯏꯗꯅ ꯃꯁꯤꯒꯤ ꯀꯣꯟꯁꯇꯤꯇ꯭ꯌꯨꯁꯟ ꯑꯦꯃꯦꯟꯗꯃꯦꯟꯠ ꯕꯤꯜꯁꯤ ꯃꯊꯪꯒꯤ ꯁꯤꯗ ꯃꯤꯐꯝꯗ ꯂꯥꯛꯑꯣꯏꯗ꯭ꯔꯥ ꯁꯤꯅꯤ, ꯑꯣꯖꯥ? ꯑꯗꯩ ꯑꯦꯗꯣꯞ ꯇꯧ ꯇꯥꯔꯗꯤ ꯑꯦꯗꯣꯞ ꯇꯧ ꯇꯥꯔꯒꯁꯨ ꯃꯗꯨꯒꯤ ꯇꯥꯏꯝ ꯇꯨ ꯇꯥꯏꯝ ꯁꯤꯒꯤ ꯁ꯭ꯇꯦꯠ ꯒꯚꯔꯟꯃꯦꯟꯠꯁꯤꯡꯗ ꯈꯪꯒꯗꯕꯅꯤ ꯍꯥꯏꯕꯕꯨꯗꯤ ꯌꯥꯎꯔꯤ꯫ ꯈꯪꯍꯟꯒꯗꯕꯅꯤ ꯍꯥꯏꯕꯅꯦꯕ꯫ ꯁꯤ ꯈꯪꯍꯟꯗꯕꯅꯤꯅ, ꯈꯪꯍꯟꯗ꯭ꯔꯤꯉꯩꯗꯤ ꯑꯩꯈꯣꯏ ꯇꯧꯔꯣꯏ ꯁꯤꯅꯦꯕ꯫ ꯑꯗꯨꯅ ꯈꯪꯍꯜꯂꯛꯈꯤꯒꯅꯤ ꯍꯥꯏꯗꯨꯅ ꯑꯩꯈꯣꯏ ꯁ꯭ꯇꯦꯠ ꯒꯚꯔꯟꯃꯦꯟꯠꯅ ꯉꯥꯏ ꯂꯩꯗꯣꯔꯤꯕ꯭ꯔꯥ, ꯑꯣꯖꯥ ꯁꯨꯅꯤꯜ? ꯁ꯭ꯋꯥꯏꯗ ꯑꯩꯅ ꯊꯝꯅꯤꯡꯉꯤꯁꯦ, ꯑꯗꯨꯗꯅꯤ ꯑꯩꯈꯣꯏꯅ ꯀꯔꯤꯝ ꯀꯥꯟꯗ ꯀꯣꯡꯒ꯭ꯔꯦꯁꯁꯨ ꯆꯦꯟꯕ ꯌꯥꯔꯣꯏ, BJP ꯆꯦꯟꯕ ꯌꯥꯔꯣꯏ, ꯇꯧꯕꯗꯨ ꯂꯩꯉꯥꯛ ꯄꯥꯏꯔꯤꯕꯅꯤꯅ ꯆꯩꯊꯦꯡꯗꯤ BJPꯅ ꯈꯔ ꯐꯪꯕ ꯇꯥꯏ, ꯂꯦꯗ ꯒꯚꯔꯟꯃꯦꯟꯠꯁꯤꯅ꯫ ꯑꯗ ꯑꯩꯈꯣꯏ ꯉꯁꯥꯏ ꯍꯥꯏꯖꯩꯗꯣ, ꯑꯩꯅ ꯀꯣꯟꯅ ꯄꯟꯖꯔꯛꯀꯦꯁꯨ ꯇꯧꯕꯅꯤ꯫ ꯃꯔꯝꯗꯤ ꯀꯩꯅꯣ ꯍꯥꯏꯀꯥꯟꯗ ꯃꯤ 41ꯅꯦꯕ ꯈꯜꯂꯤꯁꯦ꯫ ꯔꯥꯖ꯭ꯌ ꯁꯚꯥ MP 10ꯅꯤ꯫ ꯁꯤ ꯃꯅꯨꯡꯗ ꯃꯅꯤꯄꯨꯔꯒꯤ ꯁ꯭ꯇꯦꯠ ꯌꯨꯅꯤꯠꯀꯤ ꯄ꯭ꯔꯁꯤꯗꯦꯟꯠ, ꯑꯗꯨꯒ ꯔꯥꯖ꯭ꯌ ꯁꯚꯥꯒꯤꯁꯨ MP, Kh ꯚꯕꯥꯅꯟꯗ ꯁꯤꯔꯤꯌꯦꯜ ꯅꯝꯕꯔ 8 ꯌꯥꯎꯖꯔꯤꯕꯅꯦꯕ꯫ ꯁꯤ ꯔꯥꯖ꯭ꯌ ꯁꯚꯥꯒꯤ MP ꯈꯨꯗꯤꯡꯃꯛ ꯂꯣꯏ ꯌꯥꯎꯕ ꯅꯠꯇꯦꯕ꯫ ꯃꯤ 10 ꯈꯛꯇꯅꯦꯕ꯫ ꯑꯗꯨꯁꯨ ꯑꯃꯈꯛ ꯍꯣꯔꯝꯒꯅꯦꯕꯀꯣ꯫ ꯑꯗ ꯁꯤꯒꯤ ꯃꯅꯨꯡꯗ ꯑꯇꯩ ꯈꯔ ꯏꯟꯇꯦꯂꯦꯛꯆꯨꯋꯦꯜ, ꯑꯗꯒꯤ ꯀꯣꯡꯒ꯭ꯔꯦꯁꯀꯤꯁꯨ ꯃꯌꯥꯝ ꯌꯥꯎꯔꯦ꯫ ꯁꯤ ꯄꯨꯝꯅꯃꯛꯁꯤꯕꯨ ꯍꯤꯃꯥꯏ ꯆꯨꯝꯒꯗꯕꯅꯤ ꯍꯥꯏꯗꯅ ꯀꯣꯡꯒ꯭ꯔꯦꯁꯀꯤ ꯌꯥꯝ ꯀꯜꯆꯔ ꯇꯧꯔꯕ ꯀꯣ, ꯑꯗꯩ ꯐꯥꯏꯅꯥꯟꯁ ꯃꯤꯅꯤꯁꯇꯔꯁꯨ ꯑꯣꯏꯔꯕ, ꯈꯔ ꯏꯟꯇꯦꯂꯦꯛꯆꯨꯋꯦꯜꯁꯨ ꯑꯣꯏꯔꯕ, ꯑꯗꯨꯒꯨꯝꯕ ꯚꯦꯇꯔꯟ ꯄꯣꯂꯤꯇꯤꯛꯁꯀꯤ ꯂꯝꯗꯁꯨ ꯆꯪꯉꯕ ꯄꯤ ꯆꯤꯗꯝꯕꯔꯝꯅ ꯆꯤꯌꯔꯃꯦꯟꯅꯦꯕ ꯑꯩꯈꯣꯏ ꯍꯥꯏꯖꯔꯤꯁꯦ꯫ ꯑꯗ ꯑꯩꯈꯣꯏꯅ ꯍꯥꯏꯖꯔꯤꯅ ꯑꯇꯩ 39ꯗꯤ ꯇꯣꯛꯑꯁꯦ, ꯂꯣꯏ ꯇꯣꯛꯑꯁꯦ, ꯐꯣꯔꯒꯦꯠ ꯑꯦꯕ꯭ꯔꯤꯊꯤꯡ꯫ ꯃꯀꯣꯛ ꯑꯃꯒ ꯈ꯭ꯋꯥꯏꯗꯒꯤ ꯀꯟꯁꯔꯟ ꯑꯣꯏꯕ ꯑꯩꯈꯣꯏ BJPꯒꯤ, ꯑꯩꯈꯣꯏꯒꯤ ꯔꯥꯖ꯭ꯌ ꯁꯚꯥ MP member ꯑꯃ꯫ Kh ꯚꯕꯥꯅꯟꯗꯒ ꯆꯤꯌꯔꯃꯦꯟꯒ ꯀꯩꯅꯣ ꯑꯅꯤꯁꯦ, ꯄꯤ ꯆꯤꯗꯝꯕꯔꯝ ꯀꯣꯡꯒ꯭ꯔꯦꯁꯀꯤꯁꯦ, ꯑꯅꯤꯁꯤꯗꯤ ꯌꯥꯝ ꯀꯟꯁꯔꯟ ꯑꯣꯏꯌꯦꯕ꯫ ꯑꯇꯩꯗꯤ ꯂꯣꯏ ꯈꯔ 39ꯁꯨ ꯇꯣꯛꯊꯣꯛꯑꯁꯦꯕ꯫ ꯐꯔꯦ, RN ꯔꯕꯤꯅ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯗ ꯔꯤꯄꯣꯔꯠ ꯑꯃ ꯁꯨꯃꯥꯏꯅ ꯇꯧꯔꯛꯄ ꯍꯥꯏꯁꯦ, ꯑꯗ ꯑꯩꯈꯣꯏꯅ ꯍꯥꯏꯅ ꯃꯅꯤꯄꯨꯔꯤ ꯁ꯭ꯇꯦꯠꯅ ꯁ꯭ꯇꯦꯛ ꯍꯣꯜꯗꯔ ꯇꯥꯟꯅꯔꯒꯗꯤ ꯌꯥꯔꯦ ꯍꯥꯏꯕꯅꯦꯕ, ꯈꯨꯗꯝ ꯑꯣꯏꯅ ꯍꯥꯏꯔꯀꯥꯟꯗ꯫ ꯃꯔꯝꯗꯤ ꯁ꯭ꯇꯦꯟꯗꯤꯡ ꯀꯃꯤꯇꯤꯅ ꯄꯤꯔꯛꯏꯗꯨ ꯃꯅꯤꯄꯨꯔꯤ ꯁ꯭ꯇꯦꯠ ꯒꯚꯔꯟꯃꯦꯟꯠꯁꯤꯅ ꯌꯥꯔꯒꯗꯤ ꯌꯥꯔꯦ ꯍꯥꯏꯕ ꯅꯠꯇ꯭ꯔꯕ? ꯁꯤꯗ ꯔꯤꯐꯔ ꯇꯧꯔꯛꯏꯁꯦ꯫ ꯑꯗ ꯑꯩꯈꯣꯏꯅ ꯍꯥꯏꯅ ꯁꯤꯅꯦꯕ꯫ ꯑꯗꯨ ꯑꯣꯏꯇꯥꯔꯗꯤ ꯄꯥꯔꯂꯥꯃꯦꯟꯇꯔꯤ ꯁ꯭ꯇꯦꯟꯗꯤꯡ ꯀꯃꯤꯇꯤ ꯃꯣꯏ 48ꯗꯒꯤ what is their stand point? What is their opinion? ꯃꯣꯏꯒꯤ ꯑꯣꯄꯤꯅꯤꯌꯟꯗꯤ ꯀꯔꯤꯅꯣ? ꯐꯔꯦꯅꯦ, ꯁꯤꯗ ꯂꯥꯛꯑ ꯃꯤꯒꯤ ꯂꯩꯕꯥꯛ ꯀꯥꯏꯒꯗꯕ ꯄꯣꯠ ꯑꯃ ꯇꯦꯕꯜ ꯇꯧꯔꯛꯑꯀꯥꯟꯗ ꯃꯤ 41ꯗꯨꯅ ꯃꯗꯨꯗ ꯁ꯭ꯇꯦꯠ ꯒꯚꯔꯟꯃꯦꯟꯠꯅ ꯌꯥꯔꯗꯤꯅ ꯄꯤꯊꯣꯔꯛꯄꯁꯤ ꯆꯨꯝꯕ꯭ꯔꯥꯕ? ꯃꯣꯏꯒꯤ ꯁ꯭ꯇꯦꯟ ꯄꯣꯏꯟꯠꯇꯣ, ꯌꯦꯁ, ꯁꯤꯗ RN Ravi ꯅꯪꯅ ꯄꯤꯔꯛꯏꯕ ꯄꯣꯠꯁꯤꯒꯤ ꯁꯕꯃꯤꯁꯟ ꯑꯣꯃꯤꯁꯟꯁꯤꯗ ꯀꯩꯅꯣ ꯀꯩꯅꯣ ꯇꯧꯔꯀꯥꯟꯗ ꯁꯤ ꯇꯧꯔꯤꯁꯦ ꯃꯤꯒꯤ ꯌꯨꯝꯊꯪꯅꯕ ꯏꯟꯇꯔꯦꯁ ꯀꯥꯏꯒꯗꯕ ꯊꯕꯛꯇ ꯌꯥꯎꯔꯤ ꯀꯥꯏꯅ ꯑꯗꯣꯝꯗ ꯊꯥꯗꯔꯀꯥꯟꯗ ꯄꯥꯔꯂꯥꯃꯦꯟꯇꯔꯤꯗ ꯇꯦꯕꯜ ꯇꯧꯍꯟꯗꯅ ꯍꯥꯏꯇꯥꯔꯦꯀꯣ, ꯇꯧꯍꯟꯗꯅ ꯆꯦꯛ ꯇꯧꯔꯀꯥꯟꯗ ꯑꯃꯨꯛ ꯍꯟꯅ ꯇꯧꯍꯧ, ꯄꯥꯔꯂꯥꯃꯦꯟꯠꯁꯤꯗ ꯑꯩꯈꯣꯏꯒꯤ ꯇꯦꯕꯜ ꯇꯧꯑꯣꯅ ꯍꯥꯏꯗꯣꯏ ꯃꯔꯝ ꯀꯔꯤꯒꯤꯅꯣꯕ? ꯁ꯭ꯋꯥꯏꯁꯤꯗꯅꯦꯕ ꯑꯩꯈꯣꯏꯅ ꯉꯁꯥꯏꯒꯤ ꯃꯀꯣꯛ ꯑꯣꯏꯔꯤꯕ P ꯆꯤꯗꯝꯕꯔꯝꯗ ꯀꯔꯤꯒꯤꯅꯣ ꯑꯩꯈꯣꯏꯅ ꯃꯥꯅ ꯑꯗꯨ ꯌꯥꯝꯅꯁꯨ ꯈꯪ ꯍꯩꯔꯀꯥꯟꯗ ꯌꯥꯝꯅ ꯀꯟꯁꯔꯟ ꯑꯣꯏꯖꯔꯤꯅꯤ꯫ ꯃꯔꯝꯗꯤ ꯃꯃꯥꯡꯗ 2015ꯒꯤꯗ ꯂꯥꯛꯑꯀꯥꯟꯗ ꯔꯥꯍꯨꯜ ꯒꯥꯟꯙꯤꯅꯒ ꯀꯩꯅꯒ ꯉꯥꯡꯉꯤ ꯃꯌꯥꯝꯗꯣ ꯌꯥꯝ ꯐꯖꯕ ꯄꯔꯤꯡ ꯑꯃꯈꯛꯇ ꯑꯩꯈꯣꯏ ꯍꯧꯖꯤꯛ ꯂꯣꯏ ꯇꯥꯏꯌꯦꯕ꯫ ꯐꯖꯅ ꯇꯧꯔꯀꯥꯟꯗ ꯑꯔꯣꯏꯕ ꯐꯤꯅꯦ ꯁꯝ ꯀꯔꯤꯒꯨꯝꯕ ꯇꯦꯕꯜ ꯇꯧꯔꯛꯄ ꯃꯇꯝꯗꯗꯤ ꯋꯥ ꯀꯟꯅ ꯂꯣꯟꯗꯕꯤ ꯃꯔꯝ ꯀꯔꯤꯒꯤꯅꯣ? ꯃꯅꯤꯄꯨꯔꯒꯤ ꯚꯕꯥꯅꯟꯗꯅ ꯀꯔꯤꯒꯤꯗꯃꯛꯇ ꯋꯥꯐꯝ ꯑꯃꯐꯥꯎ ꯍꯥꯏꯗꯕꯅꯣ? ꯌꯦꯁ, ꯌꯥꯕ ꯌꯥꯗꯕꯗꯤ ꯇꯣꯛꯁꯦꯕ, ꯑꯗꯨꯐꯥꯎꯗꯤ ꯇꯧꯕ ꯐꯠꯇꯦꯍꯦ ꯍꯥꯏꯕꯁꯤꯗꯤ ꯋꯥꯍꯪꯁꯤꯗꯤ ꯍꯥꯏꯕ ꯆꯨꯝꯃꯦꯕ꯫ ꯑꯗꯨ ꯍꯥꯏꯗꯕꯁꯤꯅ ꯃꯔꯝ ꯑꯣꯏꯔꯀꯥꯟꯗ ꯑꯩꯈꯣꯏ ꯍꯥꯏꯁꯦ ꯃꯅꯤꯄꯨꯔ ꯁ꯭ꯇꯦꯠꯁꯤꯅ ꯁ꯭ꯇꯦꯛ ꯍꯣꯜꯗꯔ ꯇꯥꯟꯅꯧ ꯀꯥꯏꯅ ꯂꯥꯛꯏꯁꯦ ꯁꯤꯅ ꯔꯨꯝ ꯑꯃꯈꯛ ꯀꯜꯂꯒ ꯊꯝꯕ ꯋꯥꯅꯤ꯫ ꯇꯧꯕꯇꯕꯨ ꯑꯩꯈꯣꯏꯅ ꯍꯪꯅꯤꯡꯉꯤꯗꯤ ꯃꯣꯏꯒꯤ ꯑꯣꯄꯤꯅꯤꯌꯟ ꯁ꯭ꯇꯦꯟ ꯄꯣꯏꯟꯠꯁꯤ ꯀꯔꯤꯅꯣ ꯁꯤꯅꯦꯕ꯫ ꯑꯗꯨꯅ ꯁ꯭ꯋꯥꯏꯗ ꯂꯣꯏꯔꯛꯏꯁꯦ ꯃꯤ ꯑꯃ ꯍꯥꯠꯂꯣ ꯍꯥꯏꯔꯒꯗꯤ ꯃꯥꯅ ꯌꯥꯔꯒꯗꯤ ꯅꯪ ꯍꯥꯠꯄꯗꯨ ꯌꯥꯔꯦ ꯍꯥꯏꯕꯒꯤ ꯐꯤꯕꯝꯗ ꯇꯧꯕ ꯔꯤꯀꯃꯦꯟꯗꯦꯁꯟ ꯈꯨꯇꯧꯁꯦ ꯁꯤꯗꯤ ꯑꯩꯗꯤ ꯆꯨꯝꯗꯦꯅ ꯈꯜꯂꯦꯕ꯫ ꯑꯗꯨꯅꯅꯦ ꯉꯁꯥꯏꯒꯤ ꯃꯅꯤꯄꯨꯔꯗ ꯀꯣꯡꯒ꯭ꯔꯦꯁ ꯃꯌꯥꯝꯅ ꯀꯟꯅ ꯑꯩꯈꯣꯏꯒꯤ ꯁ꯭ꯇꯦꯟ ꯄꯣꯏꯟꯠꯇ ꯌꯥꯝ ꯀꯟꯅ ꯂꯥꯎꯕꯤꯔꯤꯑꯕ꯫ ꯑꯗ ꯑꯥꯗ ꯁꯝꯅꯗꯕ꯭ꯔꯥ ꯍꯥꯏꯁꯦ ꯁꯤ ꯋꯥꯍꯪꯁꯤ ꯊꯣꯛꯂꯛꯑꯦꯕ꯫ ꯃꯔꯝꯗꯤ ꯀꯩꯅꯣ ꯍꯥꯏꯀꯥꯟꯗ ꯑꯗꯨ ꯑꯩꯒꯤꯗꯨꯗ ꯀꯣꯏꯁꯟꯁꯤ ꯃꯊꯟꯇ ꯊꯣꯛꯂꯛꯄ꯫ ꯃꯔꯝꯗꯤ ꯀꯩꯅꯣ ꯍꯥꯏꯀꯥꯟꯗ ꯑꯩꯈꯣꯏꯅ ꯁꯣꯝꯗ ꯂꯩꯔꯤꯕ ꯏꯟꯐꯣꯔꯃꯦꯁꯟ ꯃꯌꯥꯝꯁꯤ ꯌꯧꯕ ꯉꯝꯗꯕꯗꯩꯅꯤ ꯈꯪꯗꯦ, ꯀꯟꯚꯤꯟꯁꯤꯡ ꯇꯧꯕ ꯉꯝꯗꯕꯗꯩꯅꯤ ꯈꯪꯗꯦ, ꯐ꯭ꯔꯦꯝꯋꯥꯔꯛ ꯑꯦꯒ꯭ꯔꯤꯃꯦꯟꯠꯀꯤ ꯃꯇꯥꯡꯗ ꯀꯣꯡꯒ꯭ꯔꯦꯁꯀꯤꯁꯨ, ꯁꯦꯟꯇꯔꯒꯤꯁꯨ, ꯁꯤꯒꯤꯁꯨ ꯌꯥꯝꯅ ꯀꯟꯁꯔꯟ ꯑꯣꯏꯔꯒꯗꯤ ꯂꯥꯛꯑꯦꯕ꯫ ꯑꯗꯣ ꯄꯥꯔꯂꯥꯃꯦꯟꯇꯔꯤ ꯁ꯭ꯇꯦꯟꯗꯤꯡ ꯀꯃꯤꯇꯤꯒꯤ ꯂꯥꯛꯀꯥꯟꯗꯗꯤ ꯁꯣꯝꯗ ꯂꯩꯕ ꯀꯣꯡꯒ꯭ꯔꯦꯁꯀꯤ ꯂꯩꯕ ꯒ꯭ꯔꯨꯞꯁꯤꯒꯤ ꯂꯥꯎꯕꯒ ꯑꯥꯗ ꯃꯀꯣꯛꯇ ꯂꯥꯎꯕꯁꯤꯒ ꯁꯤꯒꯤ ꯄꯣꯠꯁꯦ ꯀꯟꯇ꯭ꯔꯥꯗꯤꯛ ꯇꯧꯕ ꯄꯣꯠ ꯈꯔꯁꯨ ꯌꯥꯎꯕ ꯃꯥꯟꯕ ꯄꯣꯠ ꯈꯔꯁꯨ ꯂꯩꯌꯦꯕ꯫ ꯑꯩꯈꯣꯏꯅ ꯍꯥꯏꯗꯤ ꯂꯥꯛꯑꯒ ꯁꯤ ꯅꯨꯡꯉꯥꯏꯇꯦ ꯅꯨꯡꯉꯥꯏꯇꯦ ꯍꯥꯏꯕ ꯃꯇꯝꯗ ꯀꯣꯡꯒ꯭ꯔꯦꯁꯀꯤꯁꯨ ꯃꯤ ꯂꯤꯡꯉ ꯂꯤꯡꯉ ꯌꯥꯎꯔꯤꯑꯕ꯫ ꯁꯤꯗ ꯇꯦꯕꯜ ꯇꯧꯗ꯭ꯔꯤꯉꯩꯗ, ꯇꯦꯕꯜ ꯌꯧꯔꯛꯇ꯭ꯔꯤꯉꯩꯗ ꯁꯤ ꯅꯣꯏꯁꯦ ꯁꯕꯃꯤꯁꯟ ꯑꯣꯃꯤꯁꯟ ꯇꯧꯔꯣꯅ ꯊꯥꯗꯔꯝꯕꯗꯨꯅ ꯑꯩꯗꯤ ꯍꯦꯟꯅ ꯀ꯭ꯋꯥꯏꯠ ꯃꯦꯖꯣꯔꯤꯇꯤ, ꯌꯦꯁ, BJPꯒꯤꯗ ꯂꯩꯔꯤꯕ ꯈꯔꯗꯨꯗꯤ ꯃꯣꯏꯗꯤ ꯀꯟꯁꯔꯟꯅꯦꯁꯨ ꯂꯧꯔꯁꯤꯅꯦ꯫ ꯑꯃꯔꯣꯝꯗ ꯑꯗ ꯑꯗꯣꯝꯗ ꯈꯔ ꯇꯧꯍꯟꯅꯤꯡꯉꯤ꯫ ꯑꯗꯒꯤ ꯑꯃꯨꯛ ꯇꯣꯛꯑꯁꯤ, ꯑꯩꯈꯣꯏꯒꯤ ꯁꯦꯔꯤꯌꯦꯜ ꯅꯝꯕꯔ 8ꯇ ꯌꯥꯎꯔꯤꯕ ꯔꯥꯖ꯭ꯌ ꯁꯚꯥ MP ꯑꯪꯀꯜ ꯚꯕꯥꯟꯗꯁꯦ, ꯃꯥꯅꯁꯨ ꯈꯣꯟꯖꯦꯜ ꯑꯝꯇꯪ ꯍꯥꯏꯒꯗꯧꯅꯦꯕ꯫ ꯁꯤꯗꯤ ꯑꯩ ꯀꯟꯁꯔꯟꯅꯤ, ꯁꯤꯗꯤ ꯁꯣ ꯁꯦꯔꯁ꯫ ꯑꯣꯀꯦ꯫ ꯁꯨꯝꯕꯁꯤ ꯇꯧꯕꯤꯅꯨ ꯍꯥꯏꯁꯦ꯫ ꯃꯣꯏꯒꯤ ꯑꯣꯄꯤꯅꯤꯌꯟ ꯑꯃ ꯊꯣꯛꯇꯕꯁꯦ꯫ ꯑꯗꯨꯅ ꯍꯧꯖꯤꯛ ꯂꯥꯛꯏꯁꯤ ꯀꯩꯅꯣ, ꯁꯤꯒꯤ ꯄꯣꯠꯁꯤ ꯂꯥꯛꯄꯅꯤꯅ ꯃꯅꯤꯄꯨꯔ ꯁ꯭ꯇꯦꯠ ꯒꯚꯔꯟꯃꯦꯟꯠꯀꯤ ꯌꯥꯝ ꯆꯥꯎꯕ ꯔꯣꯜ ꯑꯃ ꯂꯥꯛꯑꯦꯕ꯫ ꯑꯣꯀꯦ꯫ ꯁꯤꯒꯤ ꯔꯣꯜꯁꯦ ꯂꯥꯛꯄꯗꯨꯅ ꯃꯔꯝ ꯑꯣꯏꯔꯀꯥꯟꯗꯅꯦꯕ, ꯁ꯭ꯄꯦꯁꯦꯜꯂꯤ ꯃꯤꯐꯝ ꯁꯦꯁꯟ ꯀꯧꯕꯤꯌꯨ ꯍꯥꯏꯁꯦ꯫ ꯄꯣꯠꯁꯤ ꯊꯩꯖꯜꯂꯛꯑꯦ꯫ ꯑꯗꯨ ꯑꯣꯏꯇꯥꯔꯗꯤ ꯄꯣꯠꯁꯤꯒꯤ ꯊꯩꯗꯣꯛꯅꯅꯕ ꯄ꯭ꯔꯖꯥꯒ ꯄꯨꯟꯅ ꯍꯧꯖꯤꯛꯇꯤ ꯑꯣꯄꯣꯖꯤꯁꯟ ꯔꯨꯂꯤꯡ ꯈꯥꯏꯗꯅ ꯄ꯭ꯔꯖꯥꯒ ꯄꯨꯟꯅ ꯈꯥꯏꯔꯀꯥꯟꯗ ꯑꯗꯨꯒꯤ ꯆꯞ ꯆꯥꯕ MLA 60ꯅ ꯑꯩꯈꯣꯏꯒꯤ ꯁ꯭ꯇꯦꯟ ꯄꯣꯏꯟꯠ ꯑꯗꯨꯝꯇꯪ ꯂꯧ, ꯑꯩꯈꯣꯏꯁꯨ ꯑꯉꯝꯕ ꯄ꯭ꯔꯦꯁꯔ ꯇꯧꯔꯒ ꯇꯧꯔꯁꯤ ꯍꯥꯏꯕꯗꯨꯒꯤ ꯃꯗꯨꯒꯤ ꯅꯤꯗ ꯑꯣꯐ the ꯑꯋꯥꯔ ꯗꯔꯀꯥꯔ ꯑꯣꯏꯔꯛꯄꯗꯨꯅꯦꯕ ꯁ꯭ꯄꯦꯁꯦꯜ ꯁꯦꯁꯟ ꯑꯅ ꯍꯥꯏꯔꯤꯁꯦ, ꯑꯇꯩ ꯅꯠꯇꯦꯕ꯫ ꯑꯗꯨꯗ ꯁꯤꯗꯩꯗ ꯏꯃꯥꯔꯖꯦꯟꯁꯤ ꯑꯣꯏꯒꯦꯔꯥ ꯑꯣꯏꯔꯣꯏꯔꯥ, ꯑꯗ ꯁꯤꯗ ꯁ꯭ꯄꯦꯁꯦꯜ ꯁꯦꯁꯟ ꯀꯧꯔ ꯐꯝꯕꯗ ꯀꯔꯤ ꯀꯥꯏꯕ ꯂꯩꯒꯦ ꯁꯤꯅꯤꯗ ꯑꯩꯅ꯫ ꯑꯣꯀꯦ, ꯀꯔꯤ ꯀꯥꯏꯕ ꯃꯔꯝꯗꯤ, ꯌꯦꯁ, ꯑꯩꯈꯣꯏꯅ ꯍꯥꯏꯔꯤꯗꯣ, ꯌꯦꯁ, ꯀꯔꯤꯒꯨꯝꯕ ꯏꯟꯐꯣꯔꯃꯦꯁꯟꯒꯤ ꯃꯔꯛꯇꯒꯤ ꯂꯩꯅꯔꯤꯕ ꯑꯩꯈꯣꯏꯒꯤ ꯀꯝꯃꯨꯅꯤꯇꯤꯒꯤ ꯃꯔꯛꯇꯒꯤꯗꯤ ꯈꯔ ꯍꯥꯏꯗꯣꯛ ꯍꯥꯏꯖꯤꯟ ꯇꯧꯔꯅꯤ ꯍꯥꯏꯕꯁꯤꯗꯤ 100ꯗ 100 ꯆꯨꯝꯗꯅ ꯂꯩꯔꯕ ꯋꯥꯅꯤ꯫ ꯇꯧꯕꯇꯕꯨ ꯃꯅꯤꯄꯨꯔ ꯀꯟꯅꯅꯕ ꯍꯣꯠꯅꯕ ꯃꯇꯝꯗ ꯐꯨꯔꯨꯞ ꯄꯨꯝꯅꯃꯛꯀꯤ ꯏꯟꯇꯔꯦꯁꯇ ꯍꯤꯡꯃꯤꯟꯅꯕꯒꯤ ꯋꯥꯈꯜꯂꯣꯟ, ꯏꯟꯀ꯭ꯂꯨꯁꯤꯞ ꯑꯣꯏꯕ ꯏꯟꯇꯔꯦꯁꯇ ꯂꯦꯞꯀꯦ ꯍꯥꯏ ꯇꯥꯔꯒꯗꯤ ꯑꯩꯈꯣꯏ ꯌꯥꯝ ꯖꯁꯇꯤꯁꯇ ꯂꯦꯞꯇ꯭ꯔꯒꯗꯤ ꯌꯥꯔꯣꯏꯕ꯫ ꯑꯗꯨꯃꯥꯏꯅ ꯇꯧꯔꯀꯥꯟꯗ ꯑꯩꯈꯣꯏꯒꯤ ꯁꯤꯆꯨꯋꯦꯁꯟ ꯅꯠꯇ꯭ꯔꯒ ꯀꯩꯅꯣ, ꯑꯩꯈꯣꯏꯒꯤ ꯑꯦꯁꯦꯝꯕ꯭ꯂꯤ ꯁꯦꯁꯟ ꯀꯧꯗꯕ ꯈꯣꯠꯇꯕꯁꯤꯗꯤ ꯃꯁꯤꯗꯤ ꯆꯨꯝꯗꯦ꯫ ꯑꯗꯨꯅ ꯃꯔꯝ ꯑꯣꯏꯔꯀꯥꯟꯗꯅꯤ ꯑꯩꯈꯣꯏꯗ ꯉꯁꯥꯏ ꯍꯥꯏꯖꯔꯤꯗꯣ, ꯍꯧꯖꯤꯛ ꯐ꯭ꯔꯦꯝꯋꯥꯔꯛ ꯑꯦꯒ꯭ꯔꯤꯃꯦꯟꯠꯁꯤꯗ ꯇꯞ ꯇꯞ ꯊꯣꯛꯂꯛꯏꯁꯦ, ꯁꯤ ꯅꯠꯇꯕ ꯁꯥꯊꯤꯕ ꯄꯣꯠꯁꯨ ꯂꯥꯛꯄꯁꯨ ꯀꯅꯥ ꯑꯣꯀꯦ, ꯑꯇꯣꯞꯄ ꯄꯣꯠ ꯃꯌꯥꯝꯁꯨ ꯑꯗꯨꯗꯤ ꯂꯥꯛꯄ ꯑꯩ ꯌꯥꯔꯤ꯫ ꯍꯥꯏꯖꯔꯔꯣꯏ꯫ ꯑꯗꯨꯕꯨ ꯔꯤꯄꯣꯔꯠꯁꯤꯁꯨ ꯑꯁꯤꯅ ꯃꯔꯝ ꯑꯣꯏꯔꯀꯥꯟꯗꯅꯤ ꯄꯨꯊꯣꯔꯛꯑꯣ, ꯑꯁꯥꯝꯒꯤ ꯁꯣꯛꯇꯅꯕ, ꯑꯔꯨꯅꯥꯆꯜꯒꯤ ꯁꯣꯛꯇꯅꯕ, ꯏꯟꯀ꯭ꯂꯨꯗꯤꯡ ꯁꯤꯒꯤ ꯑꯥꯔꯇꯤꯀꯜ 371A ꯏꯠꯁꯦꯜꯐ ꯁꯤꯐꯥꯎ ꯅꯥꯒꯥꯂꯦꯟꯗ ꯄ꯭ꯔꯣꯕ꯭ꯂꯦꯝꯅꯦꯕ꯫ ꯑꯗꯨꯅ ꯃꯔꯝ ꯑꯣꯏꯔꯀꯥꯟꯗ ꯑꯦꯒ꯭ꯔꯤꯃꯦꯟꯠꯇꯣ ꯍꯔꯥꯎ ꯍꯔꯥꯎꯅ ꯌꯥꯗ꯭ꯔꯤꯕꯅꯦꯕ꯫ ꯑꯣꯀꯦ꯫ ꯁꯤꯒꯤ ꯄꯣꯠꯁꯦ ꯒꯚꯔꯟꯃꯦꯟꯠ ꯑꯣꯐ ꯏꯟꯗꯤꯌꯥꯒꯤ ꯇꯧꯔꯤꯕ ꯄ꯭ꯂꯥꯅꯤꯡꯁꯤꯗꯤ, ꯗꯤꯚꯥꯏꯗ ꯑꯦꯟ ꯄꯣꯂꯤꯁꯤꯗꯤ ꯊꯧꯁꯥꯗꯕ ꯄꯣꯠꯁꯤ ꯑꯃ ꯌꯥꯎꯔꯤꯑꯕ꯫ ꯐꯨꯔꯨꯞ ꯃꯌꯥꯝ ꯂꯩꯔꯒ ꯐꯨꯔꯨꯞ ꯑꯃꯈꯛꯇ ꯈꯜꯂ ꯈꯜꯂꯒ ꯇꯣꯉꯥꯟꯕ ꯆꯥꯎꯈꯠꯍꯟꯕ, ꯇꯣꯉꯥꯟꯕ ꯃꯤꯠꯌꯦꯡ ꯌꯦꯡꯕ ꯍꯥꯏꯁꯤꯗꯤ ꯌꯥꯝ ꯆꯥꯟꯅꯗꯕ꯫ ꯁꯤꯗ ꯑꯩꯈꯣꯏꯅ ꯊꯝꯅꯤꯡꯉꯤꯁꯤ ꯀꯩꯅꯣ ꯀꯥꯟꯗ, ꯅꯔꯦꯟꯗ꯭ꯔ ꯃꯣꯗꯤꯁꯤ ꯄ꯭ꯔꯤꯊꯤꯕꯤꯒꯤ ꯑꯣꯏꯅ ꯌꯥꯝ ꯐꯥꯎꯒꯠꯂꯛꯑꯕꯅꯤ꯫ ꯏꯟꯗꯤꯌꯥꯁꯨ ꯗꯦꯃꯣꯀ꯭ꯔꯦꯁꯤ ꯆꯠꯄꯗ ꯂꯩꯕꯥꯛ ꯑꯃꯅꯤ꯫ ꯃꯥꯒꯤ ꯃꯇꯝꯗ ꯍꯥꯏꯔꯤꯁꯤ ꯇ꯭ꯔꯥꯟꯁꯄꯔꯦꯟꯁꯤ ꯂꯩꯒꯅꯤ, ꯃꯥꯟꯅꯕ ꯈꯨꯟꯅꯥꯏ ꯂꯩꯒꯅꯤ ꯍꯥꯏꯕꯁꯤ ꯂꯥꯎꯊꯣꯛꯈ꯭ꯔꯕꯅꯦꯕ꯫ Right to voice, right to expression, ꯂꯣꯏꯅ ꯃꯤ ꯑꯃꯅ ꯃꯤ ꯑꯃꯒꯤ ꯃꯥꯟꯅꯕ ꯈꯦꯠꯅꯕ ꯊꯝꯗꯕ ꯂꯩꯉꯥꯛ ꯑꯃ ꯑꯣꯏꯅꯤ ꯍꯥꯏꯔꯀꯥꯟꯗ, ꯁꯨꯛ ꯂꯣꯠꯅ 2015 ꯑꯥꯒꯁ 3ꯗ ꯂꯣꯟꯅ ꯁꯥꯏꯟ ꯇꯧꯔꯝꯃꯤꯁꯦ, ꯁꯤꯁꯨ ꯌꯥꯎꯗꯦ ꯍꯥꯏꯌꯦꯕ꯫ ꯑꯣꯀꯦ, ꯂꯣꯏꯅ ꯇ꯭ꯔꯥꯟꯁꯄꯦꯔꯦꯟ ꯑꯣꯏꯅ ꯇꯧꯅꯤ ꯍꯥꯏꯔꯒ ꯂꯣꯠꯁꯤꯜꯂ ꯇꯧꯔꯝꯃꯦ ꯍꯥꯏꯕꯒꯤ ꯋꯥꯐꯝꯗꯨꯅꯤ꯫ ꯑꯩ ꯀꯣꯡꯒ꯭ꯔꯦꯁ ꯑꯃꯨꯛ ꯂꯥꯛꯆꯒꯦ꯫ ꯁ꯭ꯇꯦꯠ ꯀꯣꯡꯒ꯭ꯔꯦꯁꯅꯗꯤ ꯌꯥꯝꯅ ꯃꯃꯥꯡꯗꯒꯤ ꯑꯗꯨꯃꯛ ꯍꯥꯏꯕ ꯇꯥꯔꯦ, ꯃꯃꯥꯡ ꯆꯍꯤꯗꯒꯤꯁꯨ ꯌꯥꯝ ꯆꯥꯎꯅ ꯐ꯭ꯔꯦꯝꯋꯥꯔꯛ ꯑꯦꯒ꯭ꯔꯤꯃꯦꯟꯠꯀꯤ ꯃꯥꯌꯣꯛꯇ ꯀꯣꯟꯁꯇꯤꯇ꯭ꯋꯦꯟꯁꯤ ꯈꯨꯗꯤꯡꯒꯤ ꯆꯠꯇꯅ ꯃꯁꯤꯒꯤ ꯋꯥꯀꯠ ꯃꯤꯐꯝꯅꯆꯤꯡꯕ ꯄꯥꯡꯊꯣꯛꯄ ꯂꯩꯈ꯭ꯔꯦ꯫ ꯍꯧꯖꯤꯛꯁꯨ ꯑꯗꯨꯃꯛ ꯑꯗꯨꯝ ꯁꯤꯒꯤ ꯔꯤꯄꯣꯔꯠꯁꯦ ꯂꯥꯛꯄꯗꯩꯁꯨ ꯌꯥꯝ ꯀꯟꯅ ꯑꯗꯨꯝ ꯐꯣꯡꯗꯣꯛꯄꯤꯔꯦ, ꯁ꯭ꯇ꯭ꯔꯣꯡ ꯔꯤꯌꯦꯛꯁꯟ ꯑꯗꯨꯝ ꯊꯝꯕꯤꯔꯤ꯫ ꯑꯗꯨꯕꯨ ꯁ꯭ꯋꯥꯏꯁꯤꯗ ꯁ꯭ꯇꯦꯠ ꯀꯣꯡꯒ꯭ꯔꯦꯁꯅ ꯐꯤꯜ ꯇꯧꯔꯤꯕ, ꯁ꯭ꯇꯦꯠꯀꯤꯗꯃꯛꯇ ꯐꯤꯜ ꯇꯧꯔꯤꯕꯁꯤ ꯁꯦꯟꯇꯔꯗ ꯃꯁꯤ ꯌꯧꯗ꯭ꯔꯕ꯭ꯔꯥ? ꯁꯦꯟꯇꯔꯗ ꯃꯗꯨ ꯔꯤꯐ꯭ꯂꯦꯛ ꯇꯧꯔꯛꯄ ꯉꯝꯗ꯭ꯔꯤꯁꯤ ꯀꯔꯤꯒꯤꯅꯣ? ꯀꯩꯅꯣꯗ ꯍꯥꯏꯔꯤꯕ ꯁ꯭ꯇꯦꯟꯗꯤꯡ ꯀꯃꯤꯇꯤꯁꯤꯒꯤ ꯆꯦꯌꯔꯄꯔꯁꯟꯁꯨ ꯄꯤ ꯆꯤꯗꯝꯕꯔꯝ ꯑꯣꯏꯕꯅꯤꯅ, ꯑꯩꯈꯣꯏ ꯁ꯭ꯇꯦꯠꯀꯤ ꯁꯦꯟꯇꯤꯃꯦꯟꯠꯁꯤ ꯀꯣꯡꯒ꯭ꯔꯦꯁꯅ ꯑꯩꯈꯣꯏꯒꯤ ꯅꯦꯁꯅꯦꯜ ꯂꯤꯗꯔꯁꯤꯡꯗ ꯌꯧꯍꯟꯕ ꯉꯝꯈꯤꯗ꯭ꯔꯕ꯭ꯔꯥ ꯍꯥꯏꯕꯁꯤꯅꯤ ꯑꯣꯖꯥ, ꯀꯔꯤ ꯍꯥꯏꯕꯤꯅꯤ? ꯃꯁꯤ ꯍꯧꯖꯤꯛꯀꯤ ꯑꯩ ꯃꯇꯦꯛ ꯑꯃꯗꯤ ꯈꯨꯝꯈ꯭ꯔꯦ꯫ CWCꯒꯤ ꯃꯦꯝꯕꯔꯁꯨ ꯑꯣꯏꯔꯦ ꯃꯅꯤꯄꯨꯔꯒꯤ ꯁ꯭ꯔꯤ ꯒꯩꯈꯥꯡꯉꯝ ꯁꯥꯍꯦꯕꯅ꯫ ꯑꯗꯨ ꯃꯥꯅꯁꯨ ꯑꯗꯨꯝ ꯄꯨꯈꯠꯂꯦ꯫ ꯑꯗꯨꯃꯛꯇꯗ ꯁꯤꯒꯤ ꯄꯥꯔꯂꯥꯃꯦꯟꯇꯔꯤ ꯁ꯭ꯇꯦꯟꯗꯤꯡ ꯀꯃꯤꯇꯤꯒꯤ ꯆꯤꯌꯔꯃꯦꯟ ꯑꯣꯏꯅ 30 ꯃꯦꯝꯕꯔ ꯂꯩ, 40 ꯃꯦꯝꯕꯔ ꯂꯩꯕꯁꯤꯗ ꯃꯥꯅ ꯆꯤꯌꯔꯃꯦꯟ ꯑꯣꯏꯔꯦ꯫ ꯃꯅꯨꯡꯗ ꯀꯔꯤ ꯇꯧꯔꯤꯕꯅꯣ ꯈꯪꯗꯦ꯫ ꯆꯤꯌꯔꯃꯦꯟꯗꯨꯅ ꯔꯤꯀꯃꯦꯟ ꯇꯧꯕ ꯃꯥꯒꯤ ꯔꯤꯄꯣꯔꯠ ꯑꯃ ꯄꯨꯊꯣꯔꯛꯑꯕꯅꯤꯅ ꯑꯩꯈꯣꯏꯁꯨ ꯀꯟꯁꯔꯟ ꯑꯣꯏ, ꯑꯩꯈꯣꯏꯁꯨ ꯒꯤꯜꯇꯤ ꯑꯗꯨꯝ ꯑꯣꯏ꯫ ꯑꯗꯨꯕꯨ ꯁ꯭ꯇꯦꯠ ꯀꯣꯡꯒ꯭ꯔꯦꯁꯀꯤꯗꯤ ꯍꯥꯟꯅꯁꯨ ꯑꯩꯈꯣꯏ ꯑꯦꯛꯖꯥꯝꯄꯜ ꯁꯦꯠ ꯇꯧꯈ꯭ꯔꯦ, ꯑꯩ ꯇꯝꯖꯔꯤꯕꯗꯨꯅ ꯑꯅꯤꯔꯛ ꯍꯟꯗ꯭ꯔꯁꯨ, ꯍꯧꯖꯤꯛꯁꯨ ꯑꯗꯨꯝ ꯑꯦꯒꯦꯟꯁꯇ ꯂꯩꯒꯅꯤ꯫ ꯑꯣꯀꯦ꯫ ꯑꯩꯈꯣꯏ ꯁ꯭ꯇꯦꯠꯀꯤ ꯏꯟꯇꯔꯦꯁꯇꯣ ꯑꯗꯨꯝ ꯁꯥꯔꯚ ꯇꯧꯅꯕ ꯑꯩꯈꯣꯏꯒꯤ ꯁ꯭ꯇꯦꯠꯀꯤꯗꯃꯛꯇ ꯑꯩꯈꯣꯏ ꯑꯗꯨꯝ ꯂꯦꯞꯀꯅꯤ꯫ ꯗꯤꯐꯔ ꯇꯧꯔꯦ, ꯑꯗꯨꯏꯗ ꯁꯦꯟꯇ꯭ꯔꯦꯜ ꯀꯩꯅꯣꯅ, ꯑꯩꯈꯣꯏꯒꯤ ꯃꯄꯨꯝ ꯑꯣꯏꯕ ꯚꯥꯔꯠꯀꯤ ꯀꯣꯡꯒ꯭ꯔꯦꯁꯅ ꯑꯩꯈꯣꯏꯅ ꯇꯧꯔꯨꯕ ꯌꯥꯅꯤꯡꯗ꯭ꯔꯦ ꯍꯥꯏꯔꯁꯨ, ꯁ꯭ꯇꯦꯠꯀꯤ ꯐꯦꯚꯔꯗ ꯂꯩꯔꯒ ꯑꯗꯨꯒꯤ ꯆꯞ ꯆꯥꯕ ꯃꯥꯌꯣꯛꯅꯕ ꯇꯥꯔꯦꯗꯅ꯫ ꯑꯩꯈꯣꯏ ꯃꯥꯌꯣꯛꯅꯔꯁꯨ ꯂꯥꯛꯑꯦꯕ꯫ ꯑꯩꯈꯣꯏ ꯑꯗꯨꯝ ꯆꯪꯁꯤꯟꯅꯤ, ꯑꯗꯨꯒꯤꯗꯤ ꯀꯩꯁꯨ ꯂꯩꯇꯦ꯫ ꯑꯗꯨꯒ ꯁ꯭ꯔꯤ ꯆꯤꯗꯥꯝꯕꯔꯝꯒꯤ ꯑꯣꯄꯤꯅꯤꯌꯟ ꯑꯃꯁꯨꯡ ꯃꯥꯒꯤ ꯀꯃꯤꯇꯤꯒꯤ ꯑꯣꯄꯤꯅꯤꯌꯟꯁꯦ, ꯁ꯭ꯔꯤ ꯆꯤꯗꯥꯝꯕꯔꯝꯒ ꯀꯣꯡꯒ꯭ꯔꯦꯁꯃꯦꯟ ꯑꯣꯏꯅ ꯂꯩꯅꯕ ꯃꯔꯤꯗꯨꯅ ꯑꯃ ꯑꯣꯏꯔꯒ, PACꯒꯤ ꯔꯤꯄꯣꯔꯠꯁꯤꯗꯤ ꯑꯩꯈꯣꯏ ꯌꯥꯕ ꯉꯝꯃꯣꯏ꯫ ꯃꯁꯤ ꯑꯗꯨꯅꯤ ꯑꯩꯈꯣꯏꯅ ꯅꯩꯅꯁꯦ ꯍꯥꯏꯔꯤꯁꯦ꯫ ꯑꯣꯀꯦ, ꯁ꯭ꯇꯦꯠ ꯀꯣꯡꯒ꯭ꯔꯦꯁꯅ ꯌꯥꯕ ꯉꯝꯃꯣꯏ꯫ ꯌꯥꯕ ꯉꯝꯃꯣꯏ꯫ ꯃꯔꯝ ꯑꯗꯨꯅ ꯅꯩꯅꯁꯤ ꯁ꯭ꯇꯦꯠꯀꯤ ꯅꯩꯅꯁꯤ ꯑꯦꯁꯦꯝꯕ꯭ꯂꯤꯗ ꯍꯥꯏꯔꯤꯁꯦ꯫ ꯏꯚꯟ ꯑꯩꯅ ꯉꯁꯥꯏ ꯊꯝꯖꯔꯤꯕꯗꯨꯅꯤ, ꯊꯝꯖꯔꯤꯕꯗ ꯁ꯭ꯔꯤ ꯆꯤꯗꯥꯝꯕꯔꯝꯅ ꯆꯤꯌꯔꯃꯦꯟ ꯑꯣꯏꯕ ꯀꯃꯤꯇꯤꯁꯀꯤ ꯔꯤꯄꯣꯔꯠꯇ ꯃꯅꯤꯄꯨꯔꯒꯤ ꯈ꯭ꯋꯥꯏꯗꯒꯤ ꯒ꯭ꯂꯦꯔꯤꯡ ꯑꯦꯛꯖꯥꯝꯄꯜ ꯍꯥꯏꯇꯥꯔꯦ, ꯑꯣꯀꯦ꯫ 25%ꯗꯣ, ꯃꯁꯤ ꯑꯩꯈꯣꯏ ꯂꯝꯗꯣ, ꯑꯩꯈꯣꯏꯅ ꯈ꯭ꯋꯥꯏꯗꯒꯤ ꯐꯔꯇꯥꯏꯜ ꯑꯣꯏꯕ, ꯄ꯭ꯔꯣꯁꯄꯔꯁ ꯑꯣꯏꯕ ꯂꯝꯗꯣ ꯑꯩꯈꯣꯏꯅ ꯃꯩꯇꯩꯁꯤꯡꯅ ꯂꯥꯟꯗꯥ, ꯀꯩꯅꯣ, ꯈꯨꯟꯗꯥꯕꯅꯤ ꯍꯥꯏꯕꯁꯤꯗꯤ ꯑꯇꯣꯞꯄꯗ ꯃꯥꯗꯤ ꯏꯅꯣꯠ ꯄꯤꯕꯅꯤꯗꯅ꯫ ꯍꯥꯏꯗꯤ ꯅꯨꯡꯉꯥꯏꯍꯟꯗꯕ ꯐꯥꯎꯍꯟꯕ ꯄꯣꯠꯅꯤ ꯍꯥꯏꯔꯤꯕ꯫ ꯁꯤꯒꯨꯝꯕ ꯗꯤꯚꯥꯏꯠ ꯑꯦꯟ ꯔꯨꯜ ꯄꯣꯂꯤꯁꯤ ꯑꯩꯈꯣꯏ ꯑꯗꯨꯝ ꯀꯟꯗꯦꯝ ꯇꯧꯖꯔꯤꯁꯤꯅꯦꯕ꯫ ꯑꯣꯀꯦ꯫ ꯑꯗꯨ ꯀꯟꯗꯦꯝ ꯇꯧꯕ ꯌꯥꯅꯕ, ꯂꯤꯖꯤꯇꯤꯃꯦꯠ ꯀꯟꯗꯦꯝꯅꯦꯁꯟ ꯑꯣꯏꯕ ꯌꯥꯅꯕ ꯑꯦꯁꯦꯝꯕ꯭ꯂꯤ ꯁꯦꯁꯟ ꯇꯧꯁꯤ, ꯄ꯭ꯔꯖꯥꯒꯤ ꯏꯃꯣꯇꯤꯚ ꯏꯁꯨꯁ ꯃꯌꯥꯝꯗꯨ ꯈꯟꯅꯁꯤ ꯍꯥꯏꯕꯅꯦꯕ꯫ ꯑꯗꯨꯅꯦ ꯑꯩꯈꯣꯏꯅ ꯄ꯭ꯔꯤꯖꯨꯗꯤꯁꯤꯌꯦꯜꯂꯤ ꯃꯗꯨ ꯍꯦꯛꯇ ꯋꯤꯗ꯭ꯔꯣ ꯇꯧꯕ, ꯀꯦꯟꯁꯦꯜ ꯇꯧꯕ, ꯁ꯭ꯇꯦꯠꯃꯦꯟ ꯌꯥꯝ ꯐ꯭ꯂꯤꯝꯖꯤ ꯑꯣꯏꯕ ꯁ꯭ꯇꯦꯠꯃꯦꯟ ꯑꯃ, okay. Honourable Minister, spokesperson of the Cabinet ꯑꯗꯨ ꯍꯥꯏꯕꯁꯤ ꯑꯩꯈꯣꯏ ꯅꯨꯡꯉꯥꯏꯖꯗꯦ꯫ ꯑꯣꯀꯦ꯫ ꯄ꯭ꯔꯖꯥ ꯃꯌꯥꯝꯒꯤ ꯏꯟꯇꯔꯦꯁꯇ ꯑꯩꯈꯣꯏꯅ ꯑꯃꯨꯛ ꯍꯟꯅ ꯐꯦꯌꯔ ꯏꯅꯐ꯫ ꯌꯥꯝ ꯐꯖꯕ ꯋꯥꯐꯝꯅꯤ꯫ ꯀꯣꯡꯒ꯭ꯔꯦꯁꯀꯤ ꯑꯣꯏꯅꯗꯤ ꯑꯩꯈꯣꯏ ꯁ꯭ꯇꯦꯠ ꯀꯣꯡꯒ꯭ꯔꯦꯁꯅ ꯂꯧꯔꯤꯕ ꯋꯥꯈꯜꯂꯣꯟꯁꯤꯃꯛ ꯁꯣꯏꯗꯅ ꯑꯗꯨꯝ ꯍꯧꯖꯤꯛꯁꯨ ꯑꯗꯨꯝ ꯁ꯭ꯇꯤꯛ ꯇꯧꯒꯅꯤ, ꯍꯥꯟꯅꯁꯨ ꯑꯗꯨꯝ ꯇꯧꯔꯒ ꯂꯥꯛꯏ ꯍꯥꯏꯕ ꯋꯥꯐꯝ ꯊꯝꯕꯤꯔꯤ꯫ ꯃꯔꯝ ꯑꯗꯨꯅ ꯁꯦꯟꯇꯔꯒꯤ ꯏꯚꯟ ꯄꯤ ꯆꯤꯗꯝꯕꯔꯝ ꯐꯥꯎꯅ ꯃꯗꯨꯒꯤ ꯑꯣꯟꯅ ꯇꯩꯅꯕꯗ ꯇꯧꯔꯛ ꯇꯥꯔꯒꯁꯨ ꯃꯗꯨ ꯌꯥꯗꯦ ꯍꯥꯏꯕꯒꯤ ꯋꯥꯐꯝꯗꯨ ꯊꯝꯃꯤ꯫ ꯂꯣꯏꯅꯅ ꯃꯗꯨꯒꯤ ꯈꯟꯅꯁꯤ ꯍꯥꯏꯕꯒꯤ ꯋꯥꯐꯝꯗꯨꯅꯤ ꯐꯣꯡꯗꯣꯛꯄꯤꯔꯤꯁꯤ꯫ ꯑꯗꯨꯕꯨ BJPꯅ ꯂꯨꯆꯤꯡꯕ ꯃꯅꯤꯄꯨꯔ ꯒꯚꯔꯟꯃꯦꯟꯠꯗꯤ ꯑꯩꯈꯣꯏ ꯀꯣꯡꯒ꯭ꯔꯦꯁꯀꯤ ꯑꯁꯤꯒꯨꯝꯅ ꯁꯦꯟꯇꯔꯗ ꯄꯥꯟꯕ BJP ꯒꯚꯔꯟꯃꯦꯟꯠꯅ ꯑꯗꯨꯃꯥꯏꯅ ꯇꯧꯔꯛꯇ ꯇꯥꯔꯒꯁꯨ ꯑꯩꯈꯣꯏ ꯁ꯭ꯇꯦꯠꯀꯤ BJPꯅꯗꯤ ꯁꯨꯃꯥꯏꯅ ꯐꯥꯎꯏ, BJPꯅ ꯂꯨꯆꯤꯡꯕ ꯂꯩꯉꯥꯛꯅꯗꯤ ꯁꯨꯃꯥꯏꯅ ꯐꯥꯎꯏꯅ ꯈꯟꯕꯤꯗꯕ꯭ꯔꯥ? ꯑꯩꯈꯣꯏꯁꯨ ꯈꯟꯅꯁꯦꯅ ꯐꯥꯎꯕꯤꯗꯕ꯭ꯔꯥ? ꯀꯔꯤꯒꯤꯗꯃꯛꯇꯅꯣ ꯃꯤꯐꯝ ꯀꯦꯟꯁꯦꯜ ꯇꯧꯔꯤꯁꯦ ꯍꯥꯏꯕ ꯀꯣꯏꯁꯟꯁꯦ ꯑꯃꯨꯛꯀ ꯂꯥꯛꯏꯁꯦ꯫ ꯀꯦꯟꯁꯦꯜ ꯇꯧꯕꯁꯤꯗꯤ ꯇꯣꯛꯀꯦ ꯍꯥꯏꯕꯗꯤ ꯅꯠꯇꯦ, ꯄꯣꯁꯄꯣꯟ ꯇꯧꯕꯒꯤ ꯋꯥꯅꯤꯀꯣ꯫ ꯁꯣꯏꯗꯅ ꯗꯤꯕꯦꯠꯁꯨ ꯇꯧꯅꯔꯛꯈꯤꯅꯤ꯫ ꯑꯗꯣ ꯉꯁꯥꯏ ꯑꯩꯈꯣꯏꯒꯤ ꯗꯦꯕ꯭ꯔꯇꯅ ꯍꯥꯏꯕ ꯑꯗꯨꯃꯥꯏꯅ ꯃꯅꯤꯄꯨꯔꯒꯤ ꯏꯟꯇꯔꯦꯁꯇꯗꯤ ꯃꯅꯤꯄꯨꯔ ꯌꯨꯅꯤꯠꯀꯤ ꯂꯩꯔꯤꯕ ꯑꯩꯈꯣꯏꯒꯤ BJPꯒꯤ ꯃꯅꯤꯄꯨꯔ ꯄ꯭ꯔꯗꯦꯁꯁꯦ, ꯁꯤꯁꯨ ꯃꯅꯤꯄꯨꯔꯒꯤ ꯏꯟꯇꯔꯦꯁꯇ ꯂꯩꯔꯤꯅꯦꯕ꯫ ꯑꯗꯨꯅ BJPꯒꯤ ꯃꯥꯏ ꯀꯟꯁꯔꯟ ꯀꯩꯅꯣꯝꯁꯨ ꯂꯩꯕꯅꯤ꯫ Is a regional outlook, national outlook having regional the activities ꯍꯥꯏꯕꯅꯦꯕ꯫ ꯑꯩꯈꯣꯏꯁꯨ ꯑꯗꯨꯒꯤ ꯊꯤꯝꯗꯨꯗ ꯃꯅꯤꯄꯨꯔꯒꯤ ꯄꯤꯄꯜꯁꯀꯤ ꯏꯟꯇꯔꯦꯁ, ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯁꯦ ꯁꯤꯒꯤ BJPꯁꯨ ꯂꯦꯞꯄꯤꯕꯅꯦꯕ꯫ ꯃꯔꯝ ꯑꯗꯨꯅ ꯍꯟꯗꯛꯀꯤ BJP lead ꯒꯚꯔꯟꯃꯦꯟꯠꯁꯤꯅ ꯂꯥꯁ ꯑꯦꯁꯦꯝꯕ꯭ꯂꯤꯗ ꯂꯧꯔꯤꯕ ꯔꯤꯖꯣꯂꯨꯁꯟꯁꯦ, ꯑꯁꯤꯃꯛꯀꯤ ꯀꯩꯅꯣꯁꯤꯃꯛ ꯔꯤꯌꯦꯛ ꯇꯧꯗ꯭ꯔꯒꯁꯨ, ꯑꯗꯨꯒꯤ ꯕ꯭ꯂꯥꯡꯀꯦꯠ ꯀꯣꯚꯔꯦꯖ ꯑꯃ ꯂꯧꯔꯒ ꯑꯩꯈꯣꯏꯅ ꯔꯤꯖꯣꯂꯨꯁꯟ ꯂꯧꯔꯝꯃꯤ, ꯑꯦꯁꯦꯝꯕ꯭ꯂꯤꯗ ꯄ꯭ꯔꯣꯁꯤꯗꯤꯡ ꯂꯩꯔꯝꯃꯤꯕꯁꯤꯅꯦꯕ꯫ ꯃꯁꯤ ꯍꯣꯏ, ꯃꯌꯥꯝꯒꯤ ꯊꯨꯅ ꯇꯧꯅꯤꯡꯕ, ꯑꯗꯨꯒ ꯄꯤꯄꯜꯁꯀꯤ ꯚꯣꯏꯁ ꯃꯌꯥꯝꯁꯦ ꯈꯨꯗꯛꯇ ꯑꯦꯁꯦꯝꯕ꯭ꯂꯤꯗ ꯈꯟꯅꯅꯤꯡꯕꯗꯣ, ꯃꯗꯨꯒꯤ ꯁꯦꯟꯇꯤꯃꯦꯟꯠꯇꯨꯗꯤ ꯑꯩꯈꯣꯏꯁꯨ ꯑꯦꯄ꯭ꯔꯤꯁꯤꯌꯦꯠ ꯇꯧꯏ꯫ ꯋꯦꯔꯦꯁ ꯃꯁꯤꯒꯤ ꯄꯣꯠꯁꯦ ꯑꯩ ꯉꯁꯥꯏꯁꯨ ꯍꯥꯏꯈꯤꯕꯗꯨꯅꯤ, ꯃꯁꯤ ꯐꯔꯗꯔ ꯄꯨꯡ ꯑꯃ ꯑꯅꯤꯗ ꯅꯩꯅꯕꯕꯨꯗꯤ ꯑꯩꯈꯣꯏ ꯗꯦꯕ꯭ꯔꯇꯅ ꯍꯥꯏ, ꯅꯩꯅꯕ ꯌꯥꯏꯅ꯫ ꯏꯟꯗꯤꯌꯟ ꯀꯟꯁꯇꯤꯇ꯭ꯌꯨꯁꯟꯁꯦ is a very big complex. Article ꯀꯩꯅꯣꯁꯦ, 371A꯫ 371A ꯁꯤ ꯀꯔꯤꯒꯤꯗꯃꯛꯇ ꯁꯦꯝꯕꯅꯣ ꯍꯥꯏꯁꯦ ꯀꯨꯞꯅ ꯌꯦꯡꯉꯒꯗꯤ only for Tuensang district to Nagaland form ꯇꯧꯕꯒꯤ ꯃꯣꯏ ꯀꯜꯆꯔ ꯑꯗꯨ ꯑꯗꯥ ꯍꯥꯏꯅ ꯈꯔ ꯇꯧꯕꯒꯤ ꯋꯥꯗꯅꯤ꯫ ꯂꯦꯟ ꯔꯥꯏꯠꯇꯨꯗꯅꯦ ꯑꯩꯈꯣꯏꯅ ꯗꯥꯎꯠ ꯂꯩꯔꯤꯁꯤꯅ꯫ ꯃꯗꯨ ꯇꯁꯦꯡꯅ ꯃꯅꯤꯄꯨꯔꯗ ꯍꯦꯛꯇ 371Aꯁꯤ ꯑꯦꯄ꯭ꯂꯥꯏ ꯇꯧꯅꯤ ꯍꯥꯏꯕ ꯅꯠꯇꯦ꯫ ꯑꯩꯈꯣꯏ 371Cꯁꯤ ꯃꯇꯨꯡ ꯏꯟꯅ ꯑꯩꯈꯣꯏ ꯍꯤꯜ ꯑꯦꯔꯤꯌꯥ ꯀꯃꯤꯇꯤ ꯂꯥꯛꯏꯕꯅꯤ, ADC ꯂꯥꯛꯏꯕꯅꯤ꯫ ꯑꯗꯨꯅ ꯃꯁꯤꯗ ꯂꯩꯔꯤꯕ ADCꯁꯤꯗ ꯁꯝ ꯄꯥꯋꯔ ꯈꯔ ꯍꯥꯞꯀꯠꯂꯒꯗꯤ ꯍꯥꯏꯕꯒꯤ ꯋꯥꯅꯤ꯫ ꯀꯔꯤꯅꯣ ꯍꯥꯞꯀꯠꯀꯗꯣꯏꯁꯦ? ꯑꯩꯈꯣꯏꯒꯤ 371Aꯗ ꯄꯤꯔꯤꯕ, ꯁꯦ, ꯐꯣꯔ ꯑꯦꯛꯖꯥꯝꯄꯜ, ꯅꯥꯒꯥꯒꯤ ꯃꯥꯒꯤ ꯂꯦꯟ ꯑꯦꯟ ꯔꯤꯁꯣꯔꯁ ꯔꯥꯏꯠ ꯍꯥꯏꯔꯁꯤꯅꯦ, ꯃꯗꯨ ꯃꯅꯤꯄꯨꯔꯗ ꯂꯩꯔꯤꯕ ꯅꯥꯒꯥꯁꯤꯡꯗ ꯑꯗꯨ ꯄꯤꯕ ꯌꯥꯕ꯭ꯔꯥ? ꯍꯥꯟꯅꯁꯨ ꯇ꯭ꯔꯦꯗꯤꯁꯅꯦꯜꯂꯤ ꯑꯗꯨꯝ ꯇꯧꯔꯤꯗꯅ, ꯁꯤꯒꯨꯝꯕ ꯃꯌꯥꯝꯁꯤꯒꯤ ꯈꯟꯅꯒꯗꯕ ꯄꯣꯠ ꯑꯃꯅꯦꯕ꯫ ꯑꯗꯨꯃꯥꯏꯅ ꯇꯧꯗꯅ ꯑꯗꯨꯗꯒꯤ ꯃꯤꯅꯤꯁꯇꯔ ꯑꯣꯐ ꯅꯥꯒꯥ ꯑꯐꯦꯌꯔꯁ ꯀꯥꯏꯅ ꯑꯩꯈꯣꯏꯒꯤ ꯁꯣꯝꯒꯤ ꯃꯤꯅꯤꯁꯇꯔ ꯑꯣꯐ ꯇ꯭ꯋꯦꯟꯁꯥꯡ ꯑꯐꯦꯌꯔꯁ ꯂꯩꯕ ꯁꯨꯃꯥꯏꯅꯒ ꯂꯩꯔꯛꯇꯣꯏ ꯖꯥꯠꯂꯥ, ꯑꯣꯖꯥ? ꯑꯗꯨꯃꯛꯇꯤ ꯊꯥꯖꯗꯦꯍꯦ꯫ ꯑꯗꯨꯒ ꯁꯤꯛꯁ ꯁꯦꯗꯨꯜꯁꯤꯁꯨ ꯑꯩꯈꯣꯏ ꯄꯦꯄꯔꯗꯁꯨ ꯃꯨꯟꯅ ꯈꯪꯉꯝꯒꯅꯤ꯫ ꯑꯦꯅꯤꯋꯦꯔ, ꯑꯦꯅꯤ ꯄꯥꯔꯠ ꯑꯣꯐ the ꯏꯟꯗꯤꯌꯥꯗ ꯃꯁꯤ ꯁꯤꯛꯁ ꯁꯦꯗꯨꯜꯁꯦ ꯑꯦꯄ꯭ꯂꯥꯏ ꯇꯧꯕꯗ ꯁꯛꯁꯦꯁ ꯑꯣꯏꯗ꯭ꯔꯕ, ꯑꯗꯨꯒꯨꯝꯕ ꯁꯦꯗꯨꯜ ꯑꯃꯅꯦꯕ꯫ ꯑꯗꯨ ꯑꯁꯤꯗ ꯀꯃꯤꯠ ꯇꯧꯈꯤꯕ ꯃꯤꯁꯇꯦꯛꯇꯣ, I think India government will not repeat it. ꯑꯗꯨꯒ ꯍꯣꯏ, 30 ꯌꯔꯁ ꯍꯥꯏꯒꯦꯔꯥ, ADC ꯁꯦꯝꯃꯛꯄꯗꯒꯤ ꯉꯁꯤ ꯐꯥꯎꯗ ꯗꯤꯐꯪ ꯇꯧꯗꯨꯅ ꯂꯥꯛꯄꯁꯦ, ꯀꯔꯝꯕ ꯑꯦꯖꯦꯟꯁꯤꯅ ꯗꯤꯐꯪ ꯇꯧꯕꯅꯣ? ꯃꯗꯨꯒ ꯑꯃꯨꯛ ꯍꯥꯏꯔꯛꯀꯗꯣꯏꯁꯦ, ꯄꯥꯟꯈ꯭ꯔꯤꯕ ꯃꯅꯤꯄꯨꯔ ꯒꯚꯔꯟꯃꯦꯟꯠꯁꯤꯡꯁꯤꯅ ꯆꯤꯡꯗ ꯗꯦꯕꯂꯞꯃꯦꯟꯠꯁꯤ ꯐꯦꯜ ꯑꯣꯏꯍꯜꯂꯦ ꯍꯥꯏꯕꯗꯣ, ꯃꯗꯨꯗ ꯇꯥꯟꯅꯅꯕ ꯇꯧꯈꯤꯕ ꯄꯣꯠꯅꯦꯕ꯫ ꯑꯗꯨꯅ ꯃꯁꯤ ꯑꯩꯈꯣꯏ ꯄꯨꯟꯅ ꯈꯪꯃꯤꯟꯅꯕ ꯑꯃ ꯆꯪꯉꯒ, ꯑꯩꯈꯣꯏ ꯗꯦꯕꯂꯞꯃꯦꯟꯠꯁꯦ ꯊ꯭ꯔꯁ ꯑꯦꯔꯤꯌꯥꯁꯦ ꯆꯤꯡꯗ ꯄꯤꯅꯅꯕꯒꯤ ꯑꯗꯨꯒꯨꯝꯕꯒꯤ ꯑꯣꯀꯦ, ꯑꯣꯖꯥ, ꯃꯇꯝꯗꯤ ꯄꯨꯡꯂꯣꯏ ꯂꯣꯏꯔꯦ, ꯑꯗꯨꯕꯨ ꯍꯧꯖꯤꯛ ꯂꯣꯏꯁꯤꯜꯂꯛꯄꯁꯤꯗ ꯀꯣꯡꯒ꯭ꯔꯦꯁ, ꯃꯅꯤꯄꯨꯔꯒꯤ ꯃꯤꯌꯥꯝ, ꯇꯣꯉꯥꯟ ꯇꯣꯉꯥꯟꯕ ꯁꯤꯚꯤꯜ ꯁꯣꯁꯥꯏꯇꯤ ꯂꯣꯏꯅꯃꯛꯅꯗꯤ ꯑꯩꯈꯣꯏꯒꯤ ꯑꯦꯁꯦꯝꯕ꯭ꯂꯤꯒꯤ ꯃꯤꯐꯝ ꯑꯃ ꯇꯧꯔꯒ ꯍꯥꯏꯔꯤꯕ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯒꯤ ꯔꯤꯄꯣꯔꯠꯁꯤ ꯁꯣꯏꯗꯅ ꯈꯟꯅꯍꯟꯅꯤꯡꯉꯤ꯫ ꯁꯦꯟꯇꯔꯒꯤ BJPꯅ ꯇꯣꯉꯥꯟꯅ ꯋꯥꯈꯜ ꯂꯩꯕ ꯇꯥꯔꯒꯁꯨ, ꯁ꯭ꯇꯦꯠꯀꯤ BJPꯒꯤꯁꯨ ꯇꯣꯉꯥꯟꯕ ꯋꯥꯈꯜ ꯂꯩ ꯍꯥꯏꯗꯨꯅ ꯍꯥꯏꯔꯤꯕ ꯃꯤꯐꯝꯁꯤ ꯄꯥꯡꯊꯣꯛꯀꯅꯤ ꯍꯥꯏꯅ ꯈꯟꯕꯤꯕ꯭ꯔꯥ? ꯁꯣꯏꯗꯅ ꯄꯥꯡꯊꯣꯛꯀꯅꯤ꯫ ꯑꯣꯀꯦ, ꯁꯣꯏꯗꯅ ꯄꯥꯡꯊꯣꯛꯈꯤꯒꯅꯤ꯫ ꯄꯣꯁꯄꯣꯟ ꯇꯧꯕꯒꯤ ꯋꯥꯗꯅꯤ꯫ ꯑꯣꯀꯦ, ꯄꯣꯁꯄꯣꯟ꯫ ꯊꯕꯛꯅ ꯑꯣꯛꯄꯤꯌꯨ꯫ Action speaks louder than words. ꯊꯕꯛꯅ ꯑꯣꯛꯄꯤꯌꯨ꯫ ꯉꯁꯤꯒꯤ ꯃꯅꯨꯡ ꯍꯨꯠꯅꯗ ꯅꯠꯇꯕ, ꯑꯦꯁꯦꯝꯕ꯭ꯂꯤ ꯐ꯭ꯂꯣꯔꯗ꯫ ꯃꯅꯨꯡ ꯍꯨꯠꯅꯗ ꯅꯠꯇꯕ, ꯇꯁꯦꯡꯅ ꯐ꯭ꯂꯣꯔꯗ, ꯑꯦꯁꯦꯝꯕ꯭ꯂꯤꯒꯤ ꯐ꯭ꯂꯣꯔꯗ ꯊꯕꯛꯅ ꯎꯠꯄꯤꯌꯨ ꯍꯥꯏꯕꯅꯤ꯫ ꯑꯗꯔꯋꯥꯏꯁ, ꯔꯤꯑꯦꯐꯔꯝ ꯇꯧꯈꯤꯕꯗꯤ ꯂꯩꯔꯦ꯫ ꯔꯤꯑꯦꯐꯔꯝ ꯇꯧ ꯇꯥꯔꯒꯁꯨ ꯍꯥꯏꯔꯤꯕ ꯔꯤꯄꯣꯔꯠꯁꯤꯒꯤ ꯃꯇꯥꯡꯗꯁꯨ ꯁꯣꯏꯗꯅ ꯈꯟꯅꯕꯤꯌꯨ, ꯇꯣꯉꯥꯟ ꯇꯣꯉꯥꯟꯕ ꯄꯣꯏꯟꯠꯁ ꯑꯣꯐ ꯚ꯭ꯌꯨꯁꯤꯡ ꯂꯧꯕꯤꯌꯨ ꯍꯥꯏꯕꯅꯤ꯫ ꯑꯣꯟ then, ꯉꯁꯤ ꯑꯣꯏꯅꯗꯤ ꯃꯅꯨꯡ ꯍꯨꯠꯅꯒꯤ ꯊꯧꯔꯝꯁꯦ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯗꯦꯕꯕ꯭ꯔꯇ, ꯑꯣꯖꯥ ꯁꯨꯅꯤꯜ ꯑꯃꯗꯤ ꯑꯣꯖꯥ ꯔꯟꯖꯟꯅ ꯂꯦꯡꯕꯤꯔꯛꯇꯨꯅ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝꯕꯨ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏꯒꯤ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impacttvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫